ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯍꯤꯡ ꯇꯥꯡꯂꯧ ꯊꯦꯡꯂꯕ ꯃꯇꯝꯅꯤ꯫ ꯁꯨꯛꯂꯕ ꯀꯥꯅꯨꯡ ꯑꯗꯨꯗ ꯃꯩꯉꯥꯟ ꯄꯤꯛꯅ ꯊꯥꯜꯂꯤ꯫ ꯃꯈꯨꯠꯇꯁꯨ ꯂꯥꯏꯌꯦꯛꯄꯒꯤ ꯃꯆꯨꯁꯤꯡꯅ ꯀꯣꯏꯇꯩ ꯇꯩꯔꯤ꯫ ꯃꯃꯥꯡꯗ ꯊꯝꯂꯤꯕ ꯆꯦꯕꯥꯡ ꯑꯄꯥꯛꯄꯗꯨꯗ ꯀꯔꯤ ꯀꯔꯤꯅꯣ ꯃꯥꯅ ꯊꯣꯛꯄ ꯑꯃ ꯌꯦꯛꯂꯤ꯫ ꯌꯦꯛꯂꯤꯕ ꯂꯥꯏ ꯑꯗꯨꯅꯁꯨ ꯇꯥꯛꯂꯤ, ꯂꯥꯏꯌꯦꯛꯄꯤ ꯑꯁꯤ ꯑꯋꯥꯕ ꯀꯌꯥ ꯂꯣꯠꯁꯤꯟꯗꯨꯅ ꯄꯦꯟꯗꯕꯅ ꯌꯣꯝꯂꯒ ꯍꯤꯡꯂꯤ ꯍꯥꯏꯕ꯫ ꯁꯔꯪ ꯃꯅꯨꯡꯗ ꯐꯥꯖꯤꯟꯕꯤ ꯃꯔꯥꯜ ꯂꯩꯇꯕꯤ ꯅꯨꯄꯤ ꯃꯆꯥ ꯑꯃꯅ ꯑꯃꯨꯕ ꯃꯌꯥꯝꯒꯤ ꯃꯔꯛꯇ ꯃꯈꯨ ꯈꯨꯗ ꯀꯨꯟꯗꯨꯅ ꯎꯄꯥꯏ ꯂꯩꯇ ꯂꯩꯔꯕꯒꯨꯝꯁꯨ ꯇꯧꯔꯤ꯫ ꯀꯥꯒꯤ ꯊꯣꯡꯅꯥꯎ ꯑꯗꯨꯗꯒꯤ ꯊꯥꯕꯜꯒꯤ ꯃꯉꯥꯜꯅ ꯂꯪꯇ꯭ꯔꯤꯛ ꯂꯪꯅ ꯐꯥꯎꯖꯤꯜꯂꯛꯂꯤ꯫ ꯂꯣꯜꯂꯤꯕ ꯀꯥꯒꯤ ꯊꯣꯡ ꯑꯗꯨ ꯁꯥꯐꯨ ꯀꯟꯅ ꯍꯥꯡꯗꯣꯔꯛꯏ꯫ ꯃꯤꯌꯥꯏ ꯆꯜꯂꯕꯤ ꯅꯨꯄꯤ ꯑꯗꯨ ꯃꯁꯥꯗ ꯆꯩꯐꯝ ꯈꯔꯁꯨ ꯇꯥꯔꯤ꯫ ꯑꯇꯩ ꯀꯅꯥꯁꯨ ꯅꯠꯇꯦ, ꯊꯥꯗꯣꯏꯕꯨ ꯄꯤꯛꯂꯤꯉꯩꯗꯒꯤ ꯌꯣꯛꯂꯛꯄꯤ ꯊꯥꯒꯣꯏꯅꯤ꯫ ꯊꯥꯒꯣꯏꯅ, "ꯅꯪꯒꯤ ꯂꯥꯏ ꯌꯦꯛꯄꯗꯣ ꯊꯨꯅ ꯂꯣꯏꯁꯤꯜꯂꯨ ꯍꯥꯏꯕ ꯅꯠꯇ꯭ꯔꯥ? ꯀꯌꯥꯝ ꯀꯨꯏꯔꯦ ꯅꯪꯅ ꯂꯣꯏꯔꯛꯇ꯭ꯔꯤꯕꯁꯦ? ꯁꯣꯝꯗ ꯑꯩꯅ ꯀꯣꯅꯨꯡꯒꯤ ꯑꯉꯝ ꯑꯊꯧ ꯃꯌꯥꯝꯒꯤ ꯃꯤꯆꯩ ꯇꯥꯔꯤꯕꯁꯤ ꯅꯪꯗꯤ ꯀꯩꯁꯨ ꯈꯪꯂꯝꯂꯣꯏꯅꯦ ꯍꯥ?" ꯊꯥꯗꯣꯏ ꯂꯥꯏ ꯌꯦꯛꯂꯤꯕꯗꯨ ꯆꯞ ꯂꯦꯞꯇꯨꯅ ꯊꯥꯒꯣꯏꯗ ꯌꯦꯡꯂꯛꯏ꯫ ꯄꯥꯈꯠꯅ ꯐꯝꯂꯝꯕꯗꯒꯤ ꯍꯧꯒꯠꯂꯛꯇꯨꯅ ꯆꯦꯟꯁꯤꯜꯂꯛꯂꯒ, "ꯏꯃꯥ, ꯑꯩ ꯊꯨꯅ ꯂꯣꯏꯁꯤꯟꯅꯕ ꯍꯣꯠꯅꯔꯒꯦ꯫ ꯉꯁꯤ ꯑꯍꯤꯡꯁꯤꯃꯒꯤ ꯃꯅꯨꯡꯗ ꯁꯣꯏꯗꯅ ꯂꯣꯏꯁꯤꯜꯂꯒꯦ꯫" "ꯅꯪꯒꯤꯗꯤ ꯑꯗꯨ ꯉꯥꯛꯇꯅꯦ꯫ ꯑꯩꯒꯤ ꯍꯛꯆꯥꯡꯗ ꯆꯩꯐꯝ ꯑꯃ ꯇꯥꯗ꯭ꯔꯤ ꯐꯥꯎꯕ ꯅꯪ ꯀꯔꯤꯁꯨ ꯊꯧꯁꯥꯗꯦ ꯅꯠꯇ꯭ꯔꯥ? ꯑꯣꯠꯈꯨꯑꯣ, ꯄꯦꯟꯅ ꯑꯩꯁꯤ ꯑꯣꯠꯈꯣ꯫ ꯅꯪꯕꯨ ꯄꯤꯛꯂꯤꯉꯩꯗꯒꯤ ꯆꯥꯎꯅꯕ ꯌꯣꯛꯂꯛꯂꯤꯕꯁꯦ ꯑꯁꯨꯝꯅ ꯇꯧꯅꯅꯕ꯭ꯔꯣ? ꯑꯩꯅ ꯉꯥꯡꯕ ꯋꯥ ꯇꯥꯔꯣꯏ ꯈꯪꯂꯝꯂꯕꯗꯤ ꯅꯍꯥꯟꯅ ꯃꯐꯝ ꯈꯪꯗꯅ ꯃꯥꯡꯍꯜꯂꯝꯂꯒꯗꯕꯅꯤ꯫ ꯃꯥꯡꯍꯜꯂꯝꯕꯅꯁꯨ ꯐꯕꯅꯤ꯫" "ꯏꯃꯥ!" "ꯀꯅꯥꯒꯤ ꯏꯃꯥ? ꯀꯧꯔꯛꯀꯅꯣ꯫ ꯍꯌꯦꯡꯒꯤ ꯃꯅꯨꯡꯗ ꯅꯪꯒꯤ ꯂꯥꯏ ꯌꯦꯛꯄꯗꯣ ꯂꯣꯏꯁꯤꯜꯂꯒ ꯁꯅꯥ ꯏꯕꯦꯝꯃꯒꯤ ꯃꯐꯝꯗ ꯁꯤꯟꯅꯒꯗꯕꯅꯤ꯫" ꯑꯁꯤ ꯍꯥꯏꯔꯒ ꯊꯥꯒꯣꯏ ꯀꯥꯗꯨꯗꯒꯤ ꯊꯣꯛꯈ꯭ꯔꯦ꯫ ꯊꯣꯡꯒꯗꯣ ꯂꯣꯟꯁꯤꯜꯂꯝꯗ ꯑꯗꯨꯃꯛ ꯂꯥꯎꯅ ꯍꯥꯡꯗꯣꯛꯇꯨꯅ ꯊꯝꯂꯝꯃꯤ꯫ ꯊꯥꯒꯣꯏ ꯃꯥꯁꯨ ꯑꯗꯨꯛ ꯍꯥꯛꯅ ꯄꯨꯛꯆꯦꯜ ꯄꯤꯛꯄꯤꯗꯤ ꯅꯠꯇꯦ꯫ ꯀꯣꯅꯨꯡ ꯑꯁꯤꯗ ꯃꯤꯅꯥꯏ ꯅꯨꯄꯤ ꯑꯃ ꯑꯣꯏꯅ ꯂꯩꯕꯅ ꯑꯉꯝ ꯑꯊꯧꯒꯤ ꯃꯌꯥꯝꯒꯤ ꯃꯤꯆꯩꯅ ꯈꯥꯡꯕ ꯉꯝꯂꯛꯇꯕꯒꯤ ꯃꯥꯁꯨ ꯑꯁꯤꯒꯤ ꯐꯤꯕꯝꯁꯤ ꯑꯣꯏꯔꯤꯕꯅꯤ꯫ ꯊꯥꯗꯣꯏ ꯃꯥꯅ ꯌꯦꯛꯂꯝꯕ ꯂꯥꯏꯗꯨ ꯐꯤ ꯑꯃꯅ ꯀꯨꯞꯁꯤꯟꯗꯨꯅ ꯊꯝꯈ꯭ꯔꯦ꯫ ꯑꯗꯨꯒ ꯑꯇꯣꯞꯄ ꯆꯦꯕꯥꯡ ꯑꯃ ꯂꯧꯗꯨꯅ ꯑꯅꯧꯕ ꯑꯃ ꯌꯦꯛꯄ ꯍꯧꯈꯤꯔꯝꯃꯤ꯫ ꯑꯍꯤꯡ ꯑꯁꯤꯃ ꯍꯧꯈ꯭ꯔꯦ꯫ ꯅꯣꯡ ꯉꯥꯜꯂꯛꯂꯕꯗ ꯀꯣꯅꯨꯡ ꯄꯨꯝꯕ ꯏꯔꯥꯡ ꯂꯥꯡꯏ꯫ ꯅꯤꯡꯊꯧ ꯑꯃꯗꯤ ꯃꯍꯥꯔꯥꯅꯤꯒꯤ ꯑꯃꯠꯇ ꯅꯥꯏꯇꯣꯝ ꯁꯥꯠꯆꯕꯤ ꯇꯝꯅꯥꯒꯤ ꯂꯥꯏ ꯌꯦꯛꯄꯒꯤ ꯐꯣꯡꯕ ꯅꯨꯃꯤꯠꯅꯤ ꯍꯥꯏꯅ ꯂꯩꯔꯤꯕ ꯃꯤꯌꯥꯝ ꯑꯗꯨ ꯀꯣꯏꯆꯦꯟ ꯆꯦꯟꯗꯨꯅ ꯃꯤꯌꯥꯝꯒꯤ ꯄꯨꯟꯐꯝ ꯁꯦꯝꯂꯤ꯫ ꯁꯣꯝꯗ ꯊꯥꯗꯣꯏ ꯀꯥ ꯃꯅꯨꯡ ꯑꯗꯨꯗ ꯂꯥꯏ ꯌꯦꯛꯄ ꯂꯣꯏꯁꯤꯜꯂꯛꯂꯦ꯫ ꯇꯝꯅꯥ ꯑꯃꯗꯤ ꯃꯅꯥꯏ ꯅꯨꯄꯤ ꯑꯅꯤꯒ ꯊꯥꯗꯣꯏꯒꯤ ꯀꯥ ꯃꯅꯨꯡꯗ ꯆꯪꯂꯛꯏ꯫ ꯊꯥꯗꯣꯏ ꯐꯝꯂꯝꯕꯗꯒꯤ ꯇꯞꯅ ꯍꯧꯒꯠꯂꯛꯇꯨꯅ ꯃꯀꯣꯛꯇꯨꯅ ꯍꯥꯏꯐꯦꯠ ꯅꯣꯜꯂꯒ ꯈꯨꯔꯨꯝꯃꯤ꯫ ꯇꯝꯅꯥꯗꯤ ꯌꯦꯛꯂꯤꯕ ꯂꯥꯏ ꯑꯗꯨꯗ ꯅꯣꯛꯐꯦꯠ ꯇꯧꯅ ꯌꯦꯡꯗꯨꯅ ꯂꯩ꯫ ꯄꯥꯛꯂꯕ ꯏꯄꯥꯛ ꯑꯃꯗ ꯍꯤꯅꯥꯎ ꯇꯣꯡꯗꯨꯅ ꯅꯨꯄꯤ ꯑꯃ ꯂꯦꯞꯂꯤꯕ꯫ ꯇꯨꯡꯗꯁꯨ ꯀꯨꯔꯥꯛ ꯑꯉꯧꯕ ꯀꯌꯥꯅ ꯏꯟꯅꯔꯤ꯫ ꯄꯥꯠꯌꯥꯏ ꯑꯁꯤꯗ ꯊꯝꯕꯥꯜ ꯀꯌꯥꯅ ꯃꯁꯤꯡ ꯊꯤꯉꯝꯗꯅ ꯍꯧꯔꯤꯕ꯫ ꯀꯌꯥꯗ ꯐꯖꯔꯕ ꯑꯩꯒꯤ ꯂꯥꯏꯌꯦꯛꯁꯦ꯫ ꯊꯥꯗꯣꯏ ꯇꯨꯃꯤꯟꯅ ꯃꯀꯣꯛ ꯅꯣꯟꯗꯨꯅ ꯑꯗꯨꯃꯛ ꯇꯥꯔꯤ꯫ ꯇꯝꯅꯥ ꯇꯞꯅ ꯑꯣꯟꯊꯣꯔꯛꯇꯨꯅ ꯊꯥꯗꯣꯏꯗ ꯌꯦꯡꯂꯛꯏ꯫ ꯅꯣꯜꯂꯤꯕ ꯃꯉꯛꯇꯨ ꯃꯈꯨꯠꯇꯨꯅ ꯈꯗꯥꯡꯗ ꯄꯥꯏꯗꯨꯅ ꯅꯣꯟꯈꯠꯍꯜꯂꯤ꯫ "ꯅꯪꯅ ꯀꯔꯤꯒꯤꯅꯣ ꯑꯩꯒꯤ ꯂꯥꯏ ꯌꯦꯛꯄ ꯐꯣꯡꯕ ꯅꯨꯃꯤꯠ ꯇꯥꯏ ꯈꯪꯅ ꯈꯪꯅ ꯑꯅꯝ ꯀꯟꯗꯨꯅ ꯃꯇꯝ ꯆꯥꯅ ꯑꯩꯒꯤ ꯏꯐꯝꯗ ꯁꯤꯟꯅꯗ꯭ꯔꯤꯕ? ꯈꯨꯝꯃꯨ ꯅꯆꯤꯟꯗꯣ꯫ ꯂꯣꯟꯊꯣꯛꯇꯕꯤꯒꯨꯝꯅ ꯇꯨꯃꯤꯟꯅ ꯂꯩꯁꯤꯟꯕꯅ ꯀꯥꯟꯅꯔꯣꯏ꯫ ꯈꯨꯝꯃꯣ!" "ꯑꯩ ꯑꯅꯝ ꯀꯟꯕ ꯀꯩꯁꯨ ꯇꯧꯖꯗꯦ꯫ ꯌꯦꯛꯂꯤꯕ ꯂꯥꯏꯁꯦ ꯈꯨꯠ ꯈꯔ ꯆꯪꯕꯅ ꯃꯇꯝ ꯆꯪꯉꯤ꯫ ꯁꯤꯒꯤꯗꯃꯛ ꯋꯥꯔꯧꯕꯤꯒꯅꯨ꯫ ꯃꯇꯨꯡ ꯇꯥꯔꯛꯄꯗꯗꯤ ꯅꯪꯅꯕ ꯇꯧꯖꯒꯦ꯫" "ꯀꯩꯒꯨꯝꯕ ꯃꯇꯨꯡꯗꯗꯤ ꯍꯦꯛ ꯃꯇꯝ ꯁꯣꯏꯅꯕꯗ ꯅꯪꯅ ꯅꯔꯣꯜ ꯊꯣꯛꯇꯕꯒꯨꯝ ꯇꯨꯃꯤꯟ ꯂꯩꯁꯤꯟꯕꯤꯗꯣ, ꯑꯁꯦꯡꯕꯃꯛꯀꯤ ꯊꯣꯛꯇꯅꯕ ꯅꯔꯩꯗꯨ ꯀꯛꯊꯠꯀꯗꯕꯅꯤ꯫" "ꯑꯩ ꯁꯣꯏꯗꯅꯕ ꯇꯧꯖꯒꯦ꯫" "ꯍꯥꯟꯅꯗꯒꯤꯁꯨ ꯑꯗꯨꯝ ꯍꯥꯏꯗꯨꯅ ꯂꯥꯛꯄꯅꯤ, ꯉꯁꯤꯁꯨ ꯍꯥꯏꯒꯦ꯫ ꯀꯔꯤꯒꯨꯝꯕ ꯅꯪꯅ ꯂꯥꯏ ꯌꯦꯛꯄꯁꯤꯒꯤ ꯋꯥꯔꯣꯜ ꯄꯨꯝꯕ ꯂꯩꯕꯥꯛ ꯃꯤꯌꯥꯝꯗ ꯍꯦꯛ ꯈꯪꯍꯜꯂꯛꯄ ꯃꯤꯀꯨꯞꯇꯨꯗ ꯅꯪꯒꯤ ꯄꯨꯟꯁꯤ ꯂꯣꯏꯔꯕꯅꯤ꯫ ꯑꯗꯨꯒ ꯊꯥꯒꯣꯏꯒꯤ ꯄꯨꯟꯁꯤꯁꯨ ꯀꯨꯏꯅ ꯁꯥꯡꯅ ꯂꯩꯔꯣꯏ ꯍꯥꯏꯕꯁꯦ ꯅꯪ ꯈꯪꯖꯤꯜꯂꯨ꯫ ꯍꯦ, ꯅꯈꯣꯏ ꯇꯥꯕ꯭ꯔꯥ? ꯑꯌꯦꯛꯄ ꯂꯥꯏꯁꯤ ꯊꯥꯡꯗꯣꯛꯈ꯭ꯔꯣ꯫ ꯑꯩꯒꯤ ꯀꯥꯗ ꯃꯐꯝ ꯆꯥꯅ ꯊꯝꯂꯨ꯫" ꯃꯅꯥꯏ ꯅꯨꯄꯤ ꯑꯃꯅ, "ꯐꯒꯅꯤ ꯔꯥꯖꯀꯨꯃꯥꯔꯤ꯫" ꯃꯅꯥꯏ ꯅꯨꯄꯤ ꯑꯅꯤꯗꯨꯅ ꯑꯌꯦꯛꯄ ꯂꯥꯏꯗꯨ ꯊꯥꯡꯗꯣꯛꯈ꯭ꯔꯦ꯫ ꯇꯝꯅꯥꯁꯨ ꯊꯥꯗꯣꯏꯗ ꯍꯥꯏꯐꯦꯠ ꯌꯦꯡꯂꯝꯂꯒ ꯊꯣꯛꯈꯤꯔꯝꯃꯤ꯫ ꯎꯄꯥꯏ ꯂꯩꯇ꯭ꯔꯕ ꯊꯥꯗꯣꯏ ꯊꯣꯛꯈ꯭ꯔꯤꯕ ꯃꯈꯣꯏꯕꯨ ꯌꯦꯡꯗꯨꯅ ꯂꯩꯖꯍꯧꯏ꯫ ꯀꯣꯅꯨꯡꯒꯤ ꯑꯆꯧꯕ ꯄꯥꯛꯂꯕ ꯂꯝꯄꯥꯛ ꯑꯗꯨꯗ ꯆꯥꯅꯕ ꯀꯌꯥ ꯊꯥꯡꯗꯣꯛꯇꯨꯅ ꯇꯝꯅꯥꯒꯤ ꯂꯥꯏ ꯌꯦꯛꯄꯗꯨꯕꯨ ꯐꯣꯡꯅꯕ ꯁꯦꯝ ꯁꯥꯕ ꯂꯣꯏꯔꯦ꯫ ꯂꯩꯕꯥꯛ ꯀꯌꯥꯗꯒꯤ ꯅꯤꯡꯊꯧ ꯑꯃꯗꯤ ꯃꯍꯥꯔꯥꯅꯤ ꯀꯌꯥ ꯂꯥꯛꯇꯨꯅ ꯁꯔꯨꯛ ꯌꯥꯔꯤ꯫ ꯑꯇꯣꯞꯄ ꯂꯩꯕꯥꯛꯀꯤ ꯔꯥꯖꯀꯨꯃꯥꯔ ꯑꯃꯗꯤ ꯔꯥꯖꯀꯨꯃꯥꯔꯤ ꯃꯌꯥꯝꯁꯨ ꯌꯥꯎꯔꯤ꯫ ꯃꯤꯌꯥꯝ ꯂꯥꯡꯗꯨꯅ ꯍꯔꯥꯎꯕ ꯐꯣꯡꯗꯣꯛꯂꯤ꯫ ꯁꯣꯝꯗ ꯊꯥꯗꯣꯏ ꯄꯣꯂꯥꯡ ꯃꯆꯥ ꯑꯃ ꯄꯥꯏꯗꯨꯅ ꯀꯣꯅꯨꯡꯒꯤ ꯑꯔꯣꯏꯕ ꯂꯝꯕꯤꯗꯨꯝꯗ ꯂꯥꯛꯏ꯫ ꯏꯁꯤꯡ ꯆꯥꯏꯕꯤ ꯃꯆꯥ ꯂꯩꯔꯤꯕꯗꯨꯒꯤ ꯃꯅꯥꯛꯇ ꯐꯖꯔꯕ ꯂꯩ ꯀꯌꯥ ꯑꯃꯁꯨ ꯍꯧꯔꯤ꯫ ꯊꯥꯗꯣꯏ ꯅꯣꯛꯐꯦꯠ ꯇꯧꯖꯗꯨꯅ ꯂꯩ ꯃꯔꯛꯇꯨꯗ ꯍꯤꯞꯊꯗꯨꯅ ꯃꯃꯤꯠ ꯎꯏꯁꯤꯜꯂꯤ꯫ ꯅꯥꯀꯟꯗ ꯀꯅꯥꯒꯨꯝꯕ ꯑꯃ ꯇꯨꯁꯤꯜꯂꯛꯄꯒꯤ ꯃꯈꯣꯜ ꯇꯥꯔꯛꯏ꯫ ꯊꯥꯗꯣꯏ ꯄꯥꯈꯠꯅ ꯐꯨꯛ ꯍꯧꯒꯠꯂꯛꯏ꯫ "ꯀꯅꯥꯅꯣ?" ꯇꯣꯂꯦꯟ ꯎꯞꯁꯤꯟꯗꯨꯅ ꯇꯨꯔꯝꯕꯗꯒꯤ ꯇꯞꯅ ꯍꯧꯒꯠꯂꯛꯂꯒ ꯃꯀꯣꯛ ꯑꯗꯨ ꯍꯥꯏꯐꯦꯠ ꯍꯣꯜꯂꯤ꯫ "ꯑꯩꯅꯦ, ꯑꯩ, ꯄꯥꯈꯠꯀꯅꯨ꯫" "ꯁꯦꯠꯂꯤꯕ ꯐꯤꯖꯣꯜꯁꯤꯒ ꯍꯥꯏꯔꯗꯤ ꯔꯥꯖꯀꯨꯃꯥꯔ ꯃꯥꯜꯂꯤꯗ꯫" ꯊꯥꯗꯣꯏꯅ ꯀꯣꯛꯇꯒꯤ ꯇꯣꯟ ꯐꯥꯎ ꯌꯦꯡꯕꯗꯨꯗ ꯇꯣꯂꯦꯟꯗꯨꯁꯨ ꯊꯥꯗꯣꯏꯒꯤ ꯐꯤꯖꯣꯜꯗ ꯌꯦꯡꯂꯛꯏ꯫ ꯃꯆꯨ ꯊꯣꯛꯇꯕ ꯑꯆꯝꯕ ꯐꯤꯖꯣꯜ ꯑꯃ ꯁꯦꯠꯂꯤ꯫ ꯃꯥꯡꯗ ꯁꯝꯖꯤ ꯑꯅꯤꯈꯛ ꯋꯥꯏ ꯋꯥꯏ ꯇꯥꯔꯤ꯫ ꯇꯨꯡꯒꯤ ꯁꯥꯡꯇꯛ ꯇꯧꯕ ꯃꯁꯝꯗꯨꯅ ꯅꯦꯝꯇꯛꯅ ꯄꯨꯜꯂꯤ꯫ ꯃꯈꯨꯠꯇꯁꯨ ꯂꯥꯏ ꯌꯦꯛꯄꯒꯤ ꯃꯆꯨ ꯀꯌꯥ ꯇꯩꯔꯤ꯫ ꯂꯥꯟꯖꯗꯕꯤ ꯃꯥꯟꯕꯤ ꯃꯁꯛ ꯑꯗꯨꯒꯤ ꯃꯔꯨꯝꯗ ꯀꯔꯤꯒꯨꯝꯕ ꯑꯔꯣꯟꯕ ꯈꯔꯁꯨ ꯂꯣꯠꯄꯒꯨꯝꯅꯁꯨ ꯇꯧꯔꯤ꯫ ꯃꯤꯠꯁꯅꯥ ꯑꯅꯤꯗꯨꯗ ꯄꯦꯟꯗꯕ ꯂꯃꯟ ꯈꯨꯝꯅꯤꯡꯕꯒꯤ ꯃꯩꯅ ꯆꯥꯛꯄꯒꯨꯝꯁꯨ ꯇꯧꯔꯤ꯫ "ꯑꯩ ꯇꯣꯂꯦꯟ, ꯊꯪꯅꯕ ꯂꯩꯕꯥꯛꯇꯒꯤꯅꯤ꯫ ꯏꯄꯥ ꯅꯤꯡꯊꯧꯅ ꯉꯁꯤ ꯔꯥꯖꯀꯨꯃꯥꯔꯤ ꯂꯥꯏ ꯌꯦꯛꯄꯒꯤ ꯐꯣꯡꯕ ꯅꯨꯃꯤꯠꯁꯤꯗ ꯁꯔꯨꯛ ꯌꯥꯔꯨꯁꯤ ꯍꯥꯏꯕꯒꯤ ꯂꯥꯛꯄꯅꯤ꯫ ꯀꯣꯅꯨꯡꯒꯤ ꯐꯖꯕ ꯃꯌꯥꯝꯁꯦ ꯁꯨꯝ ꯌꯦꯡꯉ ꯂꯥꯛꯄꯗ ꯈꯨꯗꯤ ꯊꯤꯖꯤꯜꯂꯒ ꯇꯨꯁꯤꯜꯂꯛꯏꯁꯤꯅꯤ꯫" "ꯔꯥꯖꯀꯨꯃꯥꯔꯅꯤ ꯍꯥꯏꯕ ꯈꯪꯖꯍꯧꯗ꯭ꯔꯦ꯫ ꯅꯅꯥꯏ ꯑꯩꯅ ꯁꯣꯏꯈꯤꯕ ꯌꯥꯎꯔꯕꯁꯨ ꯉꯥꯛꯄꯤꯌꯨ꯫" "ꯑꯩꯉꯣꯟꯗ ꯑꯗꯨꯒꯨꯝꯕ ꯑꯝꯇ ꯂꯩꯇꯦ꯫ ꯄꯥꯈꯠꯇꯅ ꯑꯗꯨꯝ ꯐꯖꯅ ꯋꯥꯔꯤ ꯁꯥꯔꯛꯎ꯫ ꯀꯩꯁꯨ ꯀꯥꯏꯗꯦꯗ꯫ ꯑꯗꯣ ꯅꯪꯒꯤ ꯃꯤꯡ ꯍꯥꯏꯗ꯭ꯔꯤ꯫" "ꯊꯥꯗꯣꯏ꯫ ꯀꯣꯅꯨꯡꯁꯤꯗ ꯊꯕꯛ ꯁꯨꯕꯤ ꯑꯣꯏꯅ ꯂꯩꯖꯕꯅꯤ꯫" "ꯌꯥꯝ ꯐꯩ꯫ ꯑꯗꯣ ꯌꯨꯝꯗꯗꯤ ꯍꯟꯗꯕ꯭ꯔꯣ? ꯀꯣꯅꯨꯡꯗ ꯂꯩꯔꯒ ꯊꯕꯛ ꯑꯗꯨꯝ ꯁꯨꯕ꯭ꯔꯣ?" "ꯑꯩꯒꯤ ꯌꯨꯝ ꯂꯩꯇꯦ꯫ ꯋꯥꯈꯜ ꯍꯦꯛ ꯇꯥꯔꯛꯄꯗꯒꯤ ꯀꯣꯅꯨꯡꯁꯤꯗ ꯑꯗꯨꯝ ꯂꯩꯔꯝꯃꯤ꯫ ꯑꯩꯕꯨ ꯌꯣꯛꯄꯤꯕ ꯏꯃꯥ ꯁꯛꯄꯤ ꯑꯃꯒ ꯑꯩꯒ ꯂꯩꯖꯩ꯫ ꯃꯥꯁꯨ ꯀꯣꯅꯨꯡꯁꯤꯗ ꯊꯕꯛ ꯁꯨꯕꯤ ꯑꯣꯏꯅ ꯂꯩꯖꯕꯅꯤ꯫ ꯑꯩꯒꯤꯗꯤ ꯏꯃꯥ ꯏꯄꯥ ꯃꯁꯛ ꯈꯪꯖꯍꯧꯗꯦ꯫" "ꯑꯗꯨꯗꯤ ꯀꯣꯅꯨꯡ ꯋꯥꯡꯃꯗꯁꯨ ꯊꯣꯛꯇ꯭ꯔꯦ?" ꯊꯥꯗꯣꯏ ꯃꯀꯣꯛ ꯇꯞꯅ ꯅꯣꯝꯃꯤ꯫ ꯀꯔꯤ ꯈꯜꯂꯨꯔꯕꯅꯣ ꯈꯪꯗꯦ, ꯇꯣꯂꯦꯟꯗꯨ ꯊꯥꯗꯣꯏꯒꯤ ꯃꯇꯧ ꯑꯗꯨꯗ ꯅꯨꯡꯁꯤꯕꯁꯨ ꯐꯥꯎꯏ꯫ ꯊꯥꯗꯣꯏꯗ ꯉꯥꯏꯍꯥꯛ ꯃꯨꯟꯅ ꯌꯦꯡꯂꯒ ꯇꯞꯅ ꯍꯥꯏꯔꯛꯏ, "ꯑꯩꯒ ꯄꯨꯟꯅ ꯀꯣꯅꯨꯡ ꯋꯥꯡꯃꯗ ꯊꯣꯛꯎꯁꯤꯔꯥ? ꯁꯤꯗꯩ ꯈꯔ ꯆꯠꯂꯒ ꯆꯤꯡ ꯃꯆꯥ ꯑꯃꯁꯨ ꯂꯩꯍꯧꯏ꯫ ꯑꯗꯨꯗ ꯆꯠꯂꯨꯁꯦ꯫ ꯅꯈꯣꯏ ꯀꯣꯅꯨꯡꯒꯤ ꯃꯤꯁꯤꯡꯁꯨ ꯔꯥꯖꯀꯨꯃꯥꯔꯤꯒꯤ ꯂꯥꯏ ꯌꯦꯛꯄ ꯐꯣꯡꯕꯒꯤ ꯊꯧꯔꯝ ꯇꯧꯕꯗꯣ ꯂꯣꯏꯅ ꯌꯥꯎꯅꯍꯧꯔꯤ꯫" "ꯑꯩ꯫" ꯀꯩꯁꯨ ꯇꯧꯔꯣꯏꯁꯦ, ꯂꯥꯛꯑꯣ꯫" ꯑꯁꯤ ꯍꯥꯏꯔꯒ ꯇꯣꯂꯦꯟꯅ ꯊꯥꯗꯣꯏꯒꯤ ꯃꯈꯨꯠꯇꯨ ꯄꯥꯏꯔꯒ ꯆꯤꯡꯏ꯫ ꯀꯣꯅꯨꯡꯒꯤ ꯊꯣꯡꯖꯥꯎ ꯑꯗꯣꯝꯗ ꯁꯒꯣꯜ ꯇꯣꯡꯗꯨꯅ ꯆꯠꯈ꯭ꯔꯦ꯫ ꯊꯥꯗꯣꯏꯅ ꯔꯥꯖꯀꯨꯃꯥꯔ ꯇꯣꯂꯦꯟꯒ ꯁꯒꯣꯜ ꯇꯣꯡꯗꯨꯅ ꯆꯠꯈꯤꯕꯗꯨ ꯊꯥꯒꯣꯏꯅ ꯍꯥꯏꯐꯦꯠ ꯎꯍꯧꯏ꯫ ꯇꯣꯂꯦꯟꯅ ꯁꯒꯣꯜ ꯁꯨꯝ ꯂꯦꯞꯇꯅ ꯊꯧꯔꯛꯄꯅ ꯆꯤꯡ ꯃꯆꯥꯗꯨ ꯌꯧꯔꯦ꯫ ꯃꯐꯝꯗꯨ ꯌꯧꯕꯒ ꯇꯣꯂꯦꯟꯅ ꯃꯥꯡ ꯊꯥꯗꯨꯅ ꯇꯞꯅ ꯆꯪꯂꯛꯏ꯫ ꯂꯣꯛꯅꯨꯡ ꯃꯆꯥꯗꯨꯗ ꯆꯦꯜꯂꯤꯕ ꯏꯁꯤꯡ, ꯈꯣꯡꯂꯤꯕ ꯎꯆꯦꯛ ꯃꯌꯥꯝ, ꯍꯧꯔꯤꯕ ꯎꯄꯥꯜ ꯋꯥꯄꯥꯜ ꯃꯌꯥꯝꯗꯨ ꯎꯕꯗ ꯊꯥꯗꯣꯏ ꯀꯣꯏꯂꯩ ꯂꯩꯅ ꯌꯦꯡꯖꯩ꯫ ꯀꯨꯏꯅ ꯅꯣꯛꯂꯨꯗ꯭ꯔꯕ ꯃꯤꯅꯣꯛ ꯑꯃꯁꯨ ꯃꯁꯥ ꯈꯪꯖꯗꯅ ꯅꯣꯛꯂꯛꯏ꯫ ꯉꯁꯥꯏ ꯃꯈꯩ ꯇꯣꯂꯦꯟꯗꯤ ꯃꯥꯒꯤ ꯃꯇꯧꯗꯨꯕꯨ ꯌꯦꯡꯗꯨꯅ ꯂꯩꯔꯤ꯫ ꯊꯥꯗꯣꯏꯅ, "ꯑꯩꯈꯣꯏꯒꯤ ꯂꯩꯕꯥꯛꯁꯤꯗ ꯁꯤꯒꯨꯝꯕ ꯐꯖꯕ ꯃꯐꯝ ꯂꯩꯔꯝꯒꯅꯤ ꯍꯥꯏꯕ ꯑꯩ ꯊꯥꯖꯔꯨꯗꯦ꯫ ꯔꯥꯖꯀꯨꯃꯥꯔꯅ ꯑꯩꯕꯨ ꯉꯁꯤ ꯀꯣꯅꯨꯡ ꯋꯥꯡꯃꯗ ꯄꯨꯊꯣꯛꯄꯤꯕꯒꯤꯗꯃꯛ ꯌꯥꯝ ꯅꯨꯡꯉꯥꯏꯖꯩ꯫ ꯑꯩꯒꯤ ꯏꯐꯝꯗꯗꯤ ꯁꯤꯡꯕ ꯉꯝꯂꯔꯣꯏꯗꯕ ꯏꯔꯜ ꯑꯃ ꯇꯣꯟꯁꯤꯟꯖꯕꯒ ꯆꯞ ꯃꯥꯟꯅꯔꯦ꯫" "ꯑꯩꯅ ꯃꯇꯦꯡ ꯅꯤꯔꯛꯄ ꯇꯥꯟꯖꯥꯁꯨ ꯌꯥꯎꯔꯛꯀꯅꯤꯗ꯫ ꯑꯗꯨꯝ ꯀꯥꯟꯗ ꯅꯪꯅ ꯊꯃꯣꯏ ꯁꯦꯡꯅ ꯑꯩꯒꯤ ꯃꯇꯦꯡ ꯄꯥꯡꯕꯤꯌꯨ꯫ ꯌꯥꯏꯀꯣ?" "ꯌꯥꯏ꯫" "ꯑꯗꯨ ꯊꯥꯗꯣꯏ, ꯑꯩ ꯋꯥ ꯑꯃ ꯍꯪꯒꯦ꯫" "ꯀꯩ ꯋꯥꯅꯣ ꯔꯥꯖꯀꯨꯃꯥꯔ? ꯍꯦꯛꯇ ꯍꯪꯕꯤꯌꯨ꯫" "ꯅꯪꯒꯤ ꯈꯨꯠꯇ ꯄꯛꯂꯤꯕ ꯃꯆꯨ ꯃꯌꯥꯝꯁꯤ ꯀꯩꯒꯤꯅꯣ? ꯅꯪꯁꯨ ꯂꯥꯏ ꯌꯦꯛꯄ꯭ꯔꯣ? ꯂꯥꯟꯅ ꯈꯟꯅꯨꯀꯣ, ꯁꯨꯝ ꯈꯪꯅꯤꯡꯗꯅ ꯍꯪꯕꯅꯤ꯫" "ꯌꯦꯛꯇꯦ꯫ ꯔꯥꯖꯀꯨꯃꯥꯔꯤꯅ ꯂꯥꯏ ꯌꯦꯛꯄ ꯂꯣꯏꯕꯒꯤ ꯆꯥꯏꯔꯝꯕꯁꯤꯡꯗꯣ ꯑꯩꯅ ꯂꯣꯏꯁꯤꯟꯕ ꯈꯛꯇꯅꯤ꯫" "ꯁꯦꯡꯉꯕꯣ? ꯑꯩꯉꯣꯟꯗ ꯑꯣꯏꯗꯕ ꯉꯥꯡꯕꯒꯗꯤ ꯅꯠꯇꯦꯀꯣ?" ꯊꯥꯗꯣꯏ ꯇꯣꯂꯦꯟꯗ ꯌꯦꯡꯂꯛꯏ꯫ ꯇꯣꯂꯦꯟꯁꯨ ꯃꯨꯟꯅ ꯌꯦꯡꯗꯨꯅ ꯂꯩꯔꯝꯃꯤ꯫ ꯀꯔꯤꯒꯨꯝꯕ ꯈꯔ ꯈꯪꯕꯒꯨꯝꯅ ꯊꯥꯗꯣꯏꯗ ꯌꯦꯡꯊꯣꯛꯄꯒꯨꯝꯁꯨ ꯇꯧꯔꯤ꯫ ꯂꯧꯁꯤꯡ ꯂꯩꯕꯤ ꯊꯥꯗꯣꯏꯅꯤ꯫ ꯇꯣꯂꯦꯟꯒꯤ ꯁꯛꯐꯝꯗ ꯃꯥꯒꯤ ꯑꯔꯣꯟꯕ ꯈꯔ ꯈꯪꯕꯒꯤ ꯃꯃꯤ ꯇꯥꯔꯤꯕꯗꯨ ꯃꯌꯦꯛ ꯁꯦꯡꯅ ꯎꯕ ꯐꯪꯂꯦ꯫ ꯅꯥꯀꯟꯗ ꯀꯅꯥꯒꯨꯝꯕ ꯑꯃꯅ ꯇꯣꯂꯦꯟꯒꯤ ꯃꯀꯣꯛꯇ ꯅꯨꯡ ꯃꯆꯥ ꯑꯃꯅ ꯊꯣꯝꯂꯛꯏ꯫ "ꯑꯌꯣ, ꯀꯅꯥꯅꯣ? ꯅꯨꯡꯅꯒ ꯊꯣꯝꯃꯛꯄꯤꯒ ꯇꯧꯏꯅꯦ꯫ ꯀꯅꯥꯅꯣ ꯍꯥꯏꯕꯅꯤ? ꯊꯣꯛꯂꯛꯑꯣ!" "ꯑꯥꯏ, ꯀꯅꯥꯝ ꯊꯣꯛꯂꯛꯇꯦꯅꯦ꯫ ꯊꯥꯗꯣꯏ, ꯅꯪꯂꯥ?" "ꯍꯥ? ꯅꯠꯇꯦ꯫ ꯑꯩꯅ ꯁꯤꯗ ꯂꯩꯔꯒ ꯀꯃꯥꯏꯅ ꯅꯨꯡ ꯊꯣꯝꯃꯛꯇꯣꯏꯅꯣ?" ꯎꯖꯥꯎ ꯑꯃꯒꯤ ꯃꯔꯨꯝꯗꯒꯤ ꯐꯝꯅꯥꯏꯕꯒꯤ ꯃꯆꯥꯅꯨꯄꯥ ꯃꯣꯔꯥꯝꯕꯗꯨ ꯅꯣꯛꯂꯒ ꯑꯅꯤꯗꯨꯒꯤ ꯃꯅꯥꯛꯇ ꯆꯦꯟꯁꯤꯜꯂꯛꯏ꯫ "ꯄꯥꯈꯠꯄꯤꯒꯁꯨ ꯇꯧꯔꯤ꯫ ꯀꯣꯅꯨꯡꯁꯤ ꯂꯥꯛꯑꯒ ꯑꯩꯒꯁꯦ ꯅꯤꯡꯁꯤꯡꯕꯤꯗꯈꯩ ꯅꯊꯟ ꯑꯗꯨꯝ ꯆꯠꯄꯅꯦꯕ ꯍꯥ? ꯑꯁ, ꯃꯣꯔꯥꯝꯕ ꯍꯥꯏꯕ ꯁꯦꯛꯄꯤ ꯃꯥꯟꯕ ꯅꯪ ꯑꯣꯏꯔꯦ꯫ ꯅꯣꯏ ꯀꯣꯅꯨꯡꯁꯤ ꯂꯥꯛꯑꯒ ꯑꯩꯅ ꯀꯩꯗꯧꯕꯒꯤ ꯅꯪ ꯅꯤꯡꯁꯤꯡꯗꯣꯏꯅꯣ? ꯅꯪꯕꯨ ꯀꯩ ꯑꯣꯏꯔꯤꯒꯦ ꯍꯥ? ꯁꯛꯇꯥ, ꯅꯪ ꯍꯧꯖꯤꯛ ꯅꯀꯣꯛꯀ ꯅꯁꯥꯒ ꯇꯣꯉꯥꯟ ꯇꯣꯉꯥꯟ ꯇꯥꯍꯜꯂ ꯊꯝꯃꯨꯔꯣ ꯍꯥ? ꯄꯤꯛꯂꯤꯉꯩꯗꯒꯤ ꯈꯨꯠꯂꯥꯏ ꯇꯝꯃꯤꯟꯅꯗꯅ ꯁꯥꯃꯤꯟꯅꯗꯅ ꯇꯧꯔꯛꯏꯕ, ꯑꯗꯨꯒ ꯀꯥꯎꯊꯣꯛꯑꯒ ꯁꯒꯣꯜꯒ ꯇꯣꯡꯉ ꯆꯠꯈꯤꯕꯒ ꯇꯧꯏ꯫ ꯑꯩꯁꯨ ꯇꯥꯟꯗꯗꯤ ꯇꯥꯟꯅꯔꯒꯦ ꯍꯥꯏꯗꯅ ꯂꯣꯟꯅ ꯍꯦꯛꯇ ꯇꯥꯟꯅꯔꯛꯄꯅꯤꯗꯅ꯫ ꯑꯗꯨꯒ ꯅꯪꯗꯤ ꯁꯤꯗ ꯏꯔꯥꯡ ꯀꯥꯞꯊꯠꯅ ꯂꯩꯔꯝꯃꯤ, ꯅꯠꯇ꯭ꯔꯅꯦ?" ꯃꯣꯏꯔꯥꯝꯕꯅ ꯅꯣꯛꯂꯒ ꯌꯦꯡꯊꯣꯔꯛꯄꯗꯗꯤ ꯊꯥꯗꯣꯏ ꯑꯣꯏꯔꯝꯕꯗꯨꯗ ꯉꯛꯅ ꯃꯃꯤꯠꯀꯗꯨ ꯂꯪꯊꯣꯛꯂꯒ, "ꯑꯦ, ꯁꯤꯗꯤ ꯀꯣꯅꯨꯡ ꯃꯤꯌꯥꯝꯅ ꯂꯣꯟ ꯊꯣꯛꯇꯦꯅ ꯂꯛꯅꯕ ꯂꯩꯁꯥꯕꯤꯗꯨꯅꯤꯅꯦ꯫ ꯀꯩꯅꯣ ꯇꯣꯂꯦꯟ, ꯅꯪꯗꯤ ꯁꯤꯒ ꯀꯃꯥꯏ ꯄꯨꯜꯂꯝꯃꯤꯅꯣ? ꯅꯠꯇꯦ, ꯑꯩꯅ ꯍꯥꯏꯗꯤ ꯋꯥ ꯍꯪꯕꯗ ꯈꯨꯝꯃꯨ ꯈꯨꯝꯃꯛꯄ꯭ꯔꯣ? ꯀꯩꯅꯣ ꯍꯥꯏꯁꯤꯕꯣ? ꯉꯁꯥꯏꯗꯤ ꯋꯥꯔꯤ ꯁꯥꯟꯅꯔꯤꯁꯦ ꯑꯗꯨꯝ ꯈꯨꯝꯃꯩꯅ꯫ ꯊꯥꯗꯣꯏ, ꯋꯥ ꯑꯝꯇ ꯉꯥꯡꯖꯟꯒꯣꯁꯦ꯫" ꯃꯣꯏꯔꯥꯝꯕꯗꯨ ꯊꯥꯗꯣꯏꯅ ꯋꯥ ꯉꯥꯡꯂꯛꯄ ꯉꯥꯏꯗꯨꯅ ꯂꯩ꯫ ꯊꯥꯗꯣꯏꯁꯨ ꯇꯨꯃꯤꯟꯅ ꯉꯥꯏꯍꯥꯛ ꯂꯩꯔꯒ ꯇꯞꯅ, "ꯑꯩ ꯋꯥ ꯍꯪꯂꯛꯄꯗ ꯑꯗꯨꯝ ꯈꯨꯝꯃꯤ꯫" "ꯕꯥ, ꯈꯣꯟꯖꯦꯜꯁꯤꯗꯤ ꯉꯥꯎꯔ ꯇꯥꯗꯧꯔꯦ꯫ ꯇꯣꯂꯦꯟ, ꯁꯦ ꯑꯝꯇ ꯎꯑꯣꯕ, ꯑꯩ ꯑꯝꯇ ꯇꯨꯊꯔꯛꯀꯦ ꯋꯥꯅꯤ꯫" ꯃꯣꯏꯔꯥꯝꯕꯗꯨ ꯃꯊꯕꯥꯛꯇ ꯃꯈꯨꯠꯀ ꯄꯥꯏꯔꯒ ꯍꯥꯏꯊꯔꯛꯏ꯫ ꯇꯣꯂꯦꯟꯅ ꯑꯣꯛꯄꯗꯤ ꯂꯥꯏꯔꯗꯅ ꯃꯈꯣꯡꯗꯨꯅ ꯗꯤꯛ ꯂꯥꯎꯅ ꯀꯥꯎꯊꯣꯛꯈꯤ꯫ ꯊꯥꯗꯣꯏꯗꯤ ꯑꯅꯤꯗꯨꯒꯤ ꯃꯇꯧꯗꯨꯗ ꯇꯧꯐꯝ ꯑꯃ ꯈꯪꯖꯗꯦ꯫ "ꯃꯁꯤ ꯃꯤꯅꯥꯏ ꯃꯥꯟꯕ ꯔꯥꯖꯀꯨꯃꯥꯔꯁꯤꯗꯤ꯫ ꯊꯥꯗꯣꯏ ꯍꯥꯏꯕ ꯅꯠꯇ꯭ꯔꯣ? ꯅꯪꯅ ꯑꯩꯁꯦ ꯈꯪꯉꯝꯃꯔꯣꯏꯌꯦ꯫ ꯑꯩꯅꯗꯤ ꯅꯪꯁꯦ ꯐꯖꯅ ꯈꯪꯉꯤ꯫ ꯈꯪꯕꯗꯨꯅꯕꯨ ꯅꯃꯤꯡꯁꯨ ꯍꯧꯖꯤꯛꯇ ꯈꯪꯉꯤꯁꯤꯗꯤ꯫" "ꯑꯩꯁꯨ ꯅꯪ ꯃꯁꯛ ꯈꯪꯉꯤ꯫ ꯀꯣꯅꯨꯡꯒꯤ ꯐꯝꯅꯥꯏꯕ ꯃꯀꯣꯛꯀꯤ ꯃꯆꯥꯅꯨꯄꯥꯗꯨ ꯅꯠꯇ꯭ꯔꯣ?" "ꯁꯥꯕꯁ! ꯑꯗꯨꯅꯤꯗꯅ꯫ ꯑꯩꯁꯦ ꯅꯍꯥꯟꯈꯩꯅꯦ ꯅꯉꯣꯟꯗ ꯋꯥꯔꯤ ꯁꯥꯕ ꯍꯧꯒꯦꯅ ꯑꯗꯨꯝ ꯇꯧꯕꯅꯦꯕ꯫ ꯑꯗꯨꯒꯗꯤꯅꯦ, ꯃꯇꯥꯡ ꯑꯃ ꯏꯆꯥ ꯆꯥꯗꯕꯒꯤ ꯑꯗꯨꯝ ꯇꯣꯞ꯫ ꯑꯣꯏ, ꯇꯣꯂꯦꯟ, ꯑꯩ ꯃꯁꯛ ꯍꯥꯟꯅ ꯈꯪꯉꯝꯃꯤꯁꯤꯗꯤ꯫ ꯅꯩꯗ꯭ꯔꯣ ꯍꯥ? ꯆꯠꯂꯣꯏ, ꯅꯁꯛꯇꯨꯒ꯫ ꯀꯣꯅꯨꯡꯗ ꯑꯗꯨꯝ ꯂꯩꯔꯗꯤ ꯈꯪ ꯇꯥꯕꯅꯤ ꯀꯩꯅꯣ꯫ ꯑꯩꯁꯨ ꯂꯩꯔꯝꯗꯤ ꯈꯪꯅꯤꯅ꯫ ꯈꯪꯅꯤꯀꯣ꯫ ꯊꯥꯗꯣꯏ, ꯈꯪꯅꯤ ꯍꯥꯏꯌꯨ, ꯈꯪꯅꯤ ꯍꯥꯏꯌꯨ, ꯍꯥꯏꯌꯨ꯫" "ꯈꯪꯅꯤ꯫" "ꯌꯥꯔꯦꯕꯣ, ꯌꯥꯝ ꯂꯩꯖꯅꯤꯡꯒꯅꯨ꯫ ꯑꯗꯣ ꯅꯣꯏ ꯑꯅꯤꯁꯦ ꯂꯥꯛꯏꯁꯤꯅ ꯀꯩꯒꯤꯅꯣ? ꯂꯩ ꯍꯦꯛꯄ ꯂꯥꯛꯏꯔꯣ? ꯂꯩꯁꯨ ꯍꯧꯕ꯭ꯔꯥ ꯍꯥꯏꯁꯦ?" "ꯍꯧꯋꯤ ꯀꯩꯅꯣ, ꯇꯨ꯫ ꯑꯁꯤꯗꯒꯤ ꯑꯉꯝꯕꯝ ꯂꯩꯔꯤꯁꯦ, ꯑꯁꯤꯗ ꯀꯥꯈꯠꯂꯒ ꯂꯩ ꯃꯌꯥꯝ ꯍꯧꯕꯅꯤ꯫ ꯀꯅꯥꯒꯤ ꯑꯟꯗꯨꯔ ꯒꯨꯂꯥꯞ, ꯑꯗꯒꯤ ꯅꯨꯡꯗꯨꯔ ꯒꯨꯂꯥꯞ ꯂꯣꯏ ꯍꯧꯕꯅꯤ, ꯃꯈꯜ ꯁꯨꯅ꯫ ꯍꯧꯗ꯭ꯔꯤꯕ ꯍꯥꯏꯕꯨ ꯑꯩꯈꯛ ꯉꯥꯏꯔꯦ, ꯍꯥꯏꯗꯤ ꯈꯣꯏꯃꯨ ꯃꯄꯣꯛꯇ ꯄꯣꯛꯄꯒꯤ꯫" ꯇꯣꯂꯦꯟ, "ꯊꯥꯗꯣꯏ, ꯃꯥ ꯍꯥꯏꯁꯦ ꯇꯥꯁꯤꯜꯂꯨꯅꯨ꯫ ꯂꯥꯛꯑꯣ, ꯑꯁꯣꯝꯗ ꯂꯩ ꯍꯧꯋꯦ ꯍꯥꯏꯁꯦ ꯍꯦꯛꯎꯁꯦ꯫ ꯅꯪꯒꯤ ꯄꯣꯂꯥꯡꯗꯨꯁꯨ ꯑꯗꯨꯝ ꯄꯥꯏꯔꯒ ꯂꯥꯛꯄꯅꯤꯅ ꯑꯗꯨꯗ ꯍꯥꯞꯄ ꯌꯥꯗꯣꯏ ꯅꯠꯇ꯭ꯔꯣ?" "ꯌꯥꯅꯤꯌꯦ꯫" ꯃꯈꯣꯏ ꯑꯍꯨꯝꯗꯨ ꯂꯩ ꯍꯧꯔꯤꯕ ꯃꯐꯝꯗꯨꯗ ꯂꯥꯛꯏ꯫ ꯃꯣꯏꯔꯥꯝꯕꯅ ꯂꯩ ꯑꯃꯒ ꯍꯦꯛꯂꯒ ꯊꯥꯗꯣꯏꯗ ꯄꯤꯔꯛꯏ꯫ ꯊꯥꯗꯣꯏꯅ ꯇꯞꯅ ꯂꯧꯈꯤꯕꯗꯨꯗ ꯃꯈꯨꯠꯀ ꯆꯤꯛꯂꯒ ꯍꯨꯔꯨ ꯍꯨꯔꯨꯒ ꯎꯪꯉꯤ ꯄꯣꯠꯅꯤ꯫ ꯇꯣꯂꯦꯟꯗꯤ ꯅꯥꯀꯟꯗꯒꯤ ꯕꯤꯠ ꯌꯥꯝ ꯂꯩꯇꯅ ꯃꯣꯏꯔꯥꯝꯕꯗ ꯌꯦꯡꯗꯨꯅ ꯂꯩ꯫ ꯇꯣꯂꯦꯟꯅ, ꯇꯧꯔꯤꯁꯦ꯫ ꯁꯛꯁꯤꯒ, ꯃꯥꯅ ꯌꯦꯛꯄ ꯂꯩ ꯂꯧꯈ꯭ꯔꯦ ꯀꯥꯏꯅ ꯍꯔꯥꯎꯖꯕꯤꯒꯁꯨ ꯇꯧꯔꯤ꯫ ꯑꯣꯏꯁꯨ ꯑꯣꯏꯔꯣꯏꯗꯕꯗ ꯋꯥꯈꯜꯒ ꯁꯥꯒꯠꯄꯤꯒ ꯇꯧꯗꯅ꯫ ꯈꯪꯅꯤ, ꯑꯩꯁꯨ ꯂꯩ ꯑꯃ ꯍꯦꯛꯆꯤꯜꯂꯒ ꯄꯤꯁꯟꯒꯦ꯫ ꯍꯦꯛ, ꯍꯦꯛꯇꯠꯀꯦ, ꯁꯤꯁꯨ ꯍꯦꯛꯀꯦ꯫" ꯇꯣꯂꯦꯟꯅ ꯂꯩ ꯈꯔ ꯌꯥꯝꯅ ꯍꯦꯛꯂꯒ ꯊꯥꯗꯣꯏꯗ ꯄꯤꯔꯛꯏ꯫ ꯊꯥꯗꯣꯏꯁꯨ ꯂꯩꯁꯤꯡꯗꯨ ꯂꯧꯔꯒ ꯃꯥꯒꯤ ꯄꯣꯂꯥꯡ ꯃꯆꯥꯗꯨꯗ ꯍꯥꯞꯆꯤꯜꯂꯤ꯫ ꯃꯣꯏꯔꯥꯝꯕ ꯃꯗꯨ ꯎꯕꯗ ꯀꯟꯅꯒ ꯆꯦꯟꯁꯤꯜꯂꯛꯂꯒ ꯇꯣꯂꯦꯟꯗ ꯗꯣꯝ ꯂꯥꯎꯅꯒ ꯊꯣꯝꯗꯠꯂꯤ꯫ ꯇꯣꯂꯦꯟꯁꯨ ꯅꯥꯀꯟꯗꯨꯗ ꯐꯩꯗꯦꯛꯂꯒ ꯇꯥꯈ꯭ꯔꯦ꯫ ꯃꯣꯏꯔꯥꯝꯕꯅ, "ꯃꯥꯅ ꯄꯤꯕ ꯂꯩꯗꯨꯗꯒꯤ ꯑꯩꯅ ꯄꯤꯕ ꯂꯩꯗꯨꯅ ꯍꯦꯟꯅ ꯐꯖꯗ꯭ꯔꯣ? ꯍꯥ? ꯍꯥꯏꯌꯨꯅꯦ꯫" "ꯐꯖꯩ, ꯌꯥꯝ ꯐꯖꯩ꯫ ꯑꯗꯣ ꯔꯥꯖꯀꯨꯃꯥꯔꯁꯦ ꯇꯨꯈꯤꯕꯗꯤ ꯍꯧꯒꯠꯂꯛꯇ꯭ꯔꯤ?" "ꯑꯦ, ꯀꯩꯝ ꯈꯜꯂꯨꯅꯨ꯫ ꯁꯤꯅꯤꯡ ꯁꯤꯔꯁꯅꯨ, ꯏꯕꯥꯅꯤ ꯁꯤꯗ꯭ꯔ ꯂꯣꯏꯔꯦ, ꯅꯠꯇ꯭ꯔꯣ?" ꯊꯥꯗꯣꯏꯗꯣ ꯃꯣꯏꯔꯥꯝꯕꯒꯤ ꯋꯥꯍꯪꯗꯨꯗ ꯈꯨꯝꯐꯝꯒ ꯈꯪꯖꯗꯦ꯫ ꯇꯣꯂꯦꯟꯗꯣ ꯃꯀꯣꯛꯇꯒ ꯅꯥꯄꯤ ꯄꯛꯂꯒ ꯍꯧꯒꯠꯂꯛꯏ꯫ ꯃꯌꯥꯗꯁꯨ ꯂꯩꯅꯥ ꯈꯔ ꯆꯪꯕꯒꯤ ꯐꯨ ꯂꯥꯎꯅ ꯀꯥꯝꯊꯣꯛꯏ꯫ ꯃꯗꯨ ꯎꯕꯗ ꯃꯣꯏꯔꯥꯝꯕꯅ ꯊꯥꯗꯣꯏꯗꯣ ꯆꯤꯡꯂꯒ ꯆꯦꯟꯕꯣꯏ ꯆꯠꯄꯣꯏ ꯇꯧꯈ꯭ꯔꯦ꯫ ꯉꯥꯏꯍꯥꯛ ꯂꯩꯔꯒ ꯃꯈꯣꯏ ꯑꯍꯨꯝꯁꯨ ꯀꯣꯅꯨꯡꯗ ꯂꯥꯛꯏ꯫ ꯇꯤꯜꯂꯝꯂꯤꯕ ꯃꯤꯌꯥꯝꯗꯨꯁꯨ ꯃꯥꯒꯤ ꯃꯥꯒꯤ ꯊꯣꯛꯄ ꯂꯩꯅꯔꯤ, ꯈꯔꯗꯤ ꯎꯏꯈꯤꯕ ꯌꯥꯎꯔꯦ꯫ ꯊꯥꯗꯣꯏꯅ ꯇꯣꯂꯦꯟꯒ ꯃꯣꯏꯔꯥꯝꯕꯒꯗ ꯆꯪꯂꯒꯦ ꯍꯥꯏꯔꯝꯗꯨꯅ ꯆꯪꯈ꯭ꯔꯦ꯫ ꯑꯅꯤꯗꯨꯅ ꯆꯪꯈ꯭ꯔꯤꯕꯗꯨꯗ ꯃꯉꯛꯀ ꯊꯥꯡꯒꯠꯂꯒ ꯌꯦꯡꯏ꯫ ꯃꯣꯏꯔꯥꯝꯕꯅ, "ꯑꯁꯤꯃꯗꯤ ꯑꯩꯒꯤ ꯑꯣꯏꯔꯒꯦꯍꯦ꯫ ꯀꯣꯅꯨꯡꯗꯁꯨ ꯂꯩꯕꯅꯤꯅ ꯀꯩꯁꯨ ꯀꯥꯏꯅꯔꯔꯣꯏ꯫ ꯈꯨꯅꯤꯡꯁꯤꯡ ꯖꯣꯞ ꯂꯥꯎ ꯊꯤꯡꯖꯤꯜꯂꯛꯀꯅꯤ꯫ ꯑꯩꯅ ꯑꯍꯥꯟꯕ ꯎꯕꯒ ꯊꯃꯣꯏꯗ ꯇꯤꯡ ꯂꯥꯎꯈ꯭ꯔꯕꯅꯤ ꯈꯪꯉꯕ? ꯑꯩꯒꯤ ꯑꯣꯏꯒꯦ, ꯑꯩꯒꯤ ꯑꯣꯏꯒꯦꯀꯣ꯫ ꯅꯪꯒꯤ ꯃꯊꯪ ꯐꯖꯕ ꯑꯃ ꯊꯦꯡꯅꯕꯗ ꯅꯪꯒꯤ ꯑꯣꯏꯔꯣꯕ ꯑꯃꯨꯛ꯫ ꯌꯥꯗ꯭ꯔꯁꯨ ꯑꯩꯅ ꯌꯥꯅꯕ ꯍꯥꯏꯅꯕꯤꯒꯦ꯫ ꯐꯔꯦ, ꯐꯔꯦ, ꯅꯪꯅ ꯊꯃꯣꯏ ꯁꯦꯡꯅ ꯍꯥꯏꯔꯕꯅꯤꯅ ꯌꯦꯠꯄꯤꯔꯔꯣꯏꯒꯦ꯫ ꯑꯗꯣ ꯅꯨꯄꯥ ꯑꯇꯣꯞꯄ ꯀꯣꯏꯈꯤꯗꯅꯕ ꯑꯩ ꯁꯦꯟꯅꯕꯤꯒꯦ꯫" "ꯌꯥꯔꯦ, ꯌꯥꯔꯦ, ꯁꯦꯟꯅꯕꯤꯌꯨ ꯍꯥꯏꯗꯦ꯫ ꯏꯄꯥ ꯅꯤꯡꯊꯧꯗ ꯍꯥꯏꯔꯒ ꯅꯣꯏ ꯀꯣꯅꯨꯡꯁꯤꯗ ꯃꯇꯝ ꯈꯔ ꯂꯩꯒꯦ꯫ ꯂꯩꯕꯥꯛꯁꯤꯒꯤ ꯅꯤꯡꯊꯧꯒꯁꯨ ꯌꯥꯝ ꯂꯨꯅ ꯇꯤꯟꯅꯕꯅꯤ ꯏꯄꯥꯒ꯫ ꯑꯗꯨꯅ ꯑꯗꯨꯝ ꯌꯥꯔꯛꯀꯅꯤ꯫ ꯊꯕꯛꯁꯤꯗꯤ ꯌꯥꯝ ꯊꯨꯖꯤꯜꯂꯤꯅꯦ ꯍꯥ꯫ ꯑꯦ, ꯑꯁꯤ ꯊꯥꯗꯣꯏ ꯅꯠꯇ꯭ꯔꯣ? ꯃꯥꯏ ꯀꯥ ꯑꯣꯏꯔ ꯃꯥꯜꯂꯦꯅꯦ꯫ ꯊꯣꯡꯅꯥꯎ ꯃꯄꯥꯗꯒ ꯇꯥꯕ ꯃꯥꯜꯂꯦ ꯃꯥꯏ ꯀꯥꯁꯦ꯫ ꯅꯩꯔꯦ ꯀꯩꯅꯣ꯫ ꯅꯪꯅ ꯎꯅꯤꯡ ꯎꯅꯤꯡꯕ, ꯋꯥꯔꯤ ꯁꯥꯟꯅꯅꯤꯡꯕ ꯂꯩꯔꯁꯨ ꯁꯤꯒꯤ ꯃꯊꯛꯁꯤꯗ ꯀꯥꯈꯠꯂꯛꯂꯒ ꯊꯣꯡꯅꯥꯎꯁꯤꯗ ꯑꯗꯨꯝ ꯆꯣꯡꯁꯤꯟꯕ ꯌꯥꯔꯦ ꯀꯩꯅꯣ꯫" ꯇꯣꯂꯦꯟꯗꯣ ꯃꯆꯤꯟꯒ ꯐꯩꯗꯣꯛꯂꯒ ꯃꯣꯏꯔꯥꯝꯕꯗ ꯌꯦꯡꯂꯒ ꯎꯁꯤꯠꯇꯅ ꯅꯣꯛꯁꯤꯜꯂꯤ꯫ ꯇꯣꯂꯦꯟꯅ, "ꯅꯪꯗꯤ ꯐꯪꯗ꯭ꯔꯕꯅꯤꯅ ꯌꯦꯡꯉ ꯆꯥꯛꯎꯅꯦ ꯍꯥ꯫ ꯀꯥꯟꯗꯦ, ꯏꯄꯥ ꯅꯤꯡꯊꯧꯒ ꯋꯥꯔꯤ ꯁꯥꯟꯅꯔꯨꯒꯦ꯫ ꯍꯟꯗꯣꯛꯑꯁꯦ, ꯃꯉꯥꯡꯁꯤꯗ ꯑꯃꯨꯛ ꯊꯥꯠꯆꯤꯜꯂꯒ ꯂꯩ꯫ ꯍꯩꯃꯥ, ꯀꯩꯅꯣ ꯑꯗꯨꯝ ꯊꯥꯠꯆꯤꯜꯂꯒ ꯂꯩꯔꯤꯁꯤꯕꯣ? ꯍꯟꯗꯣꯛꯎꯅꯦ!" ꯃꯣꯏꯔꯥꯝꯕꯗꯨ ꯂꯥꯛꯇꯅ ꯏꯟꯊꯣꯛꯂꯝꯂꯒ ꯆꯣꯡ ꯆꯣꯡꯗꯅ ꯆꯠꯈ꯭ꯔꯦ꯫ ꯅꯨꯃꯤꯗꯥꯡꯒꯤ ꯃꯇꯝ ꯑꯣꯏꯁꯤꯜꯂꯛꯂꯦ꯫ ꯊꯥꯒꯣꯏꯗꯨ ꯐꯤꯡꯅ ꯊꯥꯗꯣꯏꯒꯤ ꯅꯥꯛꯇ ꯆꯪꯂꯛꯏ꯫ ꯊꯣꯡꯗꯣ ꯍꯦꯛ ꯍꯥꯡꯗꯣꯛꯄꯒ ꯐꯖꯔꯕ ꯂꯩ ꯀꯌꯥ ꯊꯦꯠꯇꯨꯅ ꯂꯩꯔꯝꯕꯗꯨꯗ ꯉꯛꯅ ꯌꯦꯡꯏ꯫ ꯊꯥꯗꯣꯏꯗꯨ ꯅꯣꯛ ꯅꯣꯛꯇꯅ ꯃꯥꯒꯤ ꯀꯥꯗꯨꯗ ꯂꯩꯁꯤꯡꯗꯨ ꯊꯦꯠꯂꯒ ꯂꯩꯔꯤ꯫ ꯑꯣꯟꯊꯣꯔꯛꯄꯗ ꯊꯥꯒꯣꯏ ꯂꯦꯞꯇꯨꯅ ꯂꯩꯔꯝꯕꯗꯨꯗ ꯅꯣꯛꯂꯝꯕꯗꯨ ꯍꯟꯖꯤꯜꯂꯒ ꯆꯞ ꯌꯨꯡꯅ ꯂꯦꯞꯇꯨꯅ ꯂꯩ꯫ "ꯉꯁꯥꯏ ꯅꯪꯅ ꯁꯒꯣꯜ ꯇꯣꯡꯂꯒ ꯆꯠꯈ꯭ꯔꯤꯗꯣ ꯀꯅꯥꯒꯅꯣ? ꯀꯩꯗꯧꯕ ꯆꯠꯂꯤꯕꯅꯣ? ꯀꯣꯅꯨꯡ ꯋꯥꯡꯃ ꯂꯥꯜꯂꯒ ꯆꯠꯂꯣꯅ ꯀꯅꯥꯅ ꯍꯥꯏꯒꯦ ꯅꯪꯉꯣꯟꯗ? ꯈꯨꯝꯃꯣ ꯅꯆꯤꯟꯗꯣ, ꯇꯨꯃꯤꯟ ꯂꯩꯁꯤꯟꯒꯅꯨ, ꯈꯨꯝꯃꯣ!" ꯑꯁꯤ ꯍꯥꯏꯔꯒ ꯊꯥꯗꯣꯏꯒꯤ ꯃꯃꯥꯏꯗ ꯈꯨꯄꯥꯛꯅ ꯑꯣꯟ ꯑꯣꯟꯗꯨꯅ ꯊꯥꯖꯤꯜꯂꯤ꯫ ꯊꯥꯗꯣꯏ ꯇꯨꯃꯤꯟꯅ ꯋꯥ ꯉꯥꯡꯗ ꯂꯩꯁꯤꯜꯂꯤ꯫ ꯊꯥꯒꯣꯏꯗꯣ ꯄ꯭ꯔꯣꯛ ꯄ꯭ꯔꯣꯛ ꯆꯥꯛꯄ ꯍꯦꯜꯂꯛꯏ꯫ "ꯀꯔꯤꯅꯣ ꯇꯨꯃꯤꯟ ꯂꯩꯔꯤꯗꯤ? ꯅꯆꯤꯟꯗꯨ ꯈꯨꯝꯃꯣ! ꯍꯥꯏ, ꯈꯨꯝꯃꯣꯗꯤ ꯈꯨꯝꯃꯣꯗꯅ! ꯅꯪꯉꯣꯟꯗ ꯀꯅꯥꯅ ꯋꯥ ꯉꯥꯡꯗꯅ ꯇꯨꯃꯤꯟ ꯂꯩꯁꯤꯜꯂꯣꯅ ꯍꯥꯏ? ꯍꯥ? ꯀꯅꯥꯅ ꯍꯥꯏ? ꯅꯪꯁꯦ ꯌꯣꯛꯂꯝꯗꯕꯅ ꯐꯕꯅꯦ꯫ ꯅꯃꯥꯗꯨꯅ ꯁꯤꯔꯝꯗꯥꯏꯗ ꯅꯪꯁꯨ ꯄꯨꯟꯅ ꯌꯥꯎꯍꯜꯂꯝꯕꯅ ꯐꯕꯅꯦ꯫" ꯇꯨꯃꯤꯟ ꯂꯩꯔꯝꯕ ꯊꯥꯗꯣꯏꯗꯨ ꯇꯞꯅ ꯊꯥꯒꯣꯏꯗ ꯌꯦꯡꯈꯠꯂꯛꯏ꯫ ꯃꯄꯤꯁꯨ ꯂꯦꯞꯄ ꯂꯩꯇꯅ ꯁꯤꯟꯊꯔꯛꯏ꯫ "ꯑꯩꯁꯦ ꯑꯄꯣꯛꯄ ꯅꯆꯥ ꯅꯠꯇ꯭ꯔꯕꯗꯤ ꯀꯔꯤꯒꯤ ꯅꯉꯣꯟꯗ ꯏꯃꯥ ꯍꯥꯏꯅ ꯀꯧꯍꯜꯂꯝꯂꯤꯕꯅꯣ? ꯑꯩꯅ ꯋꯥꯈꯜ ꯇꯥꯔꯛꯄꯗꯒꯤ ꯅꯪꯕꯨ ꯏꯃꯥ ꯍꯥꯏꯅ ꯀꯧꯖꯔꯛꯄꯅꯤ꯫ ꯑꯩꯕꯨꯁꯨ ꯅꯆꯥꯗꯧꯅ ꯂꯨꯅ ꯇꯧꯕꯤꯈꯤꯕꯅꯤ꯫ ꯑꯗꯨꯕꯨ ꯈꯪꯍꯧꯗꯦ, ꯃꯤꯑꯣꯏꯕꯒꯤ ꯄꯨꯛꯆꯦꯜ ꯍꯣꯡꯈꯤꯕ꯫ ꯑꯩꯉꯣꯟꯗ ꯉꯥꯡꯕ ꯆꯩꯕ ꯈꯨꯗꯤꯡꯒꯤ ꯑꯩꯁꯤ ꯌꯣꯛꯂꯝꯗꯕꯅ ꯐꯕꯅꯤ ꯇꯠꯇꯅ ꯍꯥꯏꯕꯗꯣ ꯑꯩ ꯅꯨꯡꯉꯥꯏꯔꯝꯒꯅꯤ ꯈꯟꯕ꯭ꯔꯥ? ꯀꯣꯅꯨꯡꯁꯤ ꯂꯩꯖꯔꯔꯣꯏꯒꯦ, ꯀꯗꯥꯏꯗꯅꯣ ꯆꯠꯈ꯭ꯔꯒꯦ ꯍꯥꯏꯕꯁꯨ ꯅꯈꯣꯏ ꯃꯌꯥꯝꯅ ꯑꯩꯕꯨ ꯈꯥꯝꯕ ꯅꯠꯇ꯭ꯔꯣ? ꯍꯥꯠꯀꯅꯤ ꯍꯥꯏꯅ ꯐꯥꯎꯕ ꯀꯤꯍꯟꯈꯤꯕꯅꯤ ꯅꯈꯣꯏ ꯃꯌꯥꯝꯅ꯫ ꯄꯨꯝꯅꯃꯛꯁꯤꯗ ꯃꯇꯧ ꯀꯔꯝꯅꯅꯣ ꯑꯩꯅ ꯋꯥ ꯉꯥꯡꯂꯒ ꯂꯩꯒꯗꯕ, ꯅꯣꯛꯀꯗꯕ?" "ꯀꯔꯤ? ꯅꯪꯕꯨ ꯀꯅꯥꯅ ꯅꯨꯡꯁꯤꯗꯅ ꯈꯥꯝꯗꯧꯔꯤꯒꯦ? ꯔꯥꯖꯀꯨꯃꯥꯔꯤꯒꯤ ꯂꯥꯏ ꯌꯦꯛꯄꯒꯤꯗꯃꯛ ꯅꯪꯕꯨ ꯂꯩꯍꯟꯅꯤꯡꯗ ꯂꯩꯍꯟꯅꯤꯡꯗ ꯂꯩꯍꯜꯂꯤꯕꯅꯤ, ꯈꯪꯂꯕ꯭ꯔꯥ? ꯅꯪꯗꯤꯅꯦ, ꯅꯪꯒꯤ ꯂꯥꯏ ꯌꯦꯛꯄꯒꯤ ꯅꯍꯩꯗꯨꯅ ꯅꯊꯋꯥꯏ ꯃꯆꯥꯗꯣ ꯀꯟꯕꯤꯕꯅꯦ, ꯀꯟꯕꯤꯕ꯫ ꯊꯣꯛꯈ꯭ꯔꯣ!" ꯊꯥꯒꯣꯏꯗꯣ ꯃꯃꯤꯠꯀ ꯂꯪꯊꯣꯔꯛꯂꯒ ꯊꯥꯗꯣꯏꯅ ꯉꯥꯡꯂꯛꯂꯤꯕ ꯋꯥꯗꯨꯗ ꯉꯛꯅ ꯂꯩꯔꯤ꯫ "ꯊꯣꯛꯈ꯭ꯔꯣ! ꯑꯩꯒꯤ ꯅꯥꯛꯇ ꯑꯃꯨꯛ ꯍꯟꯅ ꯆꯪꯂꯛꯀꯅꯨ! ꯊꯣꯛꯈ꯭ꯔꯣ! ꯅꯁꯥ ꯀꯟꯖꯅꯕ ꯎꯄꯥꯏ ꯊꯤꯔꯛꯄꯗ ꯑꯩꯕꯨꯁꯨ ꯁꯔꯪ ꯃꯅꯨꯡꯁꯤꯗ ꯂꯩꯍꯟꯈꯤꯕ ꯅꯠꯇ꯭ꯔꯥ? ꯀꯣꯅꯨꯡꯗꯒꯤ ꯁꯅꯥ ꯂꯨꯄꯥ ꯍꯨꯔꯥꯟꯕꯒꯤ ꯐꯥꯕ ꯅꯨꯃꯤꯠꯇꯨꯗ ꯅꯪꯅ ꯑꯩꯒꯤ ꯂꯥꯏ ꯌꯦꯛꯄꯁꯤ ꯎꯠꯂꯝꯗ꯭ꯔꯕꯗꯤ ꯉꯁꯤ ꯑꯩꯅ ꯁꯨꯃꯥꯏꯅ ꯋꯥꯔꯤꯕꯁꯤ ꯋꯥꯔꯝꯂꯣꯏꯗꯕꯅꯤ꯫ ꯅꯪꯗꯤ ꯅꯁꯥ ꯈꯛꯀꯤ ꯈꯟꯕ ꯃꯤꯅꯤ꯫ ꯅꯪꯅꯁꯨ ꯍꯥꯏꯕꯗꯥꯏ, ꯑꯩꯁꯤ ꯌꯣꯛꯂꯝꯗ꯭ꯔꯕꯁꯨ ꯐꯕꯅꯤ ꯍꯥꯏꯗꯅ꯫ ꯑꯩꯅꯁꯨ ꯉꯁꯤꯗꯤ ꯏꯈꯧ ꯀꯣꯡꯅ ꯍꯥꯏꯕꯤꯒꯦ ꯇꯥꯎ꯫ ꯄꯨꯛꯆꯦꯜ ꯄꯤꯛꯄ, ꯅꯁꯥꯒꯤ ꯈꯛ ꯈꯟꯕ ꯃꯤꯅꯨꯡꯁꯤ ꯂꯩꯇꯕ ꯅꯪꯅ ꯏꯃꯥ ꯁꯛꯅ ꯌꯣꯛꯂꯝꯒꯗꯕꯒꯤ ꯁꯔꯨꯛ ꯏꯃꯥꯗꯨꯅ ꯁꯤꯈꯤꯕ ꯃꯤꯀꯨꯞꯇꯨꯗ ꯌꯥꯎꯔꯝꯕꯅ ꯍꯦꯟꯅ ꯐꯩ꯫ ꯑꯣ, ꯐꯩ, ꯐꯩ꯫ ꯅꯪ ꯋꯥ ꯌꯥꯝꯅ ꯉꯥꯡꯅꯤꯡꯂꯕ ꯅꯠꯇ꯭ꯔꯣ? ꯀꯅꯥꯅ ꯉꯝꯒꯦ ꯌꯦꯡꯅꯕ ꯇꯥꯔꯦꯗꯅ꯫ ꯀꯩꯁꯨ ꯂꯩꯇꯕ ꯅꯪꯅ ꯑꯩꯒꯤ ꯃꯔꯝꯗ ꯋꯥꯒꯁꯨ ꯉꯥꯡꯕ ꯁꯥꯏ꯫ ꯊꯥꯒꯣꯏꯗꯨ ꯁꯥꯎꯅ ꯀꯥꯗꯨꯗꯒꯤ ꯊꯣꯛꯈ꯭ꯔꯦ꯫ ꯊꯥꯗꯣꯏ ꯐꯤꯡꯅ ꯊꯣꯡꯗꯨ ꯒꯝ ꯂꯥꯎꯅ ꯂꯣꯟꯁꯤꯜꯂꯤ꯫ ꯑꯁꯥꯎꯕ ꯃꯌꯥꯝꯗꯨꯕꯨ ꯃꯃꯤꯠ ꯎꯏꯁꯤꯟꯖꯗꯨꯅ ꯐꯥꯊꯖꯩ꯫ ꯊꯦꯡꯂꯕ ꯑꯍꯤꯡꯒꯤ ꯃꯇꯝ ꯑꯣꯏꯁꯤꯜꯂꯛꯂꯦ꯫ ꯊꯥꯗꯣꯏꯗꯤ ꯃꯥꯒꯤ ꯂꯥꯏꯗꯨꯕꯨ ꯃꯩꯉꯥꯟ ꯃꯆꯥ ꯑꯃ ꯊꯥꯟꯗꯨꯅ ꯊꯋꯥꯏ ꯇꯥꯅ ꯌꯦꯛꯂꯤ꯫ ꯆꯌꯣꯜ ꯈꯔ ꯍꯧꯈ꯭ꯔꯦ꯫ ꯃꯣꯏꯔꯥꯝꯕꯒ ꯇꯣꯂꯦꯟꯒꯗꯨ ꯀꯣꯅꯨꯡ ꯁꯤꯟ ꯊꯨꯡꯅ ꯆꯠꯂꯒ ꯊꯥꯗꯣꯏꯕꯨ ꯊꯤꯔꯤ꯫ ꯊꯤꯕ ꯌꯥꯕ ꯊꯤꯔꯕꯁꯨ ꯐꯪꯗ꯭ꯔꯕꯗꯨꯗ ꯂꯩꯀꯣꯜ ꯃꯆꯥꯗꯨꯒꯤ ꯃꯅꯥꯛꯇ ꯆꯪꯂꯒ ꯐꯝꯃꯤ꯫ ꯃꯣꯏꯔꯥꯝꯕꯅ, "ꯑꯩꯅ ꯍꯥꯏꯗ꯭ꯔꯣ, ꯑꯗꯨꯒꯤ ꯅꯨꯄꯤꯗꯣ ꯀꯥ ꯃꯅꯨꯡꯗꯒꯤ ꯁꯨꯛꯊꯣꯛ ꯊꯣꯛꯇꯕꯅꯦꯅ꯫ ꯅꯪꯅ ꯄꯥꯝꯕ ꯅꯨꯄꯤꯁꯦ ꯃꯀꯣꯛ ꯑꯃ ꯏꯆꯥꯛ ꯆꯥꯛꯄꯗꯧ ꯇꯧꯏꯗ ꯏꯕꯣ꯫ ꯋꯥꯁꯨ ꯏꯟꯊꯤ ꯅꯨꯡꯉꯥꯏ ꯉꯥꯡꯗꯦ, ꯇꯨꯃꯤꯟꯅ ꯉꯥꯎꯕꯤ ꯑꯣꯏ ꯇꯧꯔꯗꯅ꯫ ꯅꯪꯅ ꯐꯪꯗꯕꯒꯤ ꯊꯑꯣꯏꯅ ꯉꯥꯡꯒꯦ ꯌꯥꯎꯅ ꯉꯥꯡꯕ ꯑꯃ ꯌꯥꯎꯔꯤ ꯅꯪꯒꯤꯗꯣ꯫ ꯑꯗꯨ ꯈꯪꯉꯗꯤ ꯅꯁꯥꯅ ꯈꯪꯅ ꯑꯩꯉꯣꯟꯗ ꯀꯣꯛ ꯄꯤꯊꯣꯔꯛꯑꯣ꯫ ꯑꯩ ꯊꯣꯛꯄ ꯑꯗꯨꯝ ꯁꯦꯟꯅꯖꯒꯦ꯫ ꯀꯩ ꯀꯥꯟꯗꯕꯗ ꯑꯩꯉꯣꯟꯗ ꯌꯥꯝ ꯌꯦꯠꯆꯅꯤꯡꯉꯤꯅꯤ ꯀꯥꯏꯅ꯫ ꯃꯣꯏꯔꯥꯝꯕ, ꯇꯥꯅꯤꯡꯗꯦꯀꯣ ꯌꯥꯝꯅ꯫ ꯑꯩꯅ ꯅꯨꯡꯁꯤꯖꯕ ꯅꯨꯄꯤꯗꯨꯕꯨ ꯀꯃꯥꯏꯅ ꯄꯤꯊꯣꯔꯛꯇꯣꯏꯅꯣ? ꯑꯍꯥꯟꯕ ꯎꯕꯗꯅꯦ ꯑꯗꯨꯝ ꯉꯥꯎꯈ꯭ꯔꯕꯅꯤ꯫ ꯉꯥꯎꯃꯟꯗꯅ ꯏꯁꯥꯁꯦ ꯍꯧꯖꯤꯛ ꯐꯥꯎ ꯋꯥꯈꯜ ꯇꯥꯗ꯭ꯔꯤꯁꯤꯅꯤ꯫ ꯌꯨꯝꯗꯒ ꯍꯟꯗꯈꯩ ꯅꯈꯣꯏ ꯀꯣꯅꯨꯡꯁꯤꯗ ꯂꯩꯊꯔꯤꯁꯤ ꯈꯪꯗ꯭ꯔꯣ ꯍꯥ? ꯉꯥꯎꯕ ꯐꯠꯇ꯭ꯔꯤꯕꯩꯅꯤ꯫ ꯑꯣ, ꯉꯥꯎꯒꯦꯁꯨ ꯀꯥꯏꯗ ꯆꯠꯂ ꯉꯥꯎꯕꯤꯔꯨꯔꯣ, ꯅꯁꯛꯇꯣ ꯌꯦꯡꯖꯅꯤꯡꯗ꯭ꯔꯦ꯫" ꯇꯥꯟꯖꯥꯗꯨꯗ ꯇꯝꯅ ꯑꯃꯗꯤ ꯃꯥꯒꯤ ꯃꯅꯥꯏ ꯅꯨꯄꯤ ꯈꯔꯒ ꯂꯩꯀꯣꯜ ꯑꯗꯣꯝꯗ ꯂꯥꯛꯏ꯫ ꯇꯣꯂꯦꯟꯒ ꯃꯣꯏꯔꯥꯝꯕꯒ ꯋꯥꯔꯤ ꯁꯥꯟꯅꯔꯤꯉꯩ ꯇꯝꯅꯥ ꯂꯥꯛꯄꯗꯨꯗ ꯆꯞ ꯆꯞ ꯂꯦꯞꯅꯩ꯫ ꯇꯝꯅꯥꯗꯤ ꯇꯣꯂꯦꯟꯒꯤ ꯃꯑꯣꯡ ꯍꯥꯗꯅ ꯇꯨꯃꯤꯟꯅ ꯐꯝꯂꯤ ꯃꯇꯧꯗꯨꯗ ꯑꯄꯥꯝ ꯅꯨꯡꯁꯤ ꯐꯥꯎꯈ꯭ꯔꯦ꯫ ꯍꯥꯏꯐꯦꯠꯀ ꯅꯣꯛꯂꯒ ꯃꯃꯤꯠꯇꯨꯅ ꯇꯣꯂꯦꯟꯗ ꯑꯃꯨꯛ ꯌꯦꯡ, ꯃꯣꯏꯔꯥꯝꯕꯗ ꯑꯃꯨꯛ ꯌꯦꯡ ꯇꯧꯗꯨꯅ ꯂꯩ꯫ ꯇꯣꯂꯦꯟꯅ, "ꯀꯔꯤꯅꯣ ꯇꯧꯏꯁꯤꯕꯣ? ꯃꯁꯛꯁꯤꯒ ꯔꯥꯖꯀꯨꯃꯥꯔꯤꯅꯤ ꯀꯥꯏꯅ ꯍꯤꯡꯆꯥꯕꯤꯅ ꯃꯤ ꯆꯥꯔꯝꯗꯥꯏꯒꯤ ꯌꯦꯡꯕ ꯍꯦꯛ ꯃꯥꯜꯂꯗꯅ꯫" ꯇꯝꯅꯥꯅ, "ꯔꯥꯖꯀꯨꯃꯥꯔ ꯇꯣꯂꯦꯟꯕꯨ ꯀꯣꯅꯨꯡ ꯑꯁꯤꯗ ꯂꯩꯕꯁꯦ ꯀꯌꯥ ꯅꯨꯡꯉꯥꯏꯕꯤꯗ꯭ꯔꯕ꯭ꯔꯣ?" ꯇꯣꯂꯦꯟ ꯃꯥꯒꯤ ꯊꯣꯛꯄ ꯃꯐꯝ ꯑꯃꯗ ꯌꯦꯡꯁꯤꯟꯅꯔꯒ ꯂꯩ꯫ ꯃꯣꯏꯔꯥꯝꯕꯅ, "ꯑꯣꯏ, ꯍꯪꯉꯤꯁꯤ ꯈꯨꯝꯃꯨꯗꯅ꯫ ꯀꯅꯥꯗꯅꯣ ꯅꯪ ꯌꯦꯡ ꯂꯩꯗꯨꯕꯣ?" "ꯌꯥꯝ ꯅꯨꯡꯉꯥꯏ꯫ ꯌꯦꯡꯉꯨ ꯌꯦꯡꯉꯨ ꯃꯥꯏꯀꯩꯗ ꯍꯩ ꯂꯩꯅ ꯄꯤꯛ ꯊꯜꯂꯤ꯫ ꯍꯩꯒꯁꯦ ꯍꯦꯛ ꯌꯦꯡꯕꯗ ꯆꯥꯅꯤꯡꯕ ꯑꯃ ꯐꯥꯎꯏ꯫ ꯀꯔꯤ ꯃꯍꯩꯕꯨ ꯇꯧꯁꯤꯟꯕꯅꯣ ꯈꯪꯗꯦ꯫ ꯍꯩꯅꯗꯕ ꯂꯣꯏꯔꯦ, ꯇꯜꯂꯤ ꯍꯣꯏ꯫" "ꯀꯣꯅꯨꯡ ꯑꯁꯤꯗ ꯊꯥꯔꯤꯕ ꯄꯥꯝꯕꯤ ꯈꯨꯗꯤꯡꯃꯛ ꯃꯃꯜ ꯌꯥꯝꯂꯕ ꯉꯥꯛꯇꯅꯤ꯫ ꯂꯩꯕꯥꯛ ꯀꯌꯥ ꯀꯌꯥꯗꯒꯤ ꯌꯥꯝ ꯇꯥꯡꯅ ꯂꯧꯔꯨꯗꯨꯅ ꯊꯥꯕ ꯄꯥꯝꯕꯤ ꯑꯣꯏꯕꯅ ꯍꯦꯛꯅꯤꯡꯕ ꯆꯥꯅꯤꯡꯕ ꯐꯥꯎꯕꯅꯤ꯫ ꯑꯁꯤꯃꯛꯅꯅꯤ ꯔꯥꯖꯀꯨꯃꯥꯔꯅ ꯃꯍꯩ ꯇꯧꯁꯤꯟꯕ ꯃꯥꯜꯂꯤꯕꯗꯣ꯫ ꯑꯣ, ꯍꯣꯏ, ꯌꯥꯝ ꯅꯨꯡꯉꯥꯏꯖꯔꯦ ꯑꯗꯨꯗꯤ꯫ ꯑꯣꯔꯥꯝꯕ, ꯂꯥꯎ ꯆꯠꯂꯁꯤ꯫ ꯆꯠ ꯂꯥꯎꯍꯦ꯫ ꯂꯩꯁꯥꯕꯤ ꯃꯥꯟꯕꯤꯁꯤ ꯃꯅꯥꯛꯇ ꯌꯥꯝ ꯂꯩꯖꯅꯤꯡꯕ꯭ꯔꯣ ꯅꯪ? ꯑꯩꯅ ꯍꯦꯟꯅ ꯂꯩꯖꯅꯤꯡꯈꯤꯗ꯭ꯔꯦ꯫ ꯀꯩꯅꯣ ꯈꯪꯗꯦ꯫ ꯄꯥꯏꯔ ꯑꯝꯇ ꯆꯤꯡꯉꯣꯕ ꯑꯩꯉꯣꯟꯗ꯫ ꯏꯕꯥꯅꯤ ꯈꯠꯅꯕ ꯁꯥꯔ ꯆꯠꯈ꯭ꯔꯁꯦꯃꯤ꯫ ꯇꯣꯂꯦꯟꯅ ꯃꯣꯔꯥꯝꯕꯗꯨ ꯂꯥꯛꯇꯨꯅ ꯆꯤꯡꯂꯒ ꯆꯠꯈ꯭ꯔꯦ꯫ ꯇꯝꯅꯥ ꯆꯠꯈ꯭ꯔꯤꯕ ꯑꯅꯤꯗꯨꯗ ꯃꯨꯟꯅ ꯌꯦꯡꯗꯨꯅ ꯂꯩ꯫ ꯃꯅꯥꯏ ꯅꯨꯄꯤ ꯑꯃꯅ, "ꯁꯅꯥ ꯏꯕꯦꯝꯃ꯫" ꯇꯝꯅꯥꯅ, "ꯅꯈꯣꯏ ꯈꯔ ꯔꯥꯖꯀꯨꯃꯥꯔ ꯇꯣꯂꯦꯟꯁꯤ ꯁꯦꯟꯅꯧ꯫ ꯐꯝꯅꯥꯏꯕꯒꯤ ꯃꯆꯥꯅꯨꯄꯥ ꯃꯣꯔꯥꯝꯕꯒ ꯃꯇꯧ ꯀꯔꯝꯅ ꯃꯈꯣꯏꯅꯤ ꯄꯨꯜꯂꯤꯕ, ꯀꯔꯤ ꯃꯔꯝꯒꯤꯅꯣ ꯍꯥꯏꯕꯗꯣ ꯊꯤꯖꯤꯜꯂꯨ꯫" "ꯐꯒꯅꯤ ꯔꯥꯖꯀꯨꯃꯥꯔꯤ꯫" ꯁꯣꯝꯗ ꯀꯣꯅꯨꯡꯒꯤ ꯀꯣꯜꯂꯤꯛ ꯃꯌꯥꯝꯗꯨ ꯊꯥꯗꯣꯏ ꯃꯊꯟꯇꯅ ꯐꯦꯡꯂꯤ꯫ ꯂꯥꯏꯕꯛꯇꯒꯤ ꯍꯨꯃꯥꯡ ꯃꯔꯤꯛ ꯑꯃ ꯇꯥꯔꯛꯂꯤꯕꯗꯨ ꯇꯞꯅ ꯇꯩꯊꯣꯛꯆꯩ꯫ ꯐꯦꯡꯕ ꯂꯣꯏꯔꯛꯄ ꯀꯣꯟꯁꯤꯡ ꯑꯗꯨ ꯃꯐꯝ ꯆꯥꯅ ꯆꯥꯅ ꯊꯝꯂꯒ ꯂꯩꯔꯤꯕ ꯑꯃꯥꯡꯕ ꯀꯣꯟꯁꯤꯡꯗꯨ ꯑꯃꯨꯛ ꯐꯦꯡꯕ ꯍꯧꯏ꯫ ꯃꯣꯔꯥꯝꯕꯒ ꯇꯣꯂꯦꯟꯒꯗꯨ ꯃꯌꯥ ꯏꯍꯤ ꯍꯤꯒꯠꯂꯒ ꯀꯣꯟ ꯐꯦꯡꯐꯝꯗꯨꯗ ꯆꯪꯂꯛꯏ꯫ ꯊꯥꯗꯣꯏ ꯍꯟꯅ ꯌꯦꯡꯂꯨꯕ ꯇꯧꯗꯦ꯫ ꯃꯣꯔꯥꯝꯕꯅ ꯆꯪꯂꯛꯂꯒ ꯍꯪꯂꯛꯏ, "ꯀꯩꯅꯣꯝꯇ ꯍꯪꯖꯒꯦ꯫" "ꯀꯔꯤ?" "ꯑꯦ, ꯁꯤꯗ ꯂꯩꯔꯦꯅꯦ ꯏꯕꯥꯅꯤ ꯉꯁꯥꯏ ꯊꯤꯔꯤꯁꯦ꯫ ꯑꯩ ꯇꯣꯂꯦꯟ, ꯂꯥꯛꯑꯣ꯫ ꯅꯪꯒꯤ ꯊꯋꯥꯏꯗꯣ ꯁꯤꯗ ꯀꯣꯟ ꯐꯦꯡꯉ ꯂꯩꯔꯦ꯫" "ꯍꯥ, ꯀꯗꯥꯏ? ꯑꯦ, ꯅꯪꯗꯤ ꯁꯤꯗ ꯀꯩꯗꯧꯔꯤꯕ? ꯕꯥ, ꯀꯣꯟ ꯌꯥꯝꯁꯤꯗꯤ꯫ ꯅꯊꯟ ꯐꯦꯡꯗꯣꯏꯔꯣ ꯁꯤ ꯃꯌꯥꯝꯁꯦ ꯅꯇꯣꯝꯇ ꯂꯣꯏꯅ?" "ꯔꯥꯖꯀꯨꯃꯥꯔ, ꯑꯉꯝꯕ ꯃꯣꯔꯥꯝꯕ, ꯀꯔꯤ ꯃꯔꯝꯒꯤ ꯑꯩꯕꯨ ꯊꯤꯕꯤꯕꯅꯣ?" ꯇꯣꯂꯦꯟꯅ, "ꯀꯩꯅꯣ, ꯀꯩ ꯃꯔꯝꯒꯤ ꯊꯤꯔꯤꯕ ꯑꯩꯕꯨ? ꯀꯌꯥꯝ ꯀꯨꯏꯔꯦ ꯅꯪꯒꯤ ꯅꯁꯛ ꯎꯒꯦ ꯐꯪꯂꯛꯇ꯭ꯔꯤꯁꯦ, ꯍꯥ? ꯃꯣꯔꯥꯝꯕ ꯏꯕꯥꯅꯤꯅ ꯀꯣꯏꯊꯤ ꯊꯤꯔꯤꯅꯤ꯫ ꯑꯗꯨꯒ ꯅꯪꯅ ꯁꯤꯗ ꯀꯣꯟꯅꯦꯅ ꯅꯄꯨꯟꯁꯤꯒꯤ ꯂꯣꯏꯕ ꯅꯥꯏꯔꯣꯏꯗꯕ ꯃꯌꯥꯝ ꯈꯣꯝꯖꯤꯜꯂꯒ ꯐꯦꯡ ꯂꯩꯔꯝꯃꯤ꯫" "ꯔꯥꯖꯀꯨꯃꯥꯔ, ꯑꯩꯗꯤ ꯀꯣꯅꯨꯡꯁꯤ ꯂꯩꯕ ꯃꯤꯅꯥꯏ ꯅꯨꯄꯤꯅꯤ꯫ ꯀꯣꯅꯨꯡꯒꯤ ꯊꯕꯛ ꯑꯍꯦꯟꯕ ꯃꯈꯩꯗꯣ ꯑꯩꯅ ꯂꯣꯏꯅ ꯇꯧꯖꯕꯅꯤ꯫ ꯍꯥꯟꯅꯁꯨ ꯍꯥꯏꯖꯈ꯭ꯔꯕꯗꯨꯅꯤ꯫" ꯇꯣꯂꯦꯟꯅ, "ꯑꯁ, ꯌꯥꯔꯣꯏꯗ꯫ ꯅꯪ ꯊꯕꯛ ꯁꯨꯕꯩ ꯈꯨꯠꯂꯩꯁꯤꯗꯤ ꯑꯇꯩꯒ ꯃꯥꯟꯅꯗ꯭ꯔꯦ꯫ ꯆꯌꯣꯜ ꯀꯌꯥꯅꯣ ꯅꯪꯅ ꯊꯕꯛ ꯆꯤꯜꯂꯤꯁꯦ? ꯅꯠꯇꯦ, ꯅꯪꯁꯤ ꯌꯥꯝ ꯆꯤꯟꯕ ꯃꯤꯔꯕ?" ꯃꯣꯔꯥꯝꯕꯅ, "ꯇꯣꯂꯦꯟ, ꯌꯥꯔꯦꯁꯤ ꯇꯣꯛꯑꯣ꯫ ꯃꯤ ꯆꯤꯟꯕꯩ ꯑꯣꯏꯔꯝꯒꯅꯤ꯫ ꯊꯥꯗꯣꯏ, ꯇꯣꯂꯦꯟꯁꯦ ꯅꯪꯒ ꯋꯥꯔꯤ ꯈꯔ ꯁꯥꯟꯅꯅꯤꯡꯕ ꯃꯥꯜꯂꯤ꯫" "ꯀꯩꯅꯣ ꯃꯥꯜꯂꯤꯕꯣ? ꯁꯥꯟꯅꯅꯤꯡꯉꯦ ꯍꯥꯏꯕꯅꯤ ꯍꯥꯏꯌꯨ ꯍꯥꯏꯔꯒ ꯃꯥꯜꯂꯦꯅ ꯑꯃꯨꯛ ꯍꯥꯏꯈ꯭ꯔꯦ꯫ ꯇꯜꯂꯦ ꯅꯪꯁꯤꯗꯤ꯫ ꯑꯗꯣ ꯑꯩꯁꯨ ꯍꯥꯏꯔꯤꯗꯅ, ꯁꯤꯗꯒꯤ ꯋꯥ ꯃꯈꯥ ꯇꯥꯕꯗꯨꯗꯤ ꯅꯪ ꯊꯣꯛ ꯇꯧꯔꯣ ꯀꯩꯅꯣ꯫" ꯑꯅꯤꯗꯨ ꯐꯤꯡꯒꯠꯅꯔꯛꯂꯒ ꯃꯈꯨꯠ ꯈꯨꯗꯥꯡꯒꯤ ꯐꯨꯔꯤꯠꯀꯗꯨ ꯇꯥꯈꯠꯂꯤ꯫ ꯊꯥꯗꯣꯏꯗꯤ ꯆꯥꯛꯈꯨꯝꯁꯤꯗ ꯈꯠꯅꯔꯛꯂꯗ꯭ꯔꯥ ꯍꯥꯏꯅ ꯄꯥꯈꯠꯅ ꯀꯤꯔꯨ ꯀꯤꯔꯨ ꯌꯦꯡꯗꯨꯅ ꯂꯩ꯫ ꯇꯣꯂꯦꯟꯅ, "ꯅꯪꯒꯤꯁꯦ ꯑꯩꯉꯣꯟꯗ ꯃꯤ ꯎꯁꯤꯠꯇ꯭ꯔꯤꯔꯣ? ꯅꯀꯣꯛꯇꯣ ꯐꯨꯛꯇꯠꯂꯒ ꯂꯥꯛꯅ ꯀꯥꯎꯈ꯭ꯔꯣ ꯍꯥ? ꯀꯥꯎꯈ꯭ꯔꯣ? ꯀꯥꯎꯔꯣꯅꯦ, ꯀꯥꯎꯔꯣꯅꯦ꯫ ꯅꯪꯅ ꯐꯨꯛꯂꯛꯇ꯭ꯔꯤꯉꯩꯗ ꯑꯩ ꯏꯁꯥꯅ ꯐꯨꯛꯇꯠꯂꯒꯦꯁꯦ꯫ ꯐꯨꯛꯇꯠꯀꯦ꯫ ꯑꯌꯣ! ꯑꯉꯝꯕ, ꯀꯩꯅꯣ ꯇꯧꯕꯤꯔꯤꯕꯗꯨꯕꯣ? ꯁꯦ, ꯈꯨꯠꯀꯥꯁꯦ ꯑꯝꯇ ꯊꯥꯗꯣꯛꯑꯣ꯫ ꯅꯊꯟꯇ ꯅꯈꯧꯔꯤ ꯃꯦꯠꯂꯒ ꯁꯤꯕ ꯇꯥꯔꯦ꯫ ꯇꯣꯂꯦꯟꯅ, "ꯑꯥꯏ, ꯃꯣꯔꯥꯝꯕꯒꯤ ꯃꯈꯨꯠꯀ ꯄꯥꯏꯔ ꯈꯝꯗꯣꯏꯅꯦ꯫ ꯊꯥꯗꯣꯏ, ꯅꯪ ꯁꯤ ꯂꯥꯎ꯫ ꯃꯁꯤꯒꯤ ꯃꯣꯔꯥꯝꯕꯁꯦ ꯑꯩ ꯇꯧꯒꯦ꯫ ꯍꯩ, ꯁꯤ ꯂꯥꯎꯗꯤ ꯂꯥꯎꯗꯅ!" ꯑꯁꯤ ꯍꯥꯏꯔꯒ ꯊꯥꯗꯣꯏꯒꯤ ꯃꯈꯨꯠꯇꯨ ꯄꯥꯏꯔꯒ ꯂꯥꯛꯇꯨꯅ ꯆꯤꯡꯊꯣꯛꯏ꯫ ꯇꯣꯂꯦꯟꯗꯨ ꯃꯣꯔꯥꯝꯕꯒꯤ ꯃꯅꯥꯛꯇ ꯄ꯭ꯔꯔꯨꯞ ꯆꯪꯁꯤꯜꯂꯒ ꯃꯃꯤꯠꯀ ꯈꯥꯅ ꯌꯦꯡꯏ꯫ ꯃꯣꯔꯥꯝꯕꯁꯨ ꯃꯃꯤꯠꯇꯨ ꯈꯥꯅ ꯌꯦꯡꯏ꯫ ꯉꯥꯏꯍꯥꯛ ꯌꯦꯡꯅꯔꯒ ꯃꯃꯥꯏꯗꯨ ꯁꯠ ꯂꯩꯊꯣꯛꯅꯔꯒ ꯀꯣꯟ ꯃꯌꯥꯝꯗꯨ ꯑꯅꯤꯗꯨꯅ ꯆꯪꯁꯤꯜꯂꯒ ꯐꯦꯡꯕ ꯍꯧꯈ꯭ꯔꯦ꯫ ꯃꯗꯨ ꯎꯕꯗ ꯊꯥꯗꯣꯏꯗꯤ ꯃꯃꯤꯠꯀ ꯂꯪꯊꯣꯛꯂꯒ ꯆꯦꯟꯁꯤꯜꯂꯛꯏ꯫ "ꯔꯥꯖꯀꯨꯃꯥꯔ, ꯑꯝꯇ ꯍꯟꯗꯣꯛꯄꯤꯌꯨ꯫ ꯑꯩ ꯑꯗꯨꯝ ꯇꯧꯖꯒꯦ ꯌꯥꯅꯤꯌꯦ꯫ ꯀꯣꯅꯨꯡꯒꯤ ꯃꯤꯅ ꯎꯈ꯭ꯔꯗꯤ ꯂꯥꯟꯅ ꯈꯟꯈꯤꯕ ꯇꯥꯔꯦ꯫ ꯑꯉꯝꯕ, ꯑꯉꯝꯕ, ꯌꯥꯔꯅꯤꯌꯦ, ꯑꯩ ꯇꯧꯒꯦ꯫" ꯃꯣꯔꯥꯝꯕꯅ, "ꯌꯥꯅꯤ, ꯌꯥꯅꯤ, ꯑꯩꯈꯣꯏ ꯑꯗꯨꯝ ꯇꯧꯒꯦ꯫ ꯇꯣꯂꯦꯟꯗꯤꯅꯦ, ꯃꯣꯏ ꯀꯣꯅꯨꯡꯗꯁꯨ ꯁꯨꯝꯕ ꯀꯣꯟꯌꯥꯝꯁꯦ ꯃꯊꯟꯅ ꯑꯗꯨꯝ ꯐꯦꯡꯉꯦꯝꯅꯤ꯫ ꯑꯗꯨꯅ ꯁꯤꯒꯨꯝꯕꯁꯤꯗꯤ ꯀꯩꯁꯨꯝ ꯂꯩꯔꯝꯃꯣꯏꯗ, ꯍꯥ? ꯅꯠꯇ꯭ꯔꯥ, ꯇꯣꯂꯦꯟ?" ꯃꯣꯔꯥꯝꯕꯗꯤ ꯈꯨꯠꯂꯥꯏ ꯇꯝꯕꯗ ꯂꯣꯟꯅ ꯋꯥꯔꯦꯅ ꯂꯣꯟꯅ ꯆꯦꯟꯒꯦ ꯇꯧꯔꯝꯕꯗꯒꯤ ꯑꯣꯖꯥꯅ ꯐꯥꯕꯗꯒꯤ ꯂꯥꯟꯃꯤ ꯃꯌꯥꯝꯅ ꯆꯥꯕꯒꯤ ꯀꯣꯟ ꯆꯐꯨ ꯃꯌꯥꯝꯗꯣ ꯃꯊꯟꯇ ꯑꯗꯨꯝ ꯐꯦꯡꯕꯅꯤ꯫ ꯑꯗꯨꯅ ꯁꯨꯝꯕ ꯀꯣꯟꯁꯤꯗꯤ ꯃꯉꯣꯟꯗ ꯀꯩꯁꯨ ꯂꯩꯇꯕꯅꯤ, ꯍꯥ? ꯅꯠꯇ꯭ꯔꯣ? ꯑꯩ ꯌꯥꯎꯗ꯭ꯔꯁꯨ ꯅꯊꯟꯗ ꯑꯗꯨꯝ ꯇꯧꯕ ꯌꯥꯕꯅꯦꯕ ꯅꯪꯗꯤ꯫ "ꯌꯥꯔꯅꯤ, ꯁꯤ ꯈꯨꯠꯇꯣ ꯐꯖꯅ ꯑꯝꯇ ꯍꯥꯝꯗꯣꯛꯑꯣ꯫ ꯀꯣꯟꯁꯤꯡꯁꯦ ꯐꯦꯡꯕ ꯂꯣꯏꯔꯒ ꯔꯥꯖꯀꯨꯃꯥꯔꯅ ꯋꯥꯔꯤ ꯁꯥꯟꯅꯅꯤꯡꯉꯦ ꯍꯥꯏꯕꯗꯣ ꯁꯥꯁꯦ꯫ ꯑꯝꯇ ꯁꯤ ꯈꯨꯠꯇꯣ ꯍꯥꯝꯗꯣꯛꯑꯣ꯫" ꯇꯣꯂꯦꯟ ꯃꯉꯛꯇꯣ ꯊꯥꯗꯣꯏꯗ ꯇꯞꯅ ꯑꯣꯟꯁꯤꯜꯂꯛꯏ꯫ "ꯑꯩꯒ ꯋꯥꯔꯤ ꯁꯥꯟꯅꯕꯗ ꯌꯥꯔꯦꯀꯣ ꯑꯗꯨꯗꯤ?" "ꯌꯥꯔꯦ꯫" "ꯇꯨꯃꯤꯟꯅ ꯑꯗꯨꯗ ꯂꯦꯞꯄꯒ ꯂꯩꯌꯨ꯫ ꯏꯕꯥꯅꯤꯅ ꯐꯦꯡꯕ ꯂꯣꯏꯕ ꯀꯣꯟꯁꯤꯡꯁꯦ ꯅꯪꯅ ꯊꯝꯐꯝꯗ ꯊꯝꯖꯤꯜꯂꯨ꯫ ꯈꯔ ꯊꯨꯅ ꯁꯦ, ꯁꯤ ꯆꯥꯝꯕ ꯂꯣꯏꯔꯕꯅꯤ꯫" ꯄꯤꯔꯛꯂꯤꯕ ꯀꯣꯟꯗꯨ ꯊꯥꯗꯣꯏꯅ ꯂꯧꯔꯒ ꯊꯝꯐꯝꯗ ꯊꯝꯃꯤ꯫ ꯃꯃꯤꯠꯇꯨꯅ ꯊꯣꯡꯂꯣꯝꯗꯁꯨ ꯃꯤ ꯂꯥꯛꯄ꯭ꯔꯥ ꯍꯥꯏꯗꯅ ꯐꯂꯞ ꯐꯂꯞ ꯌꯦꯡꯏ꯫ ꯉꯥꯏꯍꯥꯛ ꯂꯩꯔꯒ ꯀꯣꯟ ꯐꯦꯡꯕ ꯂꯣꯏꯔꯗꯨꯅ ꯃꯈꯣꯏ ꯑꯍꯨꯝꯗꯨ ꯀꯣꯅꯨꯡꯒꯤ ꯋꯥꯡꯃꯗ ꯁꯒꯣꯜ ꯇꯣꯡꯗꯨꯅ ꯆꯠꯈ꯭ꯔꯦ꯫ ꯃꯈꯣꯏ ꯑꯍꯨꯝꯅ ꯆꯠꯈ꯭ꯔꯤꯕꯗꯨ ꯇꯝꯅꯥꯅ ꯃꯥꯒꯤ ꯀꯥꯒꯤ ꯊꯣꯡꯅꯥꯎꯗꯒꯤ ꯎꯍꯧꯔꯦ꯫ "ꯊꯥꯗꯣꯏ, ꯃꯇꯧ ꯀꯔꯝꯅ ꯔꯥꯖꯀꯨꯃꯥꯔꯒ ꯃꯥꯒ ꯄꯨꯜꯂꯝꯂꯤꯕ? ꯊꯥꯗꯣꯏ, ꯊꯥꯗꯣꯏ, ꯅꯪꯅ ꯑꯩꯒꯤ ꯏꯐꯝꯗ ꯌꯦꯠꯄꯁꯦ ꯀꯌꯥꯝ ꯀꯨꯏꯅ ꯌꯦꯠꯈꯤꯒꯅꯤ? ꯅꯪꯕꯨ ꯑꯩꯅ ꯍꯥꯠꯅꯤꯡꯂꯕꯁꯨ ꯏꯈꯨꯠꯁꯦ ꯄꯥꯡꯒꯜ ꯊꯣꯛꯄ ꯉꯝꯗꯕꯅꯤ꯫ ꯅꯪꯅ ꯌꯦꯛꯂꯤꯕ ꯂꯥꯏ ꯃꯌꯥꯝꯁꯤꯒꯤ ꯃꯤꯡꯆꯠ ꯑꯩꯅ ꯂꯧꯗꯨꯅ ꯂꯩꯕ ꯃꯔꯝꯅ ꯅꯪꯕꯨ ꯍꯥꯠꯄ ꯉꯝꯈꯤꯗꯕꯅꯤ꯫ ꯑꯗꯨꯕꯨ ꯅꯪꯕꯨ ꯑꯣꯠꯄꯗꯤ ꯌꯥꯏꯅ꯫ ꯍꯦ, ꯅꯈꯣꯏ ꯀꯅꯥ ꯂꯩ? ꯂꯥꯟꯃꯤ ꯑꯃ ꯊꯥꯗꯨꯅ ꯃꯣꯏꯔꯥꯝꯕ ꯑꯃꯗꯤ ꯔꯥꯖꯀꯨꯃꯥꯔꯅ ꯆꯠꯈ꯭ꯔꯤꯕꯁꯦ ꯂꯣꯟꯅ ꯃꯇꯨꯡꯗ ꯏꯟꯅꯍꯜꯂꯨ꯫ ꯑꯗꯨꯒ ꯄꯥꯎ ꯄꯨꯝꯕ ꯑꯝꯇ ꯆꯤꯊꯗꯅ ꯑꯩꯉꯣꯟꯗ ꯇꯝꯍꯟꯒꯗꯕꯅꯤ꯫" ꯃꯅꯥꯏ ꯅꯨꯄꯤ ꯑꯃꯅ, "ꯐꯒꯅꯤ ꯁꯅꯥ ꯏꯕꯦꯝꯃ꯫" ꯁꯣꯝꯗ ꯃꯣꯏꯔꯥꯝꯕ, ꯇꯣꯂꯦꯟ ꯑꯃꯗꯤ ꯊꯥꯗꯣꯏꯗꯨ ꯀꯩꯊꯦꯜ ꯑꯆꯧꯕ ꯇꯝꯅ ꯂꯥꯛꯏ꯫ ꯇꯣꯂꯦꯟꯒ ꯊꯥꯗꯣꯏꯒ ꯄꯨꯟꯅ ꯁꯒꯣꯜ ꯇꯣꯡꯗꯨꯅ ꯆꯠꯂꯤ꯫ ꯃꯅꯤꯡꯗꯒꯤ ꯃꯣꯏꯔꯥꯝꯕꯅ ꯌꯦꯡꯂꯒ ꯐꯪꯗꯕꯒꯤ ꯃꯩꯆꯥꯛꯀ ꯈꯥꯡꯂꯤ꯫ ꯃꯈꯣꯏ ꯑꯁꯨꯝ ꯂꯥꯛꯄꯅ ꯐꯤꯔꯣꯜ ꯌꯣꯜꯂꯤꯕ ꯄꯣꯠꯐꯝ ꯑꯗꯨꯗ ꯁꯒꯣꯜꯗꯨ ꯈꯥꯝꯂꯒ ꯆꯪꯂꯛꯏ꯫ ꯃꯐꯝ ꯑꯗꯨꯗ ꯂꯩꯔꯤꯕ ꯐꯖꯔꯕ ꯐꯤꯖꯣꯜꯁꯤꯡ ꯑꯗꯨ ꯊꯥꯗꯣꯏꯗ ꯄꯛꯀꯗꯧꯕ ꯃꯆꯨꯗꯨ ꯇꯣꯂꯦꯟꯒ ꯃꯣꯏꯔꯥꯝꯕꯒꯅ ꯈꯜꯂꯤ꯫ ꯃꯈꯣꯏ ꯑꯅꯤꯅ ꯈꯜꯂꯤꯕ ꯐꯤꯔꯣꯜꯁꯤꯡ ꯑꯗꯨ ꯊꯥꯗꯣꯏꯅ ꯁꯦꯠꯍꯜꯂꯒ ꯌꯦꯡꯉꯤ꯫ ꯃꯣꯏꯔꯥꯝꯕꯗꯤ ꯃꯥꯅ ꯈꯟꯕ ꯐꯤꯔꯣꯜꯗꯨ ꯁꯦꯠꯂꯒ ꯊꯣꯛꯂꯛꯄꯗꯨꯗ ꯊꯥꯗꯣꯏꯒꯤ ꯃꯅꯥꯛꯇꯒ ꯆꯦꯟꯁꯤꯟꯒꯦ ꯇꯧꯏ꯫ ꯇꯨꯡꯗꯒꯤ ꯇꯣꯂꯦꯟꯅ ꯆꯐꯨ ꯑꯃꯅ ꯃꯀꯣꯛꯇꯨꯗ ꯕꯨꯞ ꯂꯥꯎꯅ ꯊꯣꯝꯗꯔꯛꯏ꯫ ꯃꯣꯏꯔꯥꯝꯕꯗꯨ ꯃꯃꯤꯠꯀ ꯉꯣꯔꯣꯡ ꯉꯣꯔꯣꯡ ꯑꯣꯟꯈꯠꯂꯒ ꯃꯈꯥꯗ ꯇꯨꯈ꯭ꯔꯦ꯫ ꯊꯥꯗꯣꯏꯅ, "ꯑꯉꯝꯕ!" ꯇꯣꯂꯦꯟꯅ, "ꯑꯦ, ꯀꯩꯅꯣ ꯆꯦꯟꯁꯤꯟꯒꯦ ꯇꯧꯏꯗꯨꯕꯣ? ꯀꯩꯁꯨꯝ ꯇꯧꯔꯣꯏ, ꯇꯧꯁꯟꯅꯩꯅꯦ ꯃꯥꯏꯁꯦ꯫ ꯑꯗꯨꯒꯤ ꯁꯔꯨꯛ ꯑꯩꯅ ꯈꯟꯕ ꯐꯤꯔꯣꯜꯗꯣ ꯁꯦꯠꯂꯨꯔꯣꯆꯣ꯫ ꯃꯥꯅ ꯈꯟꯕꯁꯤꯡꯗꯣ ꯊꯅꯝꯃꯣ꯫ ꯑꯩꯅ ꯈꯟꯕ ꯈꯛ ꯁꯦꯠꯀꯗꯕ, ꯈꯪꯉꯕ? ꯀꯩꯅꯣ ꯇꯨꯃꯤꯟ ꯂꯩꯗꯨꯕꯣ? ꯁꯦꯠꯀꯅꯤ ꯍꯥꯏꯌꯨ꯫" "ꯑꯧ, ꯁꯦꯠꯀꯅꯤ꯫ ꯑꯗꯣ ꯃꯇꯨꯡꯗꯗꯤ ꯁꯨꯃꯥꯏꯅ ꯐꯨꯅꯔꯅꯨ꯫ ꯁꯣꯏꯗꯅ ꯑꯃꯨꯛ ꯁꯤꯗꯣꯛꯈ꯭ꯔꯗꯤ ꯑꯩꯉꯣꯟꯗ ꯗꯁꯥ ꯑꯣꯏꯅ ꯇꯥꯅꯤ꯫" "ꯅꯉꯣꯟꯗꯗꯤ ꯀꯩꯒꯤ ꯗꯁꯥ ꯇꯥꯗꯣꯏꯕ?" "ꯑꯩꯕꯨ ꯌꯣꯛꯄ ꯏꯃꯥꯗꯨꯅ ꯑꯩꯅ ꯀꯣꯅꯨꯡ ꯋꯥꯡꯃ ꯊꯥꯗꯣꯛꯈ꯭ꯔꯦ ꯍꯦꯛ ꯈꯪꯕꯒ ꯑꯩꯉꯣꯟꯗ ꯇꯠꯇꯅ ꯑꯗꯨꯝ ꯉꯥꯡꯉꯤ꯫ ꯃꯥꯒꯤ ꯃꯊꯛꯇ ꯆꯤꯟ ꯈꯨꯝꯃꯨꯕꯒꯤꯅꯤ ꯑꯩꯅ ꯉꯁꯤ ꯀꯣꯟ ꯃꯌꯥꯝ ꯑꯃ ꯐꯦꯡꯂꯝꯂꯤꯕꯗꯣ꯫ ꯀꯣꯅꯨꯡꯗ ꯑꯩꯒꯤꯅꯤ ꯍꯥꯏꯕꯗ ꯃꯤ ꯑꯝꯇ ꯂꯩꯇꯦ꯫ ꯁꯨꯞꯅꯇꯒꯤ ꯏꯍꯩ ꯂꯥꯏ ꯌꯦꯛꯄ, ꯅꯠꯇꯦ꯫" ꯇꯣꯂꯦꯟꯗꯣ ꯊꯥꯗꯣꯏꯗ ꯃꯨꯟꯅ ꯌꯦꯡꯗꯨꯅ ꯂꯩ꯫ "ꯀꯩꯗꯧꯔꯕ? ꯀꯣꯅꯨꯡꯗ ꯅꯪꯒꯤ ꯃꯤ ꯑꯝꯇ ꯂꯩꯇ꯭ꯔꯒ ꯀꯩꯒꯤ ꯅꯪꯕꯨ ꯍꯧꯖꯤꯛꯐꯥꯎ ꯀꯣꯅꯨꯡꯗ ꯂꯩꯔꯤꯕ? ꯀꯩꯗꯧꯔꯦ ꯈꯨꯝꯗ꯭ꯔꯗꯤ? ꯊꯥꯗꯣꯏ, ꯈꯨꯝ꯫ ꯅꯪꯅ ꯋꯥ ꯉꯥꯡꯗ꯭ꯔꯕꯗꯤ ꯑꯩꯅ ꯀꯃꯥꯏ ꯈꯪꯗꯣꯏꯅꯣ? ꯅꯈꯣꯏ ꯀꯣꯅꯨꯡꯗ ꯅꯪꯕꯨ ꯂꯣꯟꯊꯣꯛꯇꯕꯤꯅꯤ ꯍꯥꯏꯅ ꯈꯪꯅꯔꯁꯨ, ꯑꯩꯒꯤ ꯏꯐꯝꯗꯗꯤ ꯋꯥ ꯉꯥꯡꯉꯨ꯫ ꯅꯪꯅ ꯅꯨꯡꯉꯥꯏꯇ꯭ꯔꯤꯕ, ꯄꯦꯟꯗ꯭ꯔꯤ ꯃꯌꯥꯝꯗꯣ ꯑꯩꯉꯣꯟꯗ ꯂꯣꯏꯅ ꯍꯥꯏꯌꯨ꯫ ꯑꯩ ꯅꯪꯒꯤ ꯃꯇꯦꯡ ꯄꯥꯡꯒꯦ꯫ ꯅꯪ ꯑꯩꯕꯨ ꯆꯤꯡꯅꯕ꯭ꯔꯥ? ꯍꯥꯏꯌꯨ꯫ ꯀꯔꯤ ꯃꯔꯝꯒꯤꯅꯣ ꯃꯈꯣꯏꯅ ꯅꯪꯕꯨ ꯀꯣꯅꯨꯡꯗ ꯍꯧꯖꯤꯛꯐꯥꯎ ꯊꯝꯂꯤꯕ?" ꯃꯣꯏꯔꯥꯝꯕꯅ, "ꯍꯣꯏ, ꯅꯪꯅ ꯍꯪꯉꯤꯗꯣ ꯈꯪꯅꯤꯡꯉꯗꯤ ꯑꯩ ꯅꯥꯛꯇ ꯂꯥꯎꯅꯦ꯫ ꯑꯌꯣ, ꯑꯁ! ꯅꯨꯄꯤꯒꯤꯗꯃꯛ ꯑꯩꯒꯤ ꯀꯣꯛꯁꯤꯗ ꯆꯐꯨꯅꯦꯅ ꯅꯪ ꯃꯥꯟꯕꯁꯤꯅ ꯊꯣꯝꯃꯝꯕ ꯉꯝꯃꯕꯅꯦꯕ ꯅꯪ, ꯍꯥ? ꯉꯝꯃꯕꯅꯦꯕ꯫ ꯌꯥꯏ, ꯅꯪ ꯌꯥꯏꯀꯣ꯫ ꯂꯥꯎ ꯍꯦ, ꯑꯝꯇ ꯆꯤꯡꯒꯅꯨ ꯂꯥꯎ꯫ ꯑꯦ, ꯇꯥꯁꯤꯟꯅꯗꯕꯤꯒ ꯇꯧ꯫ ꯊꯥꯗꯣꯏ, ꯑꯝꯇ ꯆꯤꯡꯈꯠꯂꯨ ꯂꯥꯎ꯫ ꯌꯥꯔꯦ, ꯌꯥꯔꯦ, ꯑꯩ ꯑꯗꯨꯝ ꯆꯤꯡꯈꯠꯂꯛꯀꯦ꯫ ꯑꯃꯁꯤꯁꯨ ꯆꯠꯀꯦꯒ ꯇꯧ꯫ ꯇꯨꯃꯤꯟꯅ ꯂꯦꯞꯄꯒ ꯑꯗꯨꯝ ꯂꯩ꯫ ꯅꯈꯨꯠꯇꯨ ꯄꯤꯔꯛꯑꯣ꯫ ꯌꯥ! ꯁꯤ ꯍꯧꯒꯠꯄꯁꯤꯐꯥꯎ ꯉꯝꯖꯗ꯭ꯔꯕꯅꯤꯅꯦ ꯍꯥ? ꯉꯝꯅꯤꯡꯉ ꯉꯝꯅꯤ, ꯉꯝꯗ ꯇꯣꯛꯀꯅꯤ꯫ ꯑꯗꯣ ꯊꯥꯗꯣꯏꯅ ꯀꯣꯅꯨꯡꯗ ꯍꯧꯖꯤꯛꯐꯥꯎ ꯂꯩꯕꯒꯤ ꯃꯔꯝ ꯅꯠꯇ꯭ꯔꯣ ꯅꯪꯅ ꯈꯪꯅꯤꯡꯉꯤꯁꯦ? ꯁꯤ ꯆꯪꯁꯤꯜꯂꯣ꯫ ꯑꯉꯥꯝꯕ ꯃꯣꯏꯔꯥꯡꯕ꯫ ꯌꯥꯅꯤ, ꯌꯥꯅꯤ, ꯀꯩꯝ ꯇꯧꯔꯣꯏ꯫ ꯑꯩꯒꯤ ꯃꯔꯨꯞ ꯔꯥꯖꯀꯨꯃꯥꯔ ꯃꯤꯅꯥꯏ ꯃꯥꯟꯕꯁꯤꯅ ꯑꯁꯦꯡꯕ ꯈꯪꯉꯁꯨ ꯀꯅꯥꯝꯇꯗ ꯍꯥꯏꯗꯣꯛꯑꯣꯏ, ꯄꯥꯈꯠꯀꯅꯨ꯫ ꯍꯩ, ꯆꯪꯁꯤꯜꯂꯨ ꯅꯪꯁꯨ꯫ ꯂꯥꯎꯅ ꯍꯥꯏꯕ ꯌꯥꯗꯕꯤ ꯀꯔꯤꯅꯣ ꯈꯪꯗꯦ꯫ ꯅꯪꯅ ꯆꯪꯁꯤꯜꯂꯣꯅ ꯍꯥꯏꯔꯒ ꯑꯩꯅꯗꯤ ꯆꯪꯁꯤꯜꯂꯛꯀꯗ꯭ꯔꯣ? ꯏꯁꯥ ꯑꯗꯨꯝ ꯆꯪꯅꯤ, ꯀꯩꯅꯣ ꯍꯥꯏꯔꯣ꯫ ꯑꯣ, ꯑꯗꯨꯕꯨꯔꯣ, ꯔꯥꯖꯀꯨꯃꯥꯔꯤ ꯇꯝꯅꯥꯅ ꯐꯣꯡꯂꯤꯕ ꯑꯌꯦꯛꯄ ꯂꯥꯏꯁꯤꯡꯗꯣ ꯊꯥꯗꯣꯏꯅ ꯌꯦꯛꯄ ꯉꯥꯛꯇꯅꯤ꯫ ꯃꯤꯡꯆꯠꯇꯣ ꯔꯥꯖꯀꯨꯃꯥꯔꯤꯅ ꯂꯧꯕꯩ ꯋꯥꯅꯤ꯫ ꯑꯗꯨꯏꯅꯤ ꯊꯥꯗꯣꯏꯅ ꯍꯧꯖꯤꯛꯐꯥꯎ ꯀꯣꯅꯨꯡꯗ ꯂꯩꯔꯤꯁꯦ꯫ ꯇꯣꯂꯦꯟꯗꯣ ꯃꯃꯤꯠꯀ ꯂꯪꯊꯣꯛꯂꯒ ꯃꯣꯏꯔꯥꯝꯕꯗ ꯌꯦꯡꯂꯛꯏ꯫ ꯃꯣꯏꯔꯥꯝꯕꯗꯣ ꯃꯉꯛꯀ ꯇꯞꯅ ꯅꯣꯝꯃꯤ꯫ ꯇꯣꯂꯦꯟꯅ, "ꯀꯅꯥꯁꯨ ꯂꯩꯇ꯭ꯔꯦꯅ ꯇꯨꯍꯠꯄꯤꯕꯩ ꯃꯑꯣꯡꯅꯤꯅꯦ ꯅꯣꯏꯒꯤ ꯔꯥꯖꯀꯨꯃꯥꯔꯤ ꯂꯥꯏ ꯁꯒꯣꯜ ꯃꯥꯟꯕꯤꯗꯨꯅ ꯇꯧꯔꯤꯁꯦ꯫ ꯍꯥ, ꯊꯥꯗꯣꯏ?" "ꯀꯩ ꯍꯥꯏꯕꯤꯒꯗꯕ?" "ꯀꯩ ꯍꯥꯏꯕꯤꯒꯗꯕ ꯅꯠꯇꯦ꯫ ꯉꯁꯤꯗꯒꯤ ꯑꯩ ꯅꯪꯒꯤ ꯀꯥꯗ ꯂꯦꯛꯀꯅꯤ꯫" "ꯍꯥ? ꯍꯥ? ꯀꯩꯅꯣ ꯍꯥꯏꯁꯦ?" ꯃꯣꯏꯔꯥꯝꯕꯅ, "ꯀꯩꯅꯣ ꯅꯪꯁꯨ, ꯑꯗꯨꯗꯤ ꯍꯦꯟꯃꯟꯗ꯭ꯔꯣ? ꯅꯣꯡ ꯐꯥꯗꯣꯛ ꯂꯦꯛꯄꯅ ꯂꯦꯛꯄꯅꯤ, ꯅꯨꯡꯇꯤꯒꯤꯗꯤ ꯍꯦꯟꯃꯟꯗ꯭ꯔꯣ? ꯍꯣꯏ, ꯃꯤ ꯂꯩꯁꯥꯕꯤꯁꯦ ꯂꯩꯁꯥ ꯂꯩꯁꯥꯅ ꯃꯆꯥ ꯄꯣꯛꯍꯜꯂꯒꯦ ꯍꯥꯏꯔꯣ? ꯍꯥ?" "ꯑꯁ, ꯇꯥꯅꯤꯡꯗꯦ! ꯅꯪ ꯑꯗꯨꯒꯨꯝꯕ ꯀꯔꯟꯗꯣ ꯇꯧꯔꯛꯀꯅꯨ ꯍꯥꯏꯕ ꯅꯠꯇ꯭ꯔꯣ?" "ꯊꯥꯗꯣꯏ, ꯂꯥꯟꯅ ꯈꯟꯈꯤꯅꯨ꯫ ꯉꯁꯤꯗꯒꯤ ꯅꯪꯒꯤ ꯂꯥꯏ ꯌꯦꯛꯄꯗꯣ ꯑꯩꯅ ꯁꯪꯉꯒ ꯌꯦꯛꯀꯗꯕ꯫ ꯈꯪꯉꯕ? ꯃꯈꯥ ꯇꯥꯕꯗꯤ ꯃꯣꯏꯔꯥꯝꯕꯒ ꯑꯩꯒꯅ ꯊꯣꯛꯄ ꯇꯧꯒꯦ꯫ ꯃꯣꯏꯔꯥꯝꯕ! ꯃꯣꯏꯔꯥꯝꯕꯧ! ꯇꯨꯃꯤꯟ ꯂꯩꯌꯨ! ꯑꯁꯤꯗ ꯀꯅꯥꯅꯣꯝ ꯂꯨꯝꯕ ꯃꯥꯜꯂꯤ꯫" ꯃꯣꯏꯔꯥꯝꯕꯗꯨ ꯃꯃꯤꯠ ꯂꯪꯊꯣꯛꯇꯨꯅ ꯇꯣꯂꯦꯟꯗ ꯌꯦꯡꯂꯛꯏ꯫ ꯇꯣꯂꯦꯟꯁꯨ ꯈꯪꯂꯗꯨꯅ ꯊꯥꯗꯣꯏꯒꯤ ꯃꯈꯨꯠꯇ ꯄꯥꯏꯔꯒ ꯄꯣꯠꯐꯝꯗꯨꯗꯒꯤ ꯊꯣꯛꯅꯕ ꯆꯦꯟꯊꯣꯔꯛꯏ꯫ ꯃꯣꯏꯔꯥꯝꯕꯅ ꯐꯤꯔꯣꯜꯒꯤ ꯁꯦꯜꯗꯨ ꯃꯄꯨꯗꯨꯗ ꯂꯪꯁꯤꯜꯂꯝꯃꯤ꯫ ꯁꯣꯝꯗ ꯉꯁꯥꯏꯈꯩ ꯂꯨꯝꯂꯒ ꯂꯩꯔꯤꯕ ꯂꯥꯟꯃꯤꯗꯨꯁꯨ ꯃꯥꯒꯤ ꯁꯥꯃꯤꯟ ꯈꯪꯈ꯭ꯔꯦ ꯈꯪꯕꯗꯒꯤ ꯆꯦꯜꯂꯛꯏ꯫ ꯀꯩꯊꯦꯜꯗꯒꯤ ꯁꯨꯝ ꯆꯦꯜꯂꯛꯄꯅ ꯁꯨꯛꯂꯕ ꯂꯝꯕꯤ ꯑꯗꯣꯝꯗ ꯆꯦꯜꯂꯛꯏ꯫ ꯊꯥꯡ ꯃꯆꯥ ꯑꯃꯅ ꯂꯥꯟꯃꯤꯗꯨꯒꯤ ꯃꯈꯣꯡꯗ ꯂꯪꯁꯤꯜꯂꯛꯏ꯫ ꯊꯥꯡꯗꯨꯅ ꯃꯈꯣꯡꯗ ꯄꯥꯜꯂꯕꯗ ꯆꯦꯜꯂꯝꯕꯗꯒꯤ ꯂꯥꯟꯃꯤꯗꯨ ꯁꯤꯠꯂꯒ ꯇꯨꯁꯤꯜꯂꯤ꯫ ꯃꯣꯏꯔꯥꯝꯕꯗꯣ ꯁꯒꯣꯜ ꯌꯥꯡꯅ ꯊꯧꯖꯤꯜꯂꯛꯏ꯫ ꯁꯒꯣꯜ ꯃꯊꯛꯇꯒꯤ ꯐꯟ ꯂꯥꯎꯅ ꯆꯣꯡꯊꯔꯛꯂꯒ ꯂꯥꯟꯃꯤꯗꯨꯒꯤ ꯃꯈꯣꯡꯗꯒꯤ ꯊꯥꯡꯗꯨ ꯁꯠꯂꯒ ꯃꯉꯛ ꯁꯝꯗꯨꯅ ꯂꯦꯟꯈ꯭ꯔꯦ꯫ ꯇꯣꯂꯦꯟꯒ ꯊꯥꯗꯣꯏꯒꯁꯨ ꯁꯒꯣꯜ ꯊꯧꯖꯤꯜꯂꯛꯏ꯫ ꯁꯒꯣꯜꯗꯒꯤ ꯀꯨꯝꯊꯔꯛꯂꯒ ꯃꯣꯏꯔꯥꯝꯕꯒꯤ ꯃꯅꯥꯛꯇ ꯆꯦꯟꯁꯤꯜꯂꯛꯏ꯫ ꯇꯣꯂꯦꯟꯅ, "ꯀꯩꯅꯣ ꯅꯪꯅ ꯋꯥ ꯍꯪꯗ꯭ꯔꯤꯉꯩꯗ ꯍꯥꯠꯇꯣꯛꯈ꯭ꯔꯤꯗꯨꯕꯣ? ꯑꯁ, ꯅꯪꯁꯤꯗꯤ ꯄꯪꯈ꯭ꯔꯦ ꯁꯤꯡꯉꯤꯔ ꯒ꯭ꯌꯥꯟ ꯇꯥꯗꯦ ꯑꯣꯏꯕ꯫" ꯇꯣꯂꯦꯟꯒꯤ ꯃꯀꯣꯛꯇꯨꯗ ꯃꯔꯥꯝꯕꯅ ꯄꯥꯏꯔꯤꯕ ꯊꯥꯡ ꯃꯆꯥꯒꯤ ꯃꯀꯣꯛꯇꯨꯅ ꯊꯥꯖꯤꯜꯂꯛꯏ꯫ "ꯑꯌꯣ, ꯅꯪ ꯍꯩꯄꯥ ꯌꯥꯝ ꯁꯥꯔꯒ ꯋꯥꯁꯤ ꯉꯥꯡꯉꯤ꯫ ꯃꯤꯅ ꯇꯧꯔꯤꯁꯦ ꯀꯩꯅꯣ ꯈꯪꯗꯅ ꯍꯦꯛꯇ ꯉꯥꯡꯉꯦ ꯍꯥꯏꯃꯤꯗ꯫ ꯁꯤ ꯔꯥꯖꯀꯨꯃꯥꯔꯤ ꯇꯝꯅꯥꯅ ꯊꯥꯔꯛꯄ ꯑꯣꯏꯗꯣꯏꯅꯤ꯫ ꯌꯦꯡꯉꯣ, ꯃꯀꯣꯛꯇ ꯐꯤ ꯑꯉꯥꯡ ꯃꯆꯥ ꯑꯃ ꯌꯦꯠꯂꯤꯁꯦ ꯔꯥꯖꯀꯨꯃꯥꯔꯤꯒꯤ ꯑꯔꯣꯟꯕ ꯂꯥꯟꯃꯤ꯫ ꯃꯣꯏ ꯀꯣꯅꯨꯡꯁꯦ ꯑꯔꯣꯟꯕ ꯃꯤꯒ ꯍꯦꯛꯇ ꯊꯝꯗꯦꯕ, ꯍꯥ? ꯌꯥꯗꯦꯕ꯫ ꯅꯠꯇ꯭ꯔꯅꯦ ꯊꯥꯗꯣꯏ?" "ꯔꯥꯖꯀꯨꯃꯥꯔꯤꯅ ꯀꯔꯤ ꯃꯔꯝꯒꯤ ꯂꯥꯟꯃꯤꯁꯤ ꯊꯥꯔꯛꯏꯕ?" ꯃꯔꯥꯝꯕꯅ, "ꯑꯩꯈꯣꯏꯒ ꯅꯪꯒ ꯄꯨꯟꯈ꯭ꯔꯦ ꯁꯤꯅꯤꯗꯅ꯫ ꯇꯣꯂꯦꯟꯁꯦ ꯄꯥꯝꯃꯤꯔ ꯀꯩꯅꯣꯝ ꯇꯧꯔꯤ꯫ ꯃꯥꯏ ꯃꯃꯤꯠ ꯈꯨꯌꯦꯡꯗꯣ ꯌꯥꯗꯦꯕ꯫ ꯑꯩꯅ ꯈꯪꯕ ꯑꯃ ꯂꯩ꯫ ꯊꯥꯗꯣꯏ, ꯅꯪ ꯈꯔ ꯆꯦꯛꯁꯤꯟ ꯂꯩꯌꯨꯀꯣ꯫ ꯀꯩꯁꯨꯝꯗꯤ ꯇꯧꯔꯣꯏ꯫ ꯑꯩ ꯄꯥꯕꯨꯡꯗꯁꯨ ꯋꯥꯔꯤ ꯁꯥꯒꯦ꯫ ꯃꯈꯣꯏꯒꯤ ꯐꯝꯅꯥꯏꯕ ꯈꯔꯁꯨ ꯔꯥꯖꯀꯨꯃꯥꯔꯤꯅ ꯂꯥꯏ ꯌꯦꯛꯄꯒꯤ ꯃꯤꯡꯆꯠ ꯂꯧꯔꯤꯕꯁꯦ ꯃꯤꯌꯥꯝꯗ ꯐꯣꯡꯅꯕ ꯀꯟꯅ ꯍꯣꯠꯅꯔꯤꯕꯅꯤ, ꯈꯟꯅꯔꯤ ꯍꯥꯏꯕꯅꯤ꯫ ꯑꯗꯣ ꯏꯅꯤꯡꯊꯧꯒ ꯃꯍꯥꯔꯥꯅꯤꯒꯅ ꯈꯪꯕ ꯌꯥꯗꯕ ꯃꯔꯝꯅ ꯃꯇꯝ ꯈꯔ ꯆꯪꯕꯒꯤ ꯋꯥꯅꯤ꯫" ꯇꯣꯂꯦꯟꯅ, "ꯑꯩꯈꯣꯏ ꯃꯐꯝꯁꯤꯗ ꯀꯨꯏꯅ ꯂꯩꯊꯔꯣꯏꯁꯤ꯫ ꯊꯥꯗꯣꯏ, ꯂꯥꯎ, ꯆꯠꯅꯕ ꯇꯧꯁꯤ꯫ ꯃꯔꯥꯝꯕ, ꯂꯥꯎ꯫" ꯃꯈꯣꯏ ꯑꯍꯨꯝꯗꯨ ꯀꯣꯅꯨꯡ ꯇꯝꯅ ꯁꯒꯣꯜ ꯌꯥꯡꯅ ꯊꯧꯗꯨꯅ ꯂꯥꯛꯏ꯫ ꯀꯣꯅꯨꯡ ꯌꯧꯔꯕꯗ ꯊꯥꯗꯣꯏꯁꯨ ꯃꯥꯒꯤ ꯀꯥꯗ ꯊꯨꯅ ꯆꯦꯟꯁꯤꯟꯈ꯭ꯔꯦ꯫ ꯇꯣꯂꯦꯟꯅ, "ꯑꯁ, ꯋꯥ ꯍꯥꯏꯕꯒ ꯑꯝꯇ ꯅꯪꯍꯧꯗꯦ꯫ ꯇꯨꯡ ꯑꯣꯟꯊꯣꯛꯑꯒ ꯍꯥꯏꯐꯦꯠꯇꯪ ꯌꯦꯡꯉꯝꯃꯨꯗ꯫ ꯌꯦꯡꯉꯛꯑꯣ, ꯌꯦꯡꯉꯛꯑꯣ ꯃꯤ꯫ ꯌꯦꯡꯕꯤꯔꯛꯇ꯭ꯔꯕ ꯅꯠꯇ꯭ꯔꯣ? ꯂꯥꯎ, ꯀꯥꯗ ꯆꯪꯉꯒ ꯋꯥꯔꯤ ꯁꯥꯔꯨꯔꯁꯤ꯫" "ꯀꯔꯤ ꯋꯥꯔꯤ? ꯀꯔꯤ ꯋꯥꯔꯤ? ꯃꯥꯏ ꯑꯁꯨꯝ ꯃꯀꯣꯛ ꯃꯔꯤ ꯅꯥꯟꯊꯣꯛꯄꯁꯦ ꯇꯧꯔꯛꯀꯅꯨ ꯍꯥꯏꯕꯅꯦ꯫ ꯑꯁ, ꯇꯥꯅꯤꯡꯗꯦ ꯃꯔꯥꯝꯕ꯫ ꯅꯨꯡꯁꯤꯕꯤꯅ ꯍꯥꯟꯅ ꯌꯦꯡꯕꯤꯔꯝꯗꯕꯒꯤ ꯊꯋꯥꯏꯒ ꯅꯨꯡꯉꯥꯏꯇ꯭ꯔꯤ ꯀꯥꯟꯁꯤꯗ ꯍꯟꯗꯣꯛꯁꯤ, ꯆꯠꯀꯦ꯫ ꯑꯥꯏ, ꯃꯥꯅꯒ ꯑꯁꯨꯝ ꯁꯥꯔꯒ ꯏꯪꯒꯥꯏꯔꯝ ꯆꯠꯈꯤꯕꯒꯤ ꯇꯧꯏ꯫ ꯉꯥꯏꯈꯣꯅꯦ!" ꯇꯣꯂꯦꯟꯗꯨ ꯕꯤꯠ ꯂꯩꯇꯅ ꯃꯁꯥꯗꯨ ꯁꯣꯔꯣ ꯁꯣꯔꯣ ꯆꯤꯡꯂꯒ ꯃꯥꯒꯤ ꯀꯥꯔꯣꯝꯗ ꯆꯪꯈ꯭ꯔꯦ꯫ ꯇꯨꯡꯗ ꯃꯔꯥꯝꯕꯅ ꯃꯈꯨꯠ ꯎ ꯃꯁꯥꯋꯣ ꯇꯧꯗꯨꯅ ꯇꯥꯟꯅꯈꯤ꯫ ꯃꯝꯁꯤꯜꯂꯛꯂꯦ꯫ ꯊꯥꯗꯣꯏ ꯃꯥꯒꯤ ꯀꯥꯗ ꯋꯥꯈꯜ ꯅꯨꯡꯉꯥꯏꯇꯅ ꯂꯥꯏ ꯌꯦꯛꯂꯤ꯫ ꯃꯄꯥꯟꯗꯒꯤ ꯊꯣꯡꯗꯨ ꯁꯥꯐꯨ ꯀꯟꯅ ꯍꯥꯡꯗꯣꯔꯛꯏ꯫ ꯊꯥꯗꯣꯏ ꯃꯃꯥꯏꯗꯨ ꯂꯩꯊꯣꯔꯛꯄꯗ ꯔꯥꯖꯀꯨꯃꯥꯔꯤ ꯇꯝꯅꯥꯒ ꯃꯅꯥꯏ ꯅꯨꯄꯤ ꯈꯔꯒ ꯆꯪꯂꯛꯄꯗꯨꯗ ꯐꯝꯂꯝꯕꯗꯒꯤ ꯐꯨꯛ ꯍꯧꯒꯠꯂꯒ ꯈꯨꯔꯝꯃꯤ꯫ ꯊꯥꯒꯣꯏꯁꯨ ꯄ꯭ꯔꯞ ꯆꯪꯂꯛꯏ꯫ "ꯔꯥꯖꯀꯨꯃꯥꯔꯤ, ꯏꯆꯥꯅꯨꯄꯤꯁꯦ ꯀꯅꯥꯒꯁꯨ ꯄꯨꯟꯗꯕꯅꯤ꯫ ꯔꯥꯖꯀꯨꯃꯥꯔꯤꯅ ꯃꯤ ꯑꯣꯟꯅꯅ ꯎꯔꯝꯕ ꯑꯣꯏꯔꯝꯒꯅꯤ꯫" "ꯊꯥꯒꯣꯏ, ꯅꯪꯁꯨ ꯆꯩ ꯆꯥꯕ ꯌꯥꯎꯅꯤꯡꯗ꯭ꯔꯕꯗꯤ ꯇꯨꯃꯤꯟꯅ ꯂꯩꯌꯨ꯫ ꯀꯔꯤ ꯃꯔꯝꯒꯤꯅꯣ ꯅꯪꯅ ꯑꯩꯉꯣꯟꯗ ꯋꯥ ꯉꯥꯡꯂꯤꯕꯗꯤ? ꯍꯥ? ꯅꯪꯉꯣꯟꯗ ꯑꯩꯅ ꯋꯥ ꯉꯥꯡꯕꯒꯤ ꯑꯌꯥꯕ ꯀꯅꯥꯅ ꯄꯤꯒꯦ?" "ꯔꯥꯖꯀꯨꯃꯥꯔꯤ, ꯑꯩ ꯁꯣꯏꯈ꯭ꯔꯦ꯫ ꯅꯅꯥꯏꯕꯨ ꯑꯃꯨꯛꯇ ꯉꯥꯛꯄꯤꯌꯨ꯫" "ꯃꯤꯅꯥꯏ ꯃꯆꯥ, ꯍꯦ, ꯃꯣꯟꯅ ꯁꯦꯡꯒꯥꯎ ꯂꯥꯛꯄꯤ! ꯇꯪꯅ ꯉꯁꯥꯏ ꯔꯥꯖꯀꯨꯃꯥꯔ ꯇꯣꯂꯦꯟꯒ ꯃꯣꯔꯥꯝꯕꯒ ꯅꯈꯣꯏ ꯑꯍꯨꯝ ꯆꯠꯂꯤꯕꯗꯨ ꯀꯗꯥꯏꯗꯅꯣ ꯍꯥꯏ? ꯀꯣꯅꯨꯡꯁꯤꯗ ꯑꯁꯨꯛ ꯀꯨꯏꯅ ꯂꯩꯔꯛꯄꯁꯦ ꯀꯅꯥꯒꯁꯨ ꯋꯥ ꯉꯥꯡꯅꯗꯨꯅ ꯀꯧꯅꯗꯕ ꯅꯪꯅ ꯃꯇꯧ ꯀꯔꯝꯅ ꯔꯥꯖꯀꯨꯃꯥꯔꯒ ꯅꯛꯁꯤꯟꯅꯔꯝꯂꯤꯕꯅꯣ? ꯈꯨꯝꯃꯨ ꯅꯆꯤꯟꯗꯣ! ꯉꯁꯤꯒ ꯇꯨꯃꯤꯟ ꯂꯩꯁꯤꯜꯂꯕꯗꯤ ꯅꯃꯥꯏꯗꯨꯗ ꯌꯣꯠ ꯑꯁꯥꯕꯅ ꯅꯝꯒꯗꯕꯅꯤ꯫ ꯍꯥꯏꯅ ꯍꯥꯏꯅ ꯇꯨꯃꯤꯟꯅ ꯁꯨꯝ ꯂꯩꯁꯤꯟꯕ, ꯃꯤ ꯎꯁꯤꯠꯇꯕ꯫ ꯅꯃꯥꯏꯁꯤꯗ ꯈꯨꯄꯥꯛꯁꯤꯅ ꯄꯦꯠꯈ꯭ꯔꯃꯨꯛ ꯊꯥꯖꯤꯟꯒꯦ꯫ ꯍꯩ, ꯈꯨꯝꯃꯣ, ꯈꯨꯝꯃꯣ, ꯅꯆꯤꯟꯗꯨ ꯈꯨꯝꯃꯣ, ꯅꯆꯤꯟꯗꯨ ꯈꯨꯝꯃꯣ! ꯊꯥꯗꯣꯏꯒꯤ ꯃꯃꯥꯏꯗ ꯇꯝꯅꯥꯅ ꯑꯣꯟ ꯑꯣꯟꯗꯨꯅ ꯈꯨꯄꯥꯛꯇꯨꯅ ꯍꯟꯖꯤꯟ ꯍꯟꯖꯤꯟꯅ ꯊꯥꯖꯤꯜꯂꯤ꯫ ꯀꯥ ꯃꯅꯨꯡꯗꯨ ꯊꯥꯗꯣꯏꯒꯤ ꯃꯥꯏꯗ ꯈꯨꯄꯥꯛꯅ ꯊꯥꯕꯒꯤ ꯃꯈꯣꯟꯗꯨꯅ ꯄꯨꯡꯅꯤꯟ ꯍꯦꯛ ꯅꯤꯜꯂꯤ꯫ ꯊꯥꯗꯣꯏꯁꯨ ꯃꯈꯥꯗ ꯇꯨꯊꯔꯛꯏ, ꯃꯆꯤꯜꯗꯨꯁꯨ ꯇꯠꯂꯗꯨꯅ ꯏ ꯈꯖꯤꯛ ꯊꯣꯛꯂꯛꯏ꯫ ꯊꯥꯗꯣꯏ ꯃꯄꯤ ꯇꯥꯅ ꯁꯥꯎꯅ ꯔꯥꯖꯀꯨꯃꯥꯔꯗ ꯌꯦꯡꯈꯠꯂꯛꯏ꯫ ꯅꯈꯣꯏꯅ ꯑꯩꯕꯨ ꯀꯔꯤꯁꯨ ꯇꯧꯕ ꯉꯝꯂꯔꯣꯏ ꯍꯥꯏꯗꯨꯅ ꯅꯊꯧꯅꯥ ꯄꯨꯊꯣꯛꯄ ꯅꯠꯇ꯭ꯔꯣ? ꯔꯥꯖꯀꯨꯃꯥꯔꯒ ꯑꯩꯒ ꯅꯛꯁꯤꯟꯅꯕꯁꯨ ꯑꯩꯅ ꯅꯠꯇꯦ꯫ ꯑꯉꯝꯕ ꯃꯣꯔꯥꯝꯕꯒ ꯃꯈꯣꯏ ꯑꯅꯤꯅ ꯑꯩꯕꯨ ꯊꯤꯕ ꯂꯥꯛꯄꯅꯤ꯫ ꯀꯔꯤ ꯊꯤꯕ ꯂꯥꯛꯄ? ꯃꯈꯣꯏ ꯑꯅꯤꯅ ꯊꯤꯕ ꯂꯥꯛꯂꯤꯕꯗꯣ ꯅꯪꯅ ꯍꯥꯟꯅ ꯏꯔꯥꯡ ꯇꯧꯁꯤꯜꯂꯨꯕꯒꯤ ꯅꯠꯇ꯭ꯔꯥ? ꯍꯥ? ꯔꯥꯖꯀꯨꯃꯥꯔ ꯈꯛꯇ ꯅꯠꯇꯅ ꯃꯣꯔꯥꯝꯕꯕꯨꯁꯨ ꯅꯪꯅ ꯏꯔꯥꯡ ꯇꯧꯕꯅꯤ꯫ ꯅꯨꯄꯤ ꯅꯪꯅ ꯍꯧꯔꯨꯗꯅ ꯅꯨꯄꯥ ꯃꯈꯣꯏꯅ ꯊꯤꯕ ꯂꯥꯛꯈꯤꯗ꯭ꯔꯣ? ꯃꯁꯤꯒꯤ ꯑꯣꯛꯇꯕꯤꯁꯦ ꯃꯅꯝ ꯇꯠꯈꯤꯕ ꯃꯈꯩ ꯐꯨ! ꯂꯩꯔꯤꯕ ꯃꯅꯥꯏ ꯅꯨꯄꯤꯁꯤꯡꯗꯨꯅ ꯊꯥꯗꯣꯏꯒꯤ ꯃꯅꯥꯛꯇ ꯆꯪꯁꯤꯜꯂꯛꯇꯨꯅ ꯃꯁꯥ ꯁꯥꯒꯟꯗꯨ ꯅꯥꯝꯃ ꯅꯥꯝꯃ ꯄꯥꯏꯈꯠꯂꯤ꯫ ꯑꯗꯨꯒ ꯅꯨꯄꯤ ꯑꯃꯅ ꯇꯨꯡꯗꯒꯤ ꯆꯩꯅ ꯀꯟꯊꯔꯛꯏ꯫ ꯊꯥꯗꯣꯏ ꯆꯩꯅꯥꯗꯨꯅ ꯈꯥꯡꯕ ꯉꯝꯗ꯭ꯔꯗꯨꯅ ꯃꯄꯤ ꯇꯥꯅ ꯎꯄꯥꯏ ꯂꯩꯇ ꯈꯥꯡꯖꯔꯤ꯫ ꯇꯝꯅꯥꯗꯤ ꯅꯥꯀꯟꯗꯨꯗ ꯃꯤꯠ ꯄꯦꯟꯅ ꯌꯦꯡꯗꯨꯅ ꯂꯩ꯫ ꯊꯥꯒꯣꯏꯗꯤ ꯊꯥꯗꯣꯏꯒꯤ ꯃꯇꯧꯗꯨ ꯌꯦꯡꯕ ꯉꯝꯗ꯭ꯔꯗꯨꯅ ꯇꯝꯅꯥꯗ ꯑꯃꯨꯛ ꯌꯦꯡ, ꯊꯥꯗꯣꯏꯗ ꯑꯃꯨꯛ ꯌꯦꯡ ꯇꯧꯗꯨꯅ ꯂꯩ꯫ ꯃꯄꯥꯟꯗꯒꯤ ꯃꯅꯥꯏ ꯅꯨꯄꯤ ꯑꯃꯅ ꯄꯥꯈꯠꯅ ꯀꯧꯔꯛꯏ, "ꯔꯥꯖꯀꯨꯃꯥꯔꯤ, ꯏꯅꯤꯡꯊꯧꯒ ꯃꯍꯥꯔꯥꯅꯤꯒꯅ ꯌꯥꯝ ꯊꯨꯅ ꯂꯥꯛꯑꯣ ꯍꯥꯏꯔꯦ꯫ ꯌꯥꯝꯅ ꯂꯨꯕ ꯋꯥ ꯑꯃ ꯂꯩꯔꯦ, ꯔꯥꯖꯀꯨꯃꯥꯔꯤ, ꯆꯠꯁꯤꯗꯣ꯫" "ꯆꯠꯂꯝꯃꯣ꯫ ꯑꯣꯛꯇꯕꯤ ꯅꯪ ꯉꯁꯤꯗꯤ ꯅꯔꯥꯏꯕꯛ ꯐꯩ꯫ ꯆꯠꯁꯤ ꯂꯥꯛꯑꯣ꯫ ꯊꯥꯒꯣꯏ, ꯅꯆꯥꯅꯨꯄꯤ ꯑꯣꯛꯇꯕꯤꯁꯦ ꯈꯔ ꯁꯦꯟꯅꯧ꯫" "ꯐꯒꯅꯤ ꯔꯥꯖꯀꯨꯃꯥꯔꯤ, ꯁꯦꯟꯅꯒꯦ꯫" ꯇꯝꯅꯥꯒ ꯃꯅꯥꯏ ꯅꯨꯄꯤꯁꯤꯡꯗꯨꯒ ꯊꯣꯛꯈ꯭ꯔꯦ꯫ ꯊꯥꯒꯣꯏꯁꯨ ꯊꯥꯗꯣꯏꯗ ꯃꯃꯤꯠ ꯈꯥꯅ ꯌꯦꯡꯂꯝꯂꯒ ꯃꯈꯣꯏꯒꯤ ꯃꯇꯨꯡ ꯏꯟꯅꯈꯤ꯫ ꯁꯣꯝꯗ ꯇꯝꯅꯥ ꯈꯣꯡꯂꯩ ꯊꯨꯅ ꯃꯄꯥ ꯅꯤꯡꯊꯧ ꯑꯃꯗꯤ ꯃꯃꯥ ꯃꯍꯥꯔꯥꯅꯤꯒꯤ ꯃꯅꯥꯛꯇ ꯂꯥꯛꯏ꯫ ꯅꯤꯡꯊꯧꯗꯨ ꯆꯦꯕꯥꯡ ꯑꯃ ꯄꯥꯏꯗꯨꯅ ꯄꯥꯈꯠꯅ ꯂꯩꯔꯝꯃꯤ꯫ ꯇꯝꯅꯥꯁꯨ ꯄ꯭ꯔꯞ ꯄ꯭ꯔꯞ ꯆꯪꯂꯛꯂꯒ ꯈꯨꯔꯨꯝꯂꯛꯏ꯫ "ꯏꯄꯥ ꯅꯤꯡꯊꯧꯒ ꯏꯃꯥ ꯃꯍꯥꯔꯥꯅꯤꯒꯅ ꯑꯩꯕꯨ ꯀꯧꯕꯤꯕꯒꯤ ꯃꯔꯝ?" "ꯌꯥꯝ ꯆꯥꯎꯕ ꯃꯔꯝ ꯑꯃ ꯂꯩꯔꯦ꯫ ꯌꯦꯡꯉꯣ, ꯆꯦꯕꯥꯡ ꯑꯁꯤꯗ ꯍꯥꯏꯔꯛꯂꯤꯕꯁꯦ, ꯍꯟꯗꯛ ꯊꯥ ꯑꯁꯤꯒꯤ ꯃꯅꯨꯡꯗ ꯑꯩꯈꯣꯏꯒꯤ ꯂꯩꯕꯥꯛꯁꯤꯗ ꯂꯥꯏ ꯌꯦꯛꯄꯤ ꯇꯝꯅꯥꯒꯤ ꯐꯖꯔꯕ ꯈꯨꯌꯦꯛꯁꯤꯡꯁꯦ ꯃꯈꯣꯏꯒꯤ ꯃꯤꯠꯃꯥꯡꯗ ꯌꯦꯛꯂꯒ ꯇꯁꯦꯡ ꯇꯁꯦꯡꯕꯗꯨ ꯌꯦꯡꯅꯕ ꯍꯥꯏꯔꯛꯂꯤ꯫" "ꯀꯔꯤ ꯍꯥꯏꯕ ꯏꯄꯥꯅꯤꯡꯊꯧ? ꯀꯅꯥꯅ ꯊꯥꯔꯛꯄ ꯋꯥꯔꯣꯜꯅꯣ? ꯀꯔꯤ ꯃꯔꯝꯒꯤ ꯑꯩꯅ ꯂꯥꯏ ꯌꯦꯛꯄ ꯃꯈꯣꯏꯅ ꯌꯦꯡꯅꯤꯡꯂꯤꯕ? ꯌꯦꯛꯂꯒ ꯐꯣꯡꯂꯤꯕꯁꯦ ꯑꯩꯅ ꯌꯦꯛꯄꯒꯤꯅꯤ ꯍꯥꯏꯕ ꯃꯈꯣꯏ ꯈꯪꯗꯕ ꯖꯥꯠꯂꯥ?" "ꯏꯃꯥꯒꯤ ꯏꯕꯦꯝꯃ, ꯂꯩꯕꯥꯛ ꯃꯤꯌꯥꯝ ꯈꯨꯗꯤꯡꯒꯤ ꯅꯤꯡꯊꯧꯁꯤꯡꯒꯤ ꯑꯌꯥꯕ ꯈꯨꯠꯏ ꯌꯥꯎꯔꯛꯄ ꯆꯦꯔꯣꯜꯅꯤ꯫ ꯑꯗꯨꯅ ꯑꯩꯈꯣꯏꯅꯁꯨ ꯍꯤꯛꯇꯣꯛꯄ ꯉꯝꯂꯣꯏ꯫ ꯑꯗꯨꯅ ꯅꯪꯅ ꯊꯣꯛꯄ ꯐꯅꯕ ꯎꯄꯥꯏ ꯑꯃ ꯌꯦꯡꯗꯨꯅ ꯃꯤꯌꯥꯝ ꯃꯥꯡꯗ ꯂꯥꯏ ꯌꯦꯛꯀꯗꯕꯅꯤ꯫ ꯊꯥꯗꯣꯏꯗ ꯊꯥ ꯑꯁꯤꯒꯤ ꯃꯅꯨꯡꯗ ꯂꯥꯏ ꯌꯦꯛꯄ ꯍꯩꯅꯕ ꯑꯍꯤꯡ ꯅꯨꯡꯊꯤꯜ ꯈꯪꯗꯅ ꯇꯥꯛꯍꯟꯒꯗꯕꯅꯤ꯫ ꯌꯥꯔꯦ, ꯌꯥꯔꯦ, ꯄꯣꯊꯥꯖꯔꯨꯔꯣ꯫" ꯇꯝꯅꯥ ꯋꯥ ꯃꯈꯥ ꯇꯥꯗ ꯃꯐꯝꯗꯨꯗꯒꯤ ꯐꯤꯡꯅ ꯊꯣꯔꯛꯂꯒ ꯃꯥꯒꯤ ꯀꯥꯔꯣꯝꯗ ꯆꯠꯈ꯭ꯔꯦ꯫ ꯁꯣꯝꯗ ꯊꯥꯗꯣꯏꯗꯨ ꯇꯞꯅ ꯍꯧꯒꯠꯂꯒ ꯐꯃꯨꯡ ꯃꯆꯥ ꯑꯃ ꯊꯥꯔꯤꯕꯗꯨꯗ ꯐꯝꯊꯩ꯫ ꯊꯣꯡꯅꯥꯎꯗꯒꯤ ꯀꯔꯤꯒꯨꯝꯕ ꯑꯃ ꯃꯈꯨꯠꯇ ꯐꯠ ꯂꯥꯎꯅ ꯊꯤꯜꯂꯛꯄꯗꯨꯗ ꯊꯥꯗꯣꯏꯗꯨ ꯈꯪꯄ꯭ꯔꯦꯛ ꯈꯪꯏ꯫ ꯆꯦꯟꯁꯤꯟꯗꯨꯅ ꯌꯦꯡꯂꯨꯕꯗ ꯇꯣꯂꯦꯟꯒ ꯃꯣꯔꯥꯝꯕꯒꯗꯣ ꯊꯣꯡꯅꯥꯎꯗꯨꯗ ꯅꯞꯄꯒ ꯃꯈꯣꯡꯗꯨꯅ ꯀꯥꯎꯅꯔꯒ ꯂꯩꯔꯝꯃꯤ꯫ ꯊꯥꯗꯣꯏꯅ, "ꯀꯔꯤꯅꯣ ꯅꯈꯣꯏꯅꯤꯅ ꯇꯧꯔꯤꯕꯗꯨꯕꯣ? ꯆꯠꯂꯣ, ꯀꯨꯝꯃꯣ꯫ ꯔꯥꯖꯀꯨꯃꯥꯔꯤꯅ ꯎꯈ꯭ꯔꯕꯗꯤ ꯑꯩꯉꯣꯟꯗ ꯂꯥꯟꯅ ꯑꯃꯨꯛ ꯈꯟꯈꯤꯅꯤꯌꯦ꯫ ꯆꯠꯂꯣ꯫" ꯃꯣꯔꯥꯝꯕꯅ, "ꯀꯩꯅꯣ ꯍꯥꯏꯁꯤꯕꯣ? ꯑꯋꯥꯡꯕꯁꯤ ꯋꯥꯅ ꯀꯥꯔꯒ ꯑꯃꯨꯛ ꯀꯨꯝꯃꯨ ꯆꯠꯂꯣꯅ ꯇꯥꯜꯂꯤꯁꯤꯕꯨ ꯁꯤꯗꯩ ꯆꯣꯡꯊꯣꯛꯈ꯭ꯔꯣ ꯍꯥꯏꯔꯣ?" ꯇꯣꯂꯦꯟꯅ, "ꯊꯥꯗꯣꯏ, ꯑꯩ ꯑꯝꯇ ꯆꯤꯡꯈꯠꯂꯣ꯫ ꯁꯣꯏꯗꯅ ꯁꯤꯗꯒꯤ ꯇꯥꯈ꯭ꯔꯗꯤ ꯈꯣꯡ ꯇꯦꯛꯄ ꯁꯣꯏꯗ꯭ꯔꯦ꯫ ꯁꯤ ꯑꯝꯇ ꯆꯤꯡꯈꯠꯂꯣ꯫" "ꯀꯩꯅꯣ? ꯑꯁ, ꯁꯦ, ꯀꯥꯏꯅꯣ? ꯅꯈꯨꯠꯇꯨ ꯄꯤꯔꯣ꯫ ꯑꯦ, ꯌꯥ! ꯑꯉꯝꯕ ꯃꯣꯔꯥꯝ, ꯌꯥꯔꯦ, ꯃꯥꯗꯤ ꯆꯤꯡꯈꯠꯂꯨꯔꯅꯨ꯫ ꯑꯁꯤꯗ ꯅꯞꯄꯒ ꯃꯥꯏ ꯂꯩꯖꯁꯅꯤ꯫ ꯋꯥꯔꯀꯥꯟꯗ ꯃꯈꯥꯗ ꯃꯥꯏ ꯇꯥꯖꯈꯤꯁꯅꯤ꯫ ꯂꯥꯛꯑꯣ, ꯋꯥꯔꯤ ꯈꯔ ꯁꯥꯟꯗꯧ ꯂꯩ꯫ ꯍꯩꯃꯥ, ꯂꯥꯛꯑꯣ ꯍꯥꯏꯔꯒ!" "ꯅꯠꯇꯦ, ꯁꯤꯗꯒꯤ ꯇꯥꯈ꯭ꯔꯗꯤ ꯀꯣꯅꯨꯡꯒꯤ ꯃꯤꯅ ꯑꯃꯨꯛ ꯎꯈ꯭ꯔꯕꯗꯤ꯫ ꯀꯩꯅꯣ ꯍꯦꯛꯇ ꯆꯤꯡꯉꯤꯁꯤꯕꯨ ꯀꯩꯒꯤꯅꯣ?" ꯇꯣꯂꯦꯟꯅ ꯊꯥꯗꯣꯏꯕꯨ ꯆꯤꯡꯗꯨꯅ ꯆꯪꯈ꯭ꯔꯦ꯫ ꯃꯣꯔꯥꯝꯕꯗꯒ ꯃꯔꯩꯒ ꯇꯤꯡꯊꯣꯛꯂꯒ ꯎꯁꯤꯠꯇꯅꯒ ꯅꯣꯛꯁꯤꯜꯂꯤ꯫ "ꯇꯧ ꯇꯧꯅ ꯇꯧꯑꯣꯕ꯫ ꯅꯇꯨꯗꯨꯕꯨ ꯄꯨꯟꯅ ꯃꯩꯅꯨꯡꯗ ꯂꯧꯔ ꯆꯥꯊꯣꯛꯀꯦ ꯈꯪꯉꯤ꯫ ꯑꯣꯏꯃꯥ, ꯅꯥꯟꯊꯒꯦ ꯇꯧꯏ꯫ ꯑꯩꯒꯤ ꯁꯥꯡꯕꯗ ꯂꯝꯕꯥ ꯄꯥꯅꯤꯡꯉꯥꯏ ꯂꯩꯇ꯭ꯔꯕ ꯈꯣꯡꯁꯤꯅ ꯑꯝꯇ ꯀꯥꯈꯠꯀꯦ꯫ ꯏꯌꯥ! ꯎꯁ, ꯁꯤꯕꯨ ꯁꯤꯔꯝꯃꯤꯗ꯫ ꯍꯦ, ꯉꯥꯏꯈꯣ ꯅꯣꯏ ꯑꯅꯤ꯫ ꯋꯥꯔꯤ ꯁꯥꯟꯅꯗꯣꯏꯗꯤꯕ ꯑꯩꯅꯅꯤꯅꯦ꯫ ꯃꯁꯤꯒꯤ ꯇꯣꯂꯦꯟꯁꯤꯅ ꯍꯩꯄꯥ ꯁꯥꯔ ꯆꯪꯈꯤꯗꯅ꯫ ꯊꯣꯡꯅꯥꯎꯁꯦ ꯂꯣꯟꯁꯤꯜꯂꯝꯒꯦ꯫ ꯃꯕꯨꯛ ꯐꯠꯇꯕ ꯉꯥꯛꯇ ꯂꯩꯅꯕꯅꯤꯅ ꯀꯅꯥ ꯈꯪꯅꯤ꯫ ꯑꯔꯣꯟꯕ ꯂꯥꯟꯃꯤ ꯑꯃꯨꯛ ꯆꯣꯡꯁꯤꯜꯂꯛꯑꯗꯤ ꯕꯦꯔꯥ ꯀꯥꯅꯤ꯫ ꯑꯃꯝꯕꯁꯤꯗ ꯐꯨꯅꯕ ꯉꯝꯖꯔꯣꯏ꯫ ꯃꯤꯠꯀ ꯎꯗꯦ꯫ ꯑꯁꯤ ꯍꯥꯏꯔꯒ ꯊꯣꯡꯅꯥꯎꯗꯨ ꯒꯝ ꯂꯥꯎꯅ ꯂꯣꯟꯁꯤꯜꯂꯤ꯫ ꯊꯥꯗꯣꯏꯗꯤ ꯊꯣꯡꯅꯥꯎꯒ ꯂꯣꯟꯁꯤꯟꯈꯤꯕꯗꯨꯗ ꯑꯅꯤꯗꯨꯗ ꯃꯃꯤꯠ ꯂꯥꯎꯊꯣꯛꯂꯒ ꯃꯨꯟꯅ ꯌꯦꯡꯏ꯫ ꯇꯣꯂꯦꯟ ꯊꯥꯗꯣꯏꯗ ꯃꯨꯟꯅ ꯌꯦꯡꯖꯩ꯫ ꯃꯃꯥꯏꯗ ꯇꯥꯔꯤꯕ ꯈꯨꯄꯥꯛ ꯃꯃꯤ ꯃꯆꯤꯟꯗ ꯇꯠꯂꯤꯕꯗꯨ ꯎꯕꯗ ꯃꯈ꯭ꯋꯥꯡꯗ ꯌꯦꯞꯂꯤꯕ ꯍꯤꯗꯥꯛ ꯃꯅꯥ ꯑꯗꯨ ꯂꯧꯊꯣꯔꯛꯏ꯫ "ꯁꯦ, ꯁꯤ ꯇꯩꯁꯤꯜꯂꯨ꯫ ꯅꯃꯥꯏꯗꯣ ꯉꯥꯡꯁꯪ ꯉꯥꯡꯉꯤ, ꯌꯦꯡꯕ ꯉꯝꯗ꯭ꯔꯦ꯫ ꯃꯤꯅ ꯄꯨꯔꯛꯂꯒ ꯅꯈꯨꯠ ꯑꯅꯤꯁꯨ ꯈꯪꯗꯕ꯫ ꯅꯃꯥꯏꯗꯨꯅ ꯌꯥꯔ ꯂꯩꯕ꯭ꯔꯥ ꯀꯩꯅꯣꯝ ꯇꯧꯔꯤ꯫ ꯁꯤ, ꯇꯩꯁꯤꯜꯂꯨ꯫" "ꯌꯥꯔꯅꯤꯌꯦ ꯇꯩꯗ꯭ꯔꯁꯨ꯫ ꯑꯗꯣ ꯀꯩꯒꯤꯅꯣ ꯅꯣꯏ ꯑꯅꯤꯅ ꯑꯃꯨꯛ ꯂꯥꯛꯏꯁꯦ? ꯁꯤꯗꯒꯤꯗꯤ ꯑꯩꯒꯤ ꯃꯅꯥꯛꯇ ꯂꯥꯛꯑꯅꯨ꯫ ꯀꯣꯅꯨꯡꯒꯤ ꯃꯤꯅ ꯑꯩꯉꯣꯟꯗ ꯂꯥꯟꯅ ꯂꯣꯏꯅ ꯈꯜꯂꯤ꯫" ꯃꯣꯔꯥꯝꯕꯅ, "ꯈꯟꯅꯤꯡ ꯈꯟꯖꯁꯅꯨ, ꯃꯋꯥ ꯑꯝꯇ ꯂꯧꯔꯨꯅꯨ꯫ ꯑꯩꯈꯣꯏꯅ ꯑꯔꯥꯟꯕ ꯀꯩꯁꯨ ꯇꯧꯗꯕꯅꯤꯅ ꯅꯨꯡꯉꯥꯏ ꯂꯩꯊꯣꯛꯇꯧꯅꯤ, ꯈꯪꯉꯤꯗꯅ? ꯍꯥ? ꯅꯠꯇ꯭ꯔꯅꯦ ꯊꯥꯗꯣꯏ?" "ꯍꯦ, ꯅꯣꯛꯎꯅꯦ꯫ ꯇꯨꯃꯤꯟꯅ ꯎꯌꯨꯡꯗꯧꯅ ꯁꯨꯝ ꯌꯨꯡꯉ ꯂꯦꯞꯄ ꯂꯩꯔꯦ꯫ ꯃꯁꯤ ꯅꯨꯄꯤꯁꯤꯗꯤꯕ ꯃꯤ ꯑꯣꯏꯔꯣꯏꯍꯦ꯫" ꯇꯣꯂꯦꯟꯅ, "ꯌꯥꯔꯦ, ꯋꯥꯊꯤ ꯉꯥꯡꯗ ꯂꯩꯔꯦ꯫ ꯊꯥꯗꯣꯏ, ꯏꯕꯥꯅꯤ ꯂꯥꯛꯏꯁꯤ ꯋꯥ ꯍꯥꯏꯒꯦ ꯂꯥꯛꯄꯅꯤ꯫ ꯔꯥꯖꯀꯨꯃꯥꯔꯤ ꯑꯃꯗꯤ ꯅꯪꯕꯨ ꯌꯣꯛꯄꯤ ꯏꯃꯥꯅ ꯅꯪꯉꯣꯟꯗ ꯂꯥꯟꯅ ꯎꯏ ꯍꯥꯏꯕ ꯑꯩꯈꯣꯏ ꯈꯪꯉꯤ꯫ ꯃꯈꯣꯏꯅ ꯅꯪꯉꯣꯟꯗ ꯈꯨꯠ ꯊꯥꯔꯛꯄꯗ ꯊꯧꯅꯥ ꯐꯅ ꯆꯪꯁꯤꯜꯂꯒ ꯀꯟꯕꯗꯤ ꯉꯝꯍꯧꯗ꯭ꯔꯦ꯫ ꯃꯇꯥꯡ ꯇꯥꯟꯖꯥꯁꯨ ꯆꯥꯈꯤꯗꯕꯒꯤ ꯆꯪꯂꯛꯇꯕꯅꯤ꯫ ꯊꯥꯗꯣꯏ, ꯍꯥꯟꯅꯗꯒꯤꯁꯨ ꯅꯪ ꯑꯗꯨꯝ ꯑꯋꯥ ꯃꯌꯥꯝꯁꯦ ꯈꯥꯡꯗꯨꯅꯁꯨ ꯂꯥꯛꯏ ꯍꯥꯏꯕ ꯑꯩ ꯈꯪꯉꯤ꯫ ꯑꯩꯅ ꯀꯣꯅꯨꯡꯁꯤ ꯂꯥꯛꯈꯤꯕꯁꯨ ꯅꯪꯒꯤ ꯃꯔꯝꯗ ꯐꯖꯅ ꯈꯪꯒꯦ ꯈꯟꯅ ꯂꯥꯛꯈꯤꯕꯅꯤ꯫ ꯃꯣꯔꯥꯝꯕꯅ ꯑꯩꯉꯣꯟꯗ ꯅꯪꯒꯤ ꯋꯥꯔꯤ ꯇꯠꯇꯅ ꯁꯥꯏ꯫ ꯅꯪꯒꯤ ꯑꯁꯦꯡꯕ ꯋꯥꯔꯤꯁꯨ ꯑꯩ ꯍꯥꯟꯅꯗꯒꯤ ꯈꯪꯉꯤ꯫ ꯌꯦꯡꯉꯨ, ꯊꯥ ꯑꯁꯤꯒꯤ ꯃꯅꯨꯡꯗ ꯂꯩꯕꯥꯛ ꯀꯌꯥꯗꯒꯤ ꯅꯤꯡꯊꯧꯁꯤꯡꯅ ꯔꯥꯖꯀꯨꯃꯥꯔꯤ ꯇꯝꯅꯥꯒꯤ ꯂꯥꯏ ꯌꯦꯛꯄꯕꯨ ꯌꯦꯡꯕ ꯂꯥꯛꯀꯗꯧꯔꯤ꯫ ꯄꯨꯝꯅꯃꯛ ꯃꯣꯔꯥꯝꯕꯒꯤ ꯄꯥꯕꯨꯡ ꯑꯃꯗꯤ ꯑꯩꯒꯤ ꯏꯄꯥ ꯅꯤꯡꯊꯧꯅ ꯁꯤꯟꯕꯅꯤ꯫ ꯑꯗꯨꯅ ꯅꯪꯒꯤ ꯀꯅꯥꯁꯨ ꯂꯩꯇ꯭ꯔꯦꯅ ꯊꯋꯥꯏ ꯋꯥꯅ ꯌꯥꯝ ꯁꯣꯟꯅ ꯂꯩꯔꯝꯕꯗꯣ, ꯍꯧꯖꯤꯛꯇꯤ ꯅꯪꯒꯤ ꯅꯇꯨꯡꯗ ꯑꯩꯈꯣꯏ ꯃꯌꯥꯝ ꯂꯩꯔꯤ꯫ ꯊꯧꯅꯥ ꯂꯩꯒꯗꯕꯅꯤꯀꯣ꯫ ꯅꯤꯡꯍꯟꯅꯕ ꯌꯥꯗꯦ꯫ ꯍꯌꯦꯡꯗꯒꯤ ꯔꯥꯖꯀꯨꯃꯥꯔꯤꯅ ꯁꯣꯏꯗꯅ ꯂꯥꯏ ꯌꯦꯛꯄ ꯇꯝꯕꯤꯌꯨ ꯍꯥꯏꯔꯛꯄ ꯌꯥꯏ꯫ ꯃꯗꯨꯗ ꯅꯪ ꯊꯧꯅꯥ ꯂꯩꯅ, ꯑꯀꯤꯕ ꯂꯩꯇꯅ ꯈꯨꯝꯒꯗꯕꯅꯤꯀꯣ꯫ ꯃꯣꯔꯥꯝꯕꯅ, "ꯑꯗꯣ ꯀꯥ ꯃꯅꯨꯡꯗ ꯁꯨꯝ ꯂꯩꯁꯤꯟꯒꯅꯨ꯫ ꯁꯤ ꯂꯩꯔꯕꯗꯤ ꯑꯩꯈꯣꯏꯅ ꯆꯪꯉꯛꯑꯒ ꯅꯇꯦꯡ ꯄꯥꯡꯕ ꯉꯝꯗꯦ꯫ ꯈꯪꯉꯕ ꯍꯥꯏꯔꯤꯁꯦ?" "ꯈꯪꯉꯅꯤ꯫ ꯑꯗꯣ ꯀꯩꯗꯧꯕ ꯌꯥꯎꯔꯒꯦ? ꯔꯥꯖꯀꯨꯃꯥꯔꯤꯒꯤ ꯂꯥꯏ ꯌꯦꯛꯄ ꯌꯦꯡꯒꯅꯤꯅ ꯍꯧꯖꯤꯛꯇ ꯍꯥꯏꯅꯔꯛꯏꯁꯦ? ꯅꯍꯥꯟꯈꯩ ꯃꯇꯝ ꯑꯁꯨꯛ ꯀꯨꯏꯕꯁꯤꯗ ꯀꯩꯁꯨꯝ ꯍꯥꯏꯅꯗ꯭ꯔꯒ?" ꯃꯣꯔꯥꯝꯕꯅ, "ꯊꯥꯗꯣꯏ, ꯅꯍꯥꯟꯈꯩ ꯇꯨꯃꯤꯟ ꯂꯩꯁꯤꯜꯂꯦ ꯍꯥꯏꯗꯨꯅ ꯋꯥꯔꯧꯒꯅꯨ꯫ ꯃꯇꯥꯡ ꯆꯥꯗꯕꯒꯤꯅꯤ꯫ ꯑꯔꯣꯟꯕ ꯑꯃ ꯐꯣꯡꯅꯕ ꯍꯣꯠꯅꯕꯗ ꯃꯇꯝ ꯌꯥꯝ ꯆꯪꯉꯤ꯫ ꯋꯥ ꯈꯟꯅꯕ ꯃꯊꯧ ꯇꯥꯏ꯫ ꯃꯁꯤꯗ ꯑꯃꯨꯛ ꯑꯔꯣꯟꯕ ꯃꯌꯥꯝꯁꯤꯕꯨ ꯐꯣꯡꯅꯕ ꯍꯣꯠꯅꯕꯗ ꯑꯩꯈꯣꯏ ꯃꯁꯦꯜ ꯋꯥꯈꯜ ꯆꯞ ꯃꯥꯟꯅꯕ ꯃꯊꯧ ꯇꯥꯏ꯫ ꯑꯗꯨꯅ ꯇꯥꯟꯖꯥꯁꯦ ꯋꯥꯅ ꯉꯥꯏꯔꯛꯄꯅꯤ꯫ ꯀꯣꯅꯨꯡꯒꯤ ꯑꯔꯣꯟꯕ ꯄꯨꯝꯕ ꯐꯣꯡꯅꯕ ꯑꯩꯈꯣꯏ ꯄꯨꯟꯅ ꯍꯣꯠꯅꯃꯤꯟꯅꯁꯤ꯫ ꯂꯩꯕꯥꯛ ꯃꯤꯌꯥꯝ ꯃꯥꯡꯗ ꯑꯐꯕ ꯁꯥꯔꯤꯕ ꯅꯤꯡꯊꯧ ꯃꯍꯥꯔꯥꯅꯤ ꯑꯃꯗꯤ ꯔꯥꯖꯀꯨꯃꯥꯔꯤꯒꯤ ꯃꯈꯣꯏꯒꯤ ꯄꯨꯛꯆꯦꯜꯁꯦ ꯈꯪꯍꯟꯕ ꯃꯊꯧ ꯇꯥꯔꯦ꯫ ꯀꯅꯥꯁꯨ ꯂꯩꯇ꯭ꯔꯕ, ꯇꯣꯜꯂ ꯇꯥꯔꯕ ꯑꯁꯣꯟꯕ ꯃꯤꯗ ꯃꯈꯣꯏꯅ ꯌꯦꯡꯂꯤꯕ ꯃꯤꯠꯌꯦꯡ, ꯑꯣꯠꯂꯤꯕ ꯃꯤꯑꯣꯠ, ꯃꯤꯑꯣꯠ ꯃꯤꯅꯩ ꯃꯌꯥꯝꯁꯦ ꯅꯉꯣꯟꯗ ꯈꯛ ꯅꯠꯇꯦ, ꯑꯇꯩ ꯃꯌꯥꯝ ꯂꯩ꯫ ꯊꯥꯗꯣꯏ, ꯋꯥꯈꯜ ꯁꯣꯟꯊꯒꯅꯨ꯫ ꯇꯣꯂꯦꯟ, ꯆꯠꯅꯕ ꯇꯧꯔꯁꯤ꯫ ꯊꯥꯗꯣꯏ, ꯁꯤ ꯍꯤꯗꯥꯛꯁꯦ ꯄꯥꯏꯁꯤꯜꯂꯣ꯫ ꯋꯥꯈꯜ ꯁꯣꯟꯊꯒꯅꯨꯀꯣ꯫ ꯑꯣꯏꯔꯥꯝꯕ ꯏꯕꯥꯅꯤꯁꯨ ꯆꯠꯂꯒꯦ꯫ ꯍꯌꯦꯡ ꯑꯃꯨꯛ ꯊꯦꯡꯅꯔꯁꯤ꯫ ꯆꯠꯂꯦꯀꯣ꯫ ꯑꯁꯤ ꯍꯥꯏꯔꯝꯂꯒ ꯃꯈꯣꯏ ꯑꯅꯤꯗꯨ ꯊꯣꯡꯅꯥꯎꯗꯒꯤ ꯐꯠ ꯂꯥꯎꯅ ꯆꯣꯡꯊꯈꯤ꯫ ꯊꯥꯗꯣꯏꯁꯨ ꯆꯦꯟꯁꯤꯜꯂꯒ ꯌꯦꯡꯉꯤ꯫ ꯑꯅꯤꯗꯨꯅ ꯀꯩꯁꯨꯝ ꯇꯧꯗꯦ ꯍꯥꯏꯕꯒꯨꯝꯅ ꯃꯈꯨꯠꯇꯣ ꯍꯥꯏꯔꯝꯂꯒ ꯆꯦꯟꯈ꯭ꯔꯦ꯫ ꯊꯥꯗꯣꯏ ꯅꯣꯛꯂꯒ ꯌꯦꯡꯍꯧꯏ꯫ ꯇꯣꯂꯦꯟꯅ ꯄꯤꯔꯝꯕ ꯍꯤꯗꯥꯛꯇꯨꯁꯨ ꯃꯈꯨꯠꯇꯨꯅ ꯆꯦꯠꯅ ꯄꯥꯏꯁꯤꯟꯖꯩ꯫ ꯊꯥꯗꯣꯏꯁꯨ ꯇꯣꯂꯦꯟ ꯑꯃꯗꯤ ꯃꯣꯔꯥꯝꯕꯅ ꯍꯥꯏꯔꯝꯕꯒꯤ ꯃꯇꯨꯡ ꯏꯟꯅ ꯀꯥ ꯃꯅꯨꯡꯗ ꯂꯩꯁꯤꯟꯕ ꯇꯧꯗ꯭ꯔꯦ꯫ ꯃꯥꯒꯤ ꯇꯧꯒꯗꯕ ꯃꯊꯧ ꯂꯣꯏꯁꯤꯜꯂꯝꯂꯒ ꯂꯩꯀꯣꯜꯗ ꯇꯣꯂꯦꯟꯒ ꯃꯣꯔꯥꯝꯕꯒ ꯃꯈꯣꯏ ꯑꯍꯨꯝ ꯑꯗꯨꯝ ꯄꯨꯟꯗꯨꯅ ꯂꯩꯔꯝꯃꯤ꯫ ꯇꯨꯝꯂꯝꯗꯥꯏꯗꯁꯨ ꯊꯣꯡ ꯆꯦꯠꯅ ꯂꯣꯟꯁꯤꯟꯗꯨꯅ ꯇꯨꯝꯈ꯭ꯔꯦ꯫ ꯔꯥꯖꯀꯨꯃꯥꯔꯤꯒ ꯊꯥꯒꯣꯏꯒꯅ ꯊꯣꯡ ꯊꯤꯟꯗꯨꯅ ꯀꯧꯔꯕꯁꯨ ꯇꯥꯁꯟꯅꯔꯨꯗ꯭ꯔꯦ꯫ ꯑꯁꯨꯝꯅ ꯁꯨꯝ ꯍꯧꯈꯤꯕꯅ ꯊꯥ ꯂꯣꯏꯁꯤꯜꯂꯛꯀꯗꯧꯔꯦ꯫ ꯇꯝꯅꯥꯗꯤ ꯊꯥꯗꯣꯏꯒ ꯑꯃꯨꯛ ꯐꯥꯎꯕ ꯎꯅꯕ ꯐꯪꯂꯛꯇ꯭ꯔꯕꯁꯤꯗ ꯃꯁꯥꯗꯣ ꯁꯥꯎꯅꯤꯡꯕꯅ ꯂꯣꯏꯔꯕꯅꯤ꯫ ꯇꯣꯂꯦꯟꯒ ꯇꯣꯏꯅ ꯄꯨꯟꯈꯤꯕꯅ ꯋꯥ ꯀꯟꯅ ꯉꯥꯡꯂꯨꯕꯁꯨ ꯉꯝꯗꯦ꯫ ꯅꯣꯡꯃ ꯈꯪꯍꯧꯗꯅ ꯂꯩꯕꯥꯛ ꯑꯇꯣꯞꯄ ꯀꯌꯥꯒꯤ ꯅꯤꯡꯊꯧ ꯑꯃꯗꯤ ꯐꯝꯅꯥꯏꯕ ꯀꯌꯥ ꯑꯃ ꯁꯒꯣꯜ ꯇꯣꯡꯗꯨꯅ ꯔꯥꯖꯀꯨꯃꯥꯔꯤ ꯇꯝꯅꯥꯒꯤ ꯂꯥꯏ ꯌꯦꯛꯄ ꯌꯦꯡꯕ ꯂꯥꯛꯂꯝꯃꯤ꯫ ꯃꯇꯧꯗꯨꯗ ꯅꯤꯡꯊꯧ ꯃꯍꯥꯔꯥꯅꯤ ꯑꯃꯗꯤ ꯇꯝꯅꯥꯗꯤ ꯍꯨꯃꯥꯡ ꯀꯥꯡꯕ ꯍꯥꯏꯕꯗꯨ ꯑꯣꯏꯔꯦ꯫ ꯀꯣꯅꯨꯡꯒꯤ ꯀꯨꯝꯍꯩ ꯇꯧꯐꯝ ꯀꯥ ꯑꯆꯧꯕꯗꯨꯗ ꯅꯤꯡꯊꯧ ꯐꯝꯅꯥꯏꯕ ꯃꯌꯥꯝꯗꯨꯅ ꯐꯝꯗꯨꯅ ꯂꯩꯔꯤ꯫ ꯇꯝꯅꯥꯒꯤ ꯃꯅꯥꯏ ꯅꯨꯄꯤ ꯈꯔꯅ ꯂꯥꯏ ꯌꯦꯛꯅꯕ ꯃꯆꯥꯛꯁꯤꯡꯗꯨ ꯂꯣꯏꯅ ꯄꯨꯊꯣꯔꯛꯇꯨꯅ ꯊꯥꯡꯗꯣꯛꯂꯦ꯫ ꯇꯝꯅꯥ ꯇꯞꯅ ꯊꯣꯛꯂꯛꯇꯨꯅ ꯆꯦꯕꯥꯡ ꯑꯄꯥꯛꯄꯗꯨꯒꯤ ꯃꯃꯥꯡꯗ ꯐꯝꯃꯤ꯫ "ꯀꯩꯅꯣ ꯑꯩꯅ ꯇꯧꯗꯣꯏꯁꯤꯕꯣ? ꯃꯁꯤ ꯄꯨꯝꯅꯃꯛ ꯊꯥꯗꯣꯏ ꯍꯥꯏꯕꯤ ꯑꯣꯛꯇꯕꯤꯗꯨꯅ ꯊꯣꯛꯍꯟꯕ ꯉꯥꯛꯇꯅꯤ꯫ ꯅꯪ ꯑꯩꯅ ꯐꯪꯕ ꯃꯤꯀꯨꯞꯇ ꯂꯣꯏꯔꯕꯅꯤ ꯅꯪ꯫ ꯏꯄꯥ ꯅꯤꯡꯊꯧ, ꯏꯃꯥ, ꯅꯆꯥ ꯑꯩ ꯀꯩꯗꯧꯗꯣꯏꯅꯣ ꯈꯪꯗ꯭ꯔꯦ꯫" ꯃꯅꯥꯏ ꯅꯨꯄꯤ ꯑꯃꯅ, "ꯔꯥꯖꯀꯨꯃꯥꯔꯤꯁꯤꯅ ꯇꯧꯗꯣꯏꯁꯤꯕꯨ ꯀꯔꯤꯅꯣꯕ? ꯑꯩꯗꯤ ꯅꯍꯥꯟ ꯁꯤꯒꯤ ꯃꯇꯝ ꯌꯧꯔꯛꯂꯤꯅꯤ ꯍꯥꯏꯕꯁꯦ ꯈꯪꯉꯕꯅꯤ꯫" ꯑꯃꯅ ꯑꯃꯨꯛ, "ꯃꯤꯒꯤ ꯍꯩꯖꯕ ꯃꯍꯩꯕꯨ ꯃꯥꯒꯤ ꯑꯣꯏꯅꯤꯡꯕ, ꯑꯗꯨꯒ ꯇꯨꯁꯣꯟꯅꯕ ꯃꯤꯕꯨ ꯇꯥꯊꯤ ꯇꯥꯑꯣꯏꯅ ꯇꯧꯕꯒꯤ ꯏꯁꯣꯔꯅ ꯋꯥꯔꯛꯏꯅꯤ꯫ ꯃꯁꯛꯁꯤꯒ ꯇꯧꯔꯤꯁꯦ ꯌꯦꯡꯉꯨ꯫ ꯃꯃꯤꯠꯅꯦꯅ ꯃꯀꯨ ꯃꯥꯟꯕꯁꯤꯅ ꯑꯃꯗꯃꯨꯛ ꯑꯃꯗꯃꯨꯛ ꯌꯦꯡ ꯇꯧ ꯂꯩꯔꯤꯁꯦ꯫ ꯀꯂꯛꯇꯨꯝ ꯄꯦꯜꯂꯦ꯫ ꯃꯇꯥꯡꯁꯤꯗ ꯊꯥꯗꯣꯏꯗꯨꯗꯪꯒ ꯌꯥꯎꯔꯝꯂꯕꯗꯤ ꯍꯦꯟꯅ ꯄꯦꯟꯗꯧꯅꯤ꯫ ꯃꯗꯨꯒꯤ ꯁꯤꯔꯨꯝꯅꯕꯤꯗꯨꯅ ꯍꯟꯗꯛꯇꯤ ꯎꯒꯦꯐꯥꯎ ꯐꯪꯗꯦ꯫ ꯔꯥꯖꯀꯨꯃꯥꯔꯅ ꯐꯥꯔꯒ ꯄꯨꯈ꯭ꯔꯕ꯭ꯔꯥ ꯈꯪꯗꯦꯃꯤ꯫" ꯑꯅꯤꯗꯨꯅ ꯃꯨꯔꯨꯝ ꯃꯨꯔꯨꯝ ꯁꯣꯜꯂꯒ ꯋꯥꯔꯤ ꯁꯥꯟꯅꯔꯤꯕꯗꯨ ꯊꯥꯒꯣꯏꯁꯨ ꯇꯥꯏ꯫ ꯃꯥꯁꯨ ꯄꯥꯈꯠꯄꯅ ꯃꯁꯥꯗꯨ ꯊꯛ ꯊꯛ ꯅꯤꯛꯂꯦ꯫ "ꯁꯤꯗꯤ ꯀꯃꯥꯏ ꯇꯧꯅꯤ? ꯅꯤꯡꯊꯧꯁꯤꯡꯁꯤꯅ ꯃꯃꯤꯠ ꯀꯨꯞꯅꯈꯩ ꯂꯣꯏꯅ ꯌꯦꯡꯗꯨ ꯂꯩꯅꯈ꯭ꯔꯦ꯫ ꯃꯇꯥꯡꯁꯤ ꯌꯧꯁꯤꯜꯂꯛꯂꯕꯗꯤ ꯁꯣꯏꯗꯅ ꯂꯣꯏꯅ ꯈꯪꯅꯔꯛꯄ ꯇꯥꯔꯦ, ꯁꯣꯏꯗ꯭ꯔꯦ꯫ ꯄꯨꯝꯅꯃꯛꯁꯤꯒꯤ ꯍꯧꯔꯛꯐꯝꯗꯤ ꯑꯩꯅꯅꯤꯅꯦ꯫ ꯑꯩꯅ ꯍꯨꯔꯥꯟꯕꯤ ꯑꯣꯏꯔꯨꯕꯒꯤ ꯊꯥꯗꯣꯏꯒꯤ ꯂꯥꯏ ꯌꯦꯛꯄ ꯃꯌꯥꯝꯁꯦ ꯑꯩꯅ ꯃꯈꯣꯏꯗ ꯇꯝꯊꯣꯛꯂꯨꯕꯅꯦꯕ꯫ ꯑꯁ, ꯁꯤꯗꯤ ꯀꯃꯥꯏ ꯇꯧꯅꯤ?" ꯇꯝꯅꯥꯗꯨ ꯍꯨꯃꯥꯡ ꯀꯥꯡꯈꯠꯂꯛꯏ꯫ ꯂꯥꯏ ꯌꯦꯛꯅꯕ ꯇꯨꯔꯤꯗꯨ ꯃꯈꯨꯠꯇꯨꯅ ꯇꯞꯅ ꯄꯥꯏꯈꯠꯂꯤ꯫ ꯃꯍꯥꯔꯥꯅꯤꯅ, "ꯏꯅꯤꯡꯊꯧ, ꯇꯨꯔꯤꯗꯤ ꯄꯥꯏꯈꯠꯈ꯭ꯔꯦꯍꯦ꯫ ꯌꯥꯝꯅ ꯅꯠꯇ꯭ꯔꯕꯁꯨ ꯈꯔꯗꯤ ꯍꯩꯔꯝꯂꯅꯤꯗ꯫ ꯊꯥꯗꯣꯏꯗ ꯇꯥꯛꯍꯜꯂꯣꯅ ꯍꯥꯏꯈꯤꯕꯗꯣ ꯐꯖꯅ ꯑꯗꯨꯝ ꯇꯥꯛꯂꯝꯒꯅꯤ ꯈꯜꯂꯤꯗ꯫" "ꯐꯖꯅ ꯇꯥꯛꯄ ꯂꯥꯏ, ꯇꯨꯔꯤꯁꯤ ꯄꯥꯏꯔꯒ ꯆꯞ ꯌꯨꯡꯅ ꯑꯗꯨꯝ ꯂꯩꯔꯤꯁꯤꯅ ꯀꯔꯤꯒꯤꯅꯣ? ꯂꯩꯔꯤꯕ ꯅꯤꯡꯊꯧ ꯐꯝꯅꯥꯏꯕ ꯃꯌꯥꯝꯁꯤꯅ ꯃꯨꯔꯨꯝ ꯃꯨꯔꯨꯝ ꯁꯣꯟꯅꯔꯒ ꯋꯥꯔꯤ ꯁꯥꯟꯅꯕ ꯍꯧꯈ꯭ꯔꯦꯅꯦ꯫ ꯀꯃꯥꯏꯅ ꯇꯧꯅꯤ ꯁꯤꯗꯤ?" ꯂꯩꯔꯤꯕ ꯅꯤꯡꯊꯧ ꯐꯝꯅꯥꯏꯕꯁꯤꯡꯗꯨ ꯃꯍꯩ ꯃꯍꯩ ꯑꯣꯟꯁꯤꯟꯅꯗꯨꯅ ꯋꯥꯔꯤ ꯁꯥꯟꯅꯕ ꯍꯧꯈ꯭ꯔꯦ꯫ ꯃꯗꯨ ꯎꯕꯗ ꯇꯝꯅꯥ ꯍꯨꯃꯥꯡ ꯍꯦꯟꯅ ꯀꯥꯡꯈꯠꯂꯛꯏ꯫ ꯃꯁꯥꯗꯨꯁꯨ ꯄꯥꯈꯠꯄꯅ ꯊꯛ ꯊꯛ ꯅꯤꯛꯂꯤ꯫ ꯃꯃꯤꯠ ꯆꯦꯖꯦꯠ ꯎꯏꯁꯤꯟꯗꯨꯅ ꯆꯦꯕꯥꯡꯗꯨꯗ ꯇꯨꯔꯤꯗꯨꯅ ꯇꯞꯅ ꯁꯤꯡꯏ꯫ ꯄꯥꯏꯔꯤꯕ ꯇꯨꯔꯤꯗꯨ ꯆꯦꯠꯅ ꯄꯥꯏꯍꯧꯗꯕꯒꯤ ꯃꯈꯥꯗ ꯇꯥꯈ꯭ꯔꯦ꯫ ꯃꯗꯨ ꯎꯕꯗ ꯇꯤꯜꯂꯤꯕ ꯃꯌꯥꯝꯗꯨ ꯑꯃꯨꯛꯀ ꯍꯦꯟꯅ ꯉꯨꯔꯨꯡ ꯉꯨꯔꯨꯡ ꯉꯪꯕ ꯍꯧꯔꯛꯏ꯫ ꯊꯣꯡꯖꯥꯎ ꯑꯗꯨꯕꯨ ꯍꯥꯡꯗꯣꯛꯇꯨꯅ ꯃꯣꯏꯔꯥꯝꯕ, ꯇꯣꯂꯦꯟ ꯑꯃꯗꯤ ꯊꯥꯗꯣꯏ ꯆꯪꯂꯛꯏ꯫ ꯃꯣꯏꯔꯥꯝꯕꯅ, "ꯇꯤꯟꯕꯤꯔꯤꯕ ꯂꯩꯕꯥꯛ ꯀꯌꯥꯗꯒꯤ ꯂꯦꯡꯕꯤꯔꯛꯂꯤꯕ ꯏꯅꯤꯡꯊꯧ ꯐꯝꯅꯥꯏꯕ ꯃꯌꯥꯝꯕꯨ ꯅꯅꯥꯏ ꯇꯣꯜꯂꯕ ꯑꯩꯅ ꯈꯨꯔꯨꯝꯖꯔꯤ꯫ ꯃꯥꯡꯗ ꯂꯥꯏ ꯌꯦꯛꯀꯅꯤ ꯍꯥꯏꯅ ꯐꯝꯂꯤꯕ ꯔꯥꯖꯀꯨꯃꯥꯔꯤꯁꯦ ꯉꯁꯤ ꯅꯣꯡꯃꯒꯤꯗꯤ ꯂꯥꯏꯔꯗꯅ ꯁꯤꯗ꯭ꯔꯤ ꯐꯥꯎꯕ ꯂꯥꯏ ꯌꯦꯛꯂꯔꯣꯏ꯫ ꯀꯔꯤ ꯃꯔꯝꯒꯤꯅꯣ ꯍꯥꯏꯔꯕꯗ, ꯅꯍꯥꯟ ꯃꯈꯩ ꯐꯖꯔꯕ ꯂꯥꯏꯌꯦꯛ ꯀꯌꯥ ꯐꯣꯡꯂꯤꯕꯗꯣ ꯃꯥꯅ ꯌꯦꯛꯄ ꯁꯨꯡꯅꯠ ꯅꯠꯇꯦ꯫ ꯇꯣꯂꯦꯟ, ꯅꯪ ꯑꯃꯨꯛ ꯍꯥꯏꯔꯣꯗꯅ꯫" "ꯍꯣꯏꯅꯦ, ꯑꯩ ꯑꯃꯨꯛ ꯍꯥꯏꯍꯧꯒꯦ꯫ ꯌꯦꯡꯉꯨ, ꯇꯤꯟꯕꯤꯔꯤꯕ ꯃꯌꯥꯝ, ꯔꯥꯖꯀꯨꯃꯥꯔꯤ ꯑꯁꯤꯅ ꯂꯥꯏ ꯌꯦꯛꯅꯕ ꯇꯨꯔꯤ ꯐꯥꯎꯕ ꯆꯨꯝꯅ ꯄꯥꯏꯕ ꯍꯩꯇꯦ꯫ ꯁꯤꯅ ꯃꯇꯧ ꯀꯔꯝꯅ ꯂꯥꯏ ꯌꯦꯛꯄ ꯍꯩꯔꯝꯒꯅꯤ? ꯑꯃꯨꯛꯇ ꯈꯜꯂꯒ ꯌꯦꯡꯕꯤꯌꯨ꯫" ꯅꯤꯡꯊꯧ ꯑꯃꯅ, "ꯑꯗꯨꯗꯤ ꯔꯥꯖꯀꯨꯃꯥꯔꯤꯅ ꯂꯥꯏ ꯌꯦꯛꯄ ꯅꯠꯇꯦ ꯍꯥꯏꯕꯅꯤꯅ, ꯅꯍꯥꯟꯈꯩ ꯐꯣꯡꯂꯤꯕꯗꯨꯅ ꯀꯅꯥꯅ ꯌꯦꯛꯂꯤꯕ?" ꯇꯣꯂꯦꯟꯅ, "ꯏꯅꯤꯡꯊꯧ, ꯋꯥꯍꯪ ꯑꯁꯤ ꯍꯪꯕꯤꯔꯛꯄꯒꯤꯗꯃꯛ ꯊꯥꯒꯠꯆꯔꯤ꯫ ꯂꯥꯏ ꯌꯦꯛꯄ ꯃꯤꯁꯛ ꯑꯗꯣ ꯁꯣꯏꯗꯅ ꯇꯥꯛꯆꯒꯦ꯫ ꯃꯗꯨꯗꯤ ꯑꯇꯩ ꯀꯅꯥꯁꯨ ꯅꯠꯇꯦ, ꯁꯤꯗ ꯂꯦꯞꯂꯤꯕ ꯎꯄꯥꯏ ꯂꯩꯇ꯭ꯔꯕꯤ, ꯀꯣꯅꯨꯡ ꯑꯁꯤꯗ ꯃꯤꯅꯥꯏ ꯅꯨꯄꯤ ꯑꯃ ꯑꯣꯏꯅ ꯂꯩꯔꯤꯕ ꯅꯨꯄꯤ ꯑꯁꯤꯅꯅꯤ꯫ ꯃꯥꯒꯤ ꯀꯅꯥ ꯂꯩꯇ꯭ꯔꯦ ꯈꯟꯗꯨꯅ ꯅꯝꯊꯗꯨꯅ ꯊꯝꯕꯤꯕꯅꯤ꯫" ꯅꯤꯡꯊꯧ ꯑꯃꯅ, "ꯑꯗꯨꯗꯤ ꯅꯨꯄꯤꯗꯨꯗ ꯍꯧꯖꯤꯛꯃꯛ ꯂꯥꯏ ꯌꯦꯛꯍꯜꯂꯨ꯫ ꯅꯍꯥꯟ ꯃꯈꯩ ꯐꯣꯡꯂꯤꯕ ꯂꯥꯏꯌꯦꯛꯁꯤꯡꯗꯨꯗꯒꯤ ꯍꯦꯟꯅ ꯐꯖꯕ ꯑꯃ ꯌꯦꯛꯍꯜꯂꯨ꯫" ꯃꯣꯔꯥꯝꯕꯅ, "ꯌꯦꯛꯍꯟꯒꯅꯤ꯫ ꯃꯗꯨꯒꯤꯗꯃꯛꯇꯅꯤ ꯃꯐꯝ ꯑꯁꯤꯗ ꯃꯥꯕꯨ ꯄꯨꯔꯛꯂꯤꯕꯁꯦ꯫ ꯊꯥꯗꯣꯏ, ꯂꯥꯛꯑꯣ꯫ ꯔꯥꯖꯀꯨꯃꯥꯔꯤ, ꯑꯝꯇ ꯍꯟꯗꯣꯛꯁꯦ꯫ ꯑꯣꯏꯁꯨ ꯑꯣꯏꯔꯣꯏꯗꯕꯗ ꯂꯥꯏ ꯌꯦꯛꯇꯧꯒꯤ ꯐꯝꯗꯅꯁꯨ ꯇꯧꯔꯤ꯫ ꯍꯟꯗꯣꯛ, ꯍꯟꯗꯣꯛ꯫" ꯑꯁꯤ ꯍꯥꯏꯔꯒ ꯔꯥꯖꯀꯨꯃꯥꯔꯤꯗꯨ ꯃꯣꯔꯥꯝꯕꯒꯤ ꯃꯈꯨꯠ ꯈꯨꯅꯤꯡꯗꯨꯅ ꯏꯟꯊꯣꯛꯂꯒ ꯊꯥꯗꯣꯏꯕꯨ ꯐꯝꯍꯜꯂꯤ꯫ ꯃꯈꯥꯗ ꯇꯥꯔꯤꯕ ꯇꯨꯔꯤ ꯑꯗꯨꯕꯨ ꯇꯣꯂꯦꯟꯅ ꯈꯨꯟꯒꯠꯇꯨꯅ ꯊꯥꯗꯣꯏꯗ ꯄꯤꯔꯛꯏ꯫ ꯃꯣꯔꯥꯝꯕꯒ ꯇꯣꯂꯦꯟꯒꯗ ꯃꯃꯤꯠꯇꯨ ꯌꯦꯡꯂꯛꯏ꯫ ꯃꯈꯣꯏ ꯑꯅꯤꯅ ꯃꯀꯣꯛꯇꯨ ꯇꯞꯅ ꯅꯣꯝꯂꯛꯏ꯫ ꯊꯥꯗꯣꯏ ꯅꯣꯛꯐꯦꯠ ꯇꯧꯗꯨꯅ ꯃꯈꯨꯠꯇ ꯄꯥꯏꯔꯤꯕ ꯇꯨꯔꯤ ꯑꯗꯨꯅ ꯂꯩꯔꯤꯕ ꯃꯆꯨꯁꯤꯡ ꯑꯗꯨꯗ ꯅꯝꯗꯨꯅ ꯆꯦꯕꯥꯡ ꯑꯄꯥꯛꯄꯗꯨꯗ ꯌꯦꯛꯈ꯭ꯔꯦ꯫ ꯇꯝꯅꯥꯗꯨ ꯇꯧꯐꯝ ꯈꯪꯗ ꯅꯥꯀꯟꯗꯨꯗ ꯂꯦꯞꯂꯒ ꯂꯩꯔꯤ꯫ ꯅꯤꯡꯊꯧꯒ ꯃꯍꯥꯔꯥꯅꯤꯒꯗꯤ ꯃꯤꯍꯨꯜ ꯄꯥꯏꯊꯣꯛꯈꯤꯒꯨꯝ ꯇꯧꯔꯤ꯫ ꯃꯃꯥꯏ ꯃꯃꯤꯠꯇꯨꯁꯨ ꯍꯨꯃꯥꯡꯅ ꯄꯨꯝꯂꯨꯞ ꯂꯨꯞꯄꯤ꯫ ꯇꯤꯜꯂꯤꯕ ꯃꯤꯌꯥꯝꯗꯨ ꯂꯥꯏ ꯌꯦꯛꯄꯗꯨꯕꯨ ꯂꯣꯏꯕ ꯉꯥꯏꯅꯔꯤ꯫ ꯀꯣꯟꯅꯊꯪꯗ ꯊꯥꯗꯣꯏ ꯌꯦꯛꯂꯤꯕ ꯂꯥꯏꯗꯨ ꯂꯣꯏꯔꯗꯨꯅ ꯃꯤꯌꯥꯝ ꯃꯥꯡꯗ ꯆꯦꯕꯥꯡꯗꯨ ꯎꯠꯂꯛꯏ꯫ ꯃꯣꯔꯥꯝꯕꯅ, "ꯌꯦꯡꯕꯤꯌꯨ ꯃꯌꯥꯝ, ꯆꯤꯡꯊꯛ ꯑꯃꯒꯤ ꯆꯤꯗꯥꯏꯗ ꯅꯨꯄꯤ ꯑꯃꯈꯛꯅ ꯂꯩ ꯀꯌꯥ ꯍꯦꯛꯂꯤ꯫ ꯅꯥꯀꯟꯗ ꯅꯨꯄꯥ ꯑꯃꯅ ꯂꯩ ꯍꯦꯛꯇꯨꯅ ꯄꯤꯔꯤ꯫ ꯑꯗꯨꯒ ꯅꯥꯀꯜ ꯁꯣꯝꯗꯅ ꯅꯨꯄꯥ ꯑꯃꯅ ꯊꯔꯣ ꯊꯔꯣ ꯑꯣꯜꯂꯒ ꯃꯥꯒꯤ ꯂꯩ ꯑꯁꯤꯕꯨ ꯂꯧꯕꯤꯗꯕꯒꯤ ꯁꯥꯎꯔꯤ꯫ ꯀꯌꯥꯗ ꯐꯖꯔꯕ! ꯍꯩꯁ, ꯉꯥꯏꯈꯣ, ꯀꯩꯅꯣ ꯁꯤꯗꯤ? ꯑꯩꯈꯣꯏ ꯑꯍꯨꯝꯅ ꯆꯤꯡ ꯃꯆꯥꯗꯒꯤ ꯂꯩ ꯍꯦꯛꯄꯗꯨ ꯃꯥꯟꯁꯤꯜꯂꯦꯗ꯫ ꯑꯝꯇꯪ ꯃꯨꯟꯅ ꯌꯦꯡꯒꯦ꯫ ꯑꯣ, ꯅꯥꯀꯟꯅ ꯁꯥꯎꯕꯗꯧꯅ ꯃꯈꯥꯗ ꯑꯣꯜꯂꯤꯁꯤꯅ ꯑꯩꯅꯦꯕ, ꯅꯠꯇ꯭ꯔꯥ?" "ꯃꯥꯅꯤ꯫ ꯇꯤꯟꯕꯤꯔꯤꯕ ꯏꯅꯤꯡꯊꯧ ꯑꯃꯗꯤ ꯐꯝꯅꯥꯏꯕ ꯑꯉꯝꯕ ꯀꯌꯥꯕꯨ ꯅꯅꯥꯏ ꯅꯨꯄꯤ ꯇꯣꯜꯂꯕꯤ ꯑꯩꯍꯥꯛꯅ ꯈꯨꯔꯨꯝꯖꯔꯤ꯫ ꯉꯁꯤ ꯑꯩꯅ ꯌꯦꯛꯆꯔꯤꯕ ꯂꯥꯏ ꯑꯁꯦ ꯑꯩꯕꯨ ꯑꯃꯝꯕ ꯃꯔꯛꯇꯒꯤ ꯃꯩꯉꯥꯜ ꯑꯃ ꯄꯥꯏꯗꯨꯅ ꯆꯤꯡꯈꯠꯄꯤꯔꯛꯈꯤꯕ ꯄꯨꯟꯁꯤꯗ ꯀꯥꯎꯕ ꯉꯝꯂꯣꯏꯗꯕ ꯅꯨꯃꯤꯠꯅꯤ꯫ ꯌꯦꯛꯂꯤꯕ ꯂꯥꯏ ꯑꯁꯤꯕꯨ ꯐꯖꯅ ꯌꯦꯡꯕꯤꯌꯨ꯫" ꯂꯩꯔꯤꯕ ꯃꯌꯥꯝꯗꯨ ꯌꯦꯛꯂꯤꯕ ꯂꯥꯏ ꯑꯗꯨꯗ ꯃꯨꯟꯅ ꯌꯦꯡꯉꯤ꯫ ꯍꯦꯛ ꯌꯦꯡꯕꯗ ꯅꯣꯛꯅꯤꯡꯕꯁꯨ ꯐꯥꯎꯍꯜꯂꯤ꯫ ꯂꯩꯔꯤꯕ ꯅꯤꯡꯊꯧꯁꯤꯡꯗꯨꯅ ꯊꯥꯗꯣꯏꯕꯨ ꯊꯥꯒꯠ ꯋꯥꯍꯩ ꯀꯌꯥ ꯍꯥꯏꯗꯨꯅ ꯑꯄꯦꯟꯕ ꯐꯣꯡꯗꯣꯛꯂꯤ꯫ ꯊꯥꯒꯣꯏꯗꯤ ꯃꯗꯨ ꯎꯕꯗ ꯆꯦꯟꯈꯤꯒꯦ ꯇꯧꯏ꯫ ꯃꯅꯥꯏ ꯅꯨꯄꯤ ꯈꯔꯅ ꯃꯥꯡꯗ ꯊꯠꯆꯤꯟꯗꯨꯅ ꯊꯝꯃꯤ꯫ ꯇꯣꯂꯦꯟꯅ, "ꯃꯗꯨꯗꯤ ꯏꯅꯤꯡꯊꯧ ꯃꯌꯥꯝꯅ ꯅꯍꯥꯟ ꯃꯈꯩ ꯂꯥꯏ ꯌꯦꯛꯄ ꯁꯥꯁꯤꯟꯅꯗꯨꯅ ꯂꯩꯔꯝꯂꯤꯕ ꯔꯥꯖꯀꯨꯃꯥꯔꯤ ꯑꯃꯗꯤ ꯂꯩꯕꯥꯛꯁꯤꯒꯤ ꯅꯤꯡꯊꯧ ꯃꯍꯥꯔꯥꯅꯤꯕꯨ ꯀꯔꯤ ꯇꯧꯁꯤꯒꯦ ꯍꯥꯏꯕꯗꯨ ꯈꯟꯅꯕꯤꯔꯣ꯫" ꯅꯤꯡꯊꯧ ꯑꯃꯅ, "ꯂꯩꯕꯥꯛ ꯀꯌꯥ ꯀꯌꯥꯗ ꯍꯨꯔꯥꯟ ꯅꯂꯥꯗ ꯃꯤꯒꯤ ꯍꯩꯖꯕ ꯃꯍꯩꯕꯨ ꯃꯁꯥꯒꯤ ꯁꯥꯗꯨꯅ ꯂꯩꯔꯝꯕ ꯃꯈꯣꯏꯕꯨ ꯏꯀꯥꯏꯕ ꯄꯤꯒꯗꯕꯅꯤ꯫ ꯑꯗꯨꯒ ꯂꯥꯏ ꯌꯦꯛꯄꯤ ꯑꯁꯤꯕꯨꯅ ꯂꯩꯕꯥꯛ ꯃꯤꯌꯥꯝ ꯇꯥꯛꯇꯨꯅ ꯊꯥꯛ ꯋꯥꯡꯅ ꯊꯥꯡꯒꯠꯄꯤꯒꯗꯕꯅꯤ꯫" ꯋꯥꯍꯩ ꯑꯁꯤ ꯇꯥꯕꯗ ꯇꯝꯅꯥꯗꯤ ꯂꯦꯞꯂꯝꯕꯗꯒꯤ ꯍꯥꯏꯊꯔꯛꯏ꯫ ꯃꯔꯥꯝꯕ ꯉꯥꯛꯀꯦ ꯇꯧꯕꯗ ꯇꯣꯂꯦꯟꯅ ꯆꯤꯡꯊꯣꯛꯏ꯫ ꯂꯩꯃꯥꯏꯗ ꯇꯥꯗꯨꯅ ꯂꯩꯔꯤꯕ ꯇꯝꯅꯥꯕꯨ ꯃꯃꯥ ꯃꯄꯥꯅ ꯆꯦꯟꯁꯤꯜꯂꯛꯇꯨꯅ ꯋꯥꯈꯜ ꯇꯥꯅꯕ ꯂꯥꯛꯅꯔꯤ꯫ ꯃꯔꯥꯝꯕꯒ ꯇꯣꯂꯦꯟꯒꯅ ꯊꯥꯗꯣꯏꯕꯨ ꯃꯈꯨꯠ ꯄꯥꯏꯗꯨꯅ ꯀꯥꯗꯨꯗꯒꯤ ꯆꯤꯡꯗꯨꯅ ꯆꯠꯈ꯭ꯔꯦ꯫ ꯊꯥꯗꯣꯏꯁꯨ ꯅꯣꯛꯂꯒ ꯆꯦꯟꯕꯣꯏ ꯆꯠꯄꯣꯏ ꯇꯧꯏ꯫ ꯇꯣꯂꯦꯟꯅ ꯃꯔꯥꯝꯕꯒꯤ ꯃꯈꯨꯠꯀꯥꯗꯨ ꯐ꯭ꯔꯪ ꯂꯥꯎꯅ ꯀꯟꯊꯣꯛꯂꯒ ꯊꯥꯗꯣꯏꯗꯨ ꯃꯥꯒꯤ ꯃꯅꯥꯛꯇ ꯆꯤꯡꯁꯤꯜꯂꯤ꯫ ꯅꯣꯛꯂꯝꯕ ꯃꯔꯥꯝꯕ ꯃꯃꯤꯠ ꯄꯩꯅ ꯇꯣꯂꯦꯟꯗ ꯌꯦꯡꯗꯨꯅ ꯂꯩꯍꯧꯏ꯫ ꯇꯣꯂꯦꯟꯒ ꯊꯥꯗꯣꯏꯒꯗꯨ ꯁꯒꯣꯜ ꯊꯛꯇ ꯀꯥꯈꯠ ꯇꯣꯂꯦꯟ ꯍꯣꯏꯒꯤ ꯀꯣꯅꯨꯡ ꯇꯝꯅ ꯊꯧꯈ꯭ꯔꯦ꯫ ꯃꯔꯥꯝꯕꯁꯨ ꯇꯨꯡꯗ ꯏꯟꯅꯈꯤ꯫ ꯆꯠꯈ꯭ꯔꯦ ꯎꯄꯥꯏ ꯂꯩꯇ꯭ꯔꯕꯤ, ꯃꯥꯏꯊꯣꯡꯗ ꯑꯃꯨꯛ ꯐꯥꯎꯕ ꯅꯣꯛꯈꯤꯗ꯭ꯔꯤꯕꯤ ꯊꯥꯗꯣꯏꯗꯨ ꯍꯔꯥꯎꯕꯒꯤ ꯃꯤꯅꯣꯛꯇꯨ ꯎꯔꯒ ꯆꯠꯈ꯭ꯔꯦ꯫ ꯃꯥꯒꯤ ꯁꯦꯡꯂꯕ ꯃꯍꯩ ꯑꯃꯅ ꯂꯩꯕꯥꯛꯀꯤ ꯅꯤꯡꯊꯧ ꯑꯃꯗꯤ ꯑꯔꯥꯟꯕ ꯃꯈꯣꯏꯕꯨ ꯏꯀꯥꯏꯕ ꯄꯤꯔꯝꯗꯨꯅ ꯃꯥꯏ ꯄꯥꯛꯄꯒꯤ ꯃꯉꯥꯜ ꯑꯗꯨꯕꯨ ꯄꯨꯗꯨꯅ ꯃꯅꯤꯡ ꯇꯝꯅ ꯆꯠꯈꯤꯔꯝꯃꯤ꯫ ꯎꯄꯥꯏ ꯂꯩꯇ꯭ꯔꯦ ꯈꯜꯂꯤꯕ, ꯀꯔꯤꯁꯨ ꯇꯧꯕ ꯉꯝꯂꯔꯣꯏ ꯍꯥꯏꯅ ꯎꯁꯤꯠꯇꯅ ꯂꯩꯊꯣꯛꯇꯨꯅ ꯊꯝꯂꯤꯕ ꯃꯈꯣꯏꯒꯤꯁꯨ ꯇꯧꯕ ꯉꯝꯕ ꯈꯔꯗꯤ ꯂꯩꯔꯝꯒꯅꯤ꯫ ꯑꯩꯒꯤꯗꯃꯛ ꯑꯁꯦꯡꯕ ꯃꯔꯨꯞ, ꯑꯁꯦꯡꯕ ꯃꯤꯁꯛ ꯃꯈꯣꯏꯅ ꯂꯥꯛꯂꯕꯗ ꯑꯃꯝꯕ ꯃꯔꯛꯇꯒꯤ ꯊꯣꯛꯂꯛꯄ ꯉꯝꯕꯅꯤ꯫ ꯑꯩꯒꯤꯗꯃꯛꯇ ꯀꯅꯥꯁꯨ ꯂꯩꯇ꯭ꯔꯦ, ꯋꯥꯔꯦ ꯍꯥꯏꯅ ꯅꯤꯡꯍꯟꯅꯔꯤꯕ ꯅꯈꯣꯏ ꯑꯩꯈꯣꯏꯒꯤ ꯍꯤꯐꯝꯗꯁꯨ ꯍꯣꯠꯅꯕ ꯂꯦꯞꯇꯕꯒꯤ ꯇꯧꯕ ꯉꯝꯕ ꯁꯛꯇꯤ ꯌꯥꯎꯔꯤꯕꯁꯤ ꯈꯪꯗꯣꯛꯇꯨꯅ ꯃꯩꯉꯥꯜ ꯑꯁꯤꯕꯨ ꯆꯦꯠꯅ ꯄꯥꯏꯁꯤꯟ, ꯃꯥꯏ ꯄꯥꯛꯄ ꯃꯍꯥꯛꯄꯨ ꯏꯅꯥꯛꯇ ꯊꯝꯕ ꯑꯣꯏꯃꯤꯟꯅꯁꯤ꯫